ꯑꯍꯥꯟꯕꯃꯛꯇꯗ ꯉꯁꯤꯒꯤ ꯄꯨꯛꯅꯤꯡꯒꯤ ꯋꯥꯔꯣꯜ ꯊꯧꯔꯝ ꯃꯤꯠꯌꯦꯡ ꯇꯥꯕꯤꯔꯤꯕꯁꯤꯡ ꯄꯨꯝꯅꯃꯛꯄꯨ ꯖꯦ.ꯑꯦꯝ. ꯁꯒꯨꯖꯝꯅ ꯇꯔꯥꯝꯅ ꯑꯣꯛꯆꯔꯤ꯫ ꯉꯁꯤꯒꯤ ꯄꯨꯛꯅꯤꯡꯒꯤ ꯋꯥꯔꯣꯜ ꯊꯧꯔꯝ ꯑꯁꯤꯒꯤꯗꯃꯛꯇ ꯑꯩꯈꯣꯏꯅ ꯁꯤꯖꯤꯟꯅꯖꯔꯤꯕ ꯅꯝꯕꯔ 9077282001 ꯍꯥꯏꯔꯤꯕ ꯅꯝꯕꯔ ꯑꯁꯤ ꯁ꯭ꯀ꯭ꯔꯤꯟꯗ ꯂꯩꯖꯔꯤ꯫ ꯂꯣꯏꯅꯅ ꯉꯁꯤꯒꯤ ꯊꯧꯔꯝ ꯑꯁꯤꯗ ꯚꯤꯗꯤꯑꯣ ꯀꯣꯜꯗ ꯁꯔꯨꯛ ꯌꯥꯕꯤꯅꯤꯡꯂꯕꯗꯤ 7005707808 ꯍꯥꯏꯔꯤꯕ ꯅꯝꯕꯔ ꯑꯁꯤꯗ ꯀꯣꯜ ꯇꯧꯕꯤꯌꯨ꯫ ꯂꯣꯏꯅꯅ ꯉꯁꯤꯒꯤ ꯁꯟꯗꯣꯛꯆꯔꯤꯕ ꯊꯧꯔꯝ ꯑꯁꯤ 90.0 ꯋꯥꯍꯣꯡ ꯔꯦꯗꯤꯑꯣ, ꯃꯅꯤꯄꯨꯔꯗ ꯏꯅꯧ ꯅꯧꯅ ꯁꯥꯐꯣꯡꯂꯛꯂꯤꯕ ꯑꯁꯤꯒꯨꯝꯕ ꯔꯦꯗꯤꯑꯣ ꯆꯦꯅꯦꯜꯁꯤꯗ ꯁꯟꯗꯣꯛꯆꯕ ꯊꯧꯔꯝꯅꯤ꯫ ꯂꯣꯏꯅꯅ ꯑꯥꯏ.ꯑꯦꯁ.ꯀꯣꯝꯗ 129 ꯍꯣꯝ ꯆꯦꯅꯦꯜꯗ ꯚꯤꯗꯤꯑꯣ ꯑꯣꯏꯅ, ꯚꯤꯖꯨꯋꯦꯜ ꯑꯣꯏꯅ ꯎꯕ ꯐꯪꯕꯤꯒꯅꯤ꯫ ꯃꯁꯤ ꯈꯛꯇ ꯅꯠꯇꯅ ꯑꯦꯁ.ꯀꯦ.ꯇꯤ.ꯚꯤꯗ 1070 ꯂꯣꯀꯦꯜ ꯆꯦꯅꯦꯜꯗ ꯌꯥꯎꯔꯤ꯫ ꯂꯣꯏꯅꯅ ꯖꯤ.ꯇꯤ.ꯄꯤ.ꯑꯦꯜ ꯀꯦꯕꯜ ꯅꯦꯠꯋꯥꯔꯛꯇꯁꯨ ꯍꯥꯏꯔꯤꯕ ꯊꯧꯔꯝ ꯑꯁꯤ ꯌꯥꯎꯖꯔꯤ꯫ ꯗꯥꯏꯃꯟ ꯇꯤ.ꯚꯤ ꯐꯦꯁꯕꯨꯛ ꯑꯃꯗꯤ ꯌꯨꯇ꯭ꯌꯨꯕ, ꯃꯁꯤ ꯈꯛꯇ ꯅꯠꯇꯅ ꯃꯅꯤꯄꯨꯔ ꯑꯣꯟꯂꯥꯏꯟ ꯔꯦꯗꯤꯑꯣ ꯑꯃꯗꯤ ꯈꯨꯠꯁꯦꯝ ꯔꯦꯗꯤꯑꯣꯗꯁꯨ ꯊꯧꯔꯝ ꯑꯁꯤ ꯂꯥꯟꯊꯣꯛꯆꯔꯤ꯫ ꯉꯁꯤꯒꯤ ꯀꯗꯥꯏ ꯀꯗꯥꯏꯗ ꯀꯔꯤ ꯀꯔꯤ ꯊꯣꯛꯈ꯭ꯔꯕꯒꯦ ꯍꯥꯏꯕꯗꯨ ꯅꯨꯡꯇꯤꯒꯤ ꯐꯣꯡꯂꯤꯕ ꯄꯥꯎꯆꯦꯁꯤꯡꯗꯒꯤ ꯂꯧꯊꯣꯛꯆꯕ ꯍꯦꯗꯂꯥꯏꯟꯁ ꯈꯔꯅ ꯑꯍꯥꯟꯕꯗ ꯄꯤꯖꯔꯤ꯫ ꯑꯍꯥꯟꯕꯃꯛꯇꯗ ꯍꯦꯗꯂꯥꯏꯟꯁꯤꯡ ꯑꯁꯤꯗꯒꯤ ꯀꯗꯥꯏꯗ ꯀꯔꯤ ꯊꯣꯛꯈ꯭ꯔꯕꯒꯦ ꯍꯥꯏꯕꯗꯨ ꯇꯦꯟꯇꯛꯅ ꯃꯌꯥꯝꯗ ꯄꯤꯖꯔꯤ꯫ ꯏꯟꯗꯤꯌꯥꯟ ꯑꯥꯔꯃꯤꯅ ꯀꯨꯀꯤ ꯁꯤꯖꯤꯟꯅꯔꯒ ꯃꯅꯤꯄꯨꯔꯗ ꯄ꯭ꯔꯣꯛꯁꯤ ꯋꯥꯔ ꯆꯠꯊꯕ ꯂꯦꯞꯇ꯭ꯔꯤ ꯍꯥꯏꯅ, ꯐꯌꯥꯡꯗ ꯀꯦ.ꯑꯦꯟ.ꯑꯦ.ꯕꯤꯒꯤ ꯕꯣꯝ ꯁꯥꯐꯝ ꯏꯟꯗꯤꯌꯥꯟ ꯑꯥꯔꯃꯤꯅ ꯉꯥꯛ ꯁꯦꯜꯂꯤ ꯍꯥꯏꯅ ꯑꯦꯟ.ꯑꯦꯁ.ꯁꯤ.ꯑꯦꯟ.ꯑꯥꯏ.ꯑꯦꯝꯅ ꯁꯦꯕꯥꯛ ꯐꯥꯛꯂꯛꯂꯤ꯫ ꯏꯟꯗꯤꯌꯥꯒꯤ ꯎꯃꯪ ꯆꯥꯗ 60 ꯍꯦꯟꯅ ꯃꯥꯡꯈ꯭ꯔꯕ ꯁ꯭ꯇꯦꯠ ꯃꯉꯥ ꯈꯟꯒꯠꯄꯗ ꯃꯅꯤꯄꯨꯔ ꯌꯥꯎꯔꯦ꯫ ꯆꯍꯤ 22ꯒꯤ ꯃꯅꯨꯡꯗ ꯃꯅꯤꯄꯨꯔꯗ ꯎꯃꯪ ꯍꯦꯛꯇꯔ ꯂꯥꯈ 2ꯒ ꯈꯔ ꯍꯦꯟꯕ ꯃꯥꯡꯈ꯭ꯔꯦ ꯍꯥꯏꯅ ꯔꯤꯄꯣꯔꯠ ꯑꯃꯒꯤ ꯃꯇꯨꯡ ꯏꯟꯅ ꯄꯜꯂꯤ꯫ ꯂꯝꯕꯤ ꯊꯥꯆꯤꯟꯗꯨꯅ ꯊꯝꯕ ꯕꯦꯔꯤꯀꯦꯗ ꯃꯤꯌꯥꯝ ꯍꯧꯔꯛꯇꯨꯅ ꯂꯧꯊꯣꯛꯈ꯭ꯔꯦ꯫ ꯂꯥꯏꯐ ꯁꯦꯚꯤꯡ ꯗ꯭ꯔꯒꯁꯤꯡ ꯃꯌꯥꯏ ꯀꯥꯕ ꯆꯤꯟꯖꯥꯛ ꯑꯣꯏꯅ ꯁꯤꯖꯤꯟꯅꯔꯛꯄꯒꯤ ꯃꯊꯧ ꯇꯥꯕ ꯃꯤꯅ ꯁꯤꯖꯤꯟꯅꯕꯗ ꯐꯪꯂꯛꯇ꯭ꯔꯦ ꯍꯥꯏꯕ ꯋꯥꯔꯣꯜ ꯑꯃ ꯌꯥꯎꯔꯤ꯫ ꯄ꯭ꯔꯥꯏꯚꯦꯠ ꯅꯥꯃꯣꯏꯖꯝ ꯁꯅꯥꯇꯣꯝꯕ ꯂꯩꯈꯤꯗꯕꯗ ꯑꯋꯥꯕ ꯐꯣꯡꯗꯣꯛꯅꯔꯛꯂꯤ꯫ ꯃꯁꯤ ꯈꯛꯇ ꯅꯠꯇꯅ ꯂꯩꯈꯤꯗ꯭ꯔꯕ ꯏꯔꯣꯝ ꯃꯩꯄꯥꯛꯀꯤ ꯏꯃꯨꯡꯗ ꯂꯨꯄꯥ ꯂꯥꯈ 4 ꯄꯤꯈ꯭ꯔꯦ꯫ ꯃꯅꯤꯄꯨꯔ ꯁ꯭ꯇꯦꯠ ꯐꯤꯜꯝ ꯗꯤꯕꯂꯞꯃꯦꯟ ꯁꯣꯁꯥꯏꯇꯤꯒꯤ ꯑꯣꯏꯅ ꯃꯥꯏꯀꯩꯗꯒꯤ ꯀꯨꯝꯖꯥ 2021ꯗ ꯂꯩꯈꯤꯗ꯭ꯔꯕ ꯃꯃꯤꯡ ꯂꯩꯔꯕ ꯁꯤꯅꯦꯃꯥꯇꯣꯒ꯭ꯔꯥꯐꯔ ꯏꯔꯣꯝ ꯃꯩꯄꯥꯛꯀꯤ ꯏꯃꯨꯡ ꯃꯅꯨꯡꯗ ꯂꯨꯄꯥ ꯂꯥꯈ 4ꯒ 1,200 ꯃꯇꯦꯡ ꯄꯥꯡꯈ꯭ꯔꯦ ꯍꯥꯏꯔꯤ꯫ ꯂꯣꯏꯅꯅ ꯃꯦꯒꯤ 27ꯇ ꯑꯀꯟꯕ ꯅꯣꯡ ꯆꯨꯔꯕ ꯌꯥꯏ, ꯑꯋꯥꯡ ꯅꯣꯡꯄꯣꯛ ꯄꯨꯝꯕꯗ ꯑꯣꯔꯦꯟꯖ ꯑꯦꯂꯔꯠ ꯂꯥꯎꯊꯣꯛꯈ꯭ꯔꯦ꯫ ꯒꯥꯔꯤꯒꯤ ꯑꯉꯧꯕ ꯑꯦꯜ.ꯏ.ꯗꯤ ꯂꯥꯏꯠꯅ ꯑꯦꯛꯁꯤꯗꯦꯟ ꯊꯣꯛꯅꯕ ꯃꯆꯥꯛ ꯑꯣꯏꯍꯜꯂꯦ ꯍꯥꯏꯕ ꯋꯥꯐꯝ ꯑꯃꯁꯨ ꯌꯥꯎꯔꯤ꯫ ꯂꯣꯏꯅꯅ ꯊꯕꯛ ꯂꯧꯊꯣꯛꯂꯨꯔꯕ ꯚꯤ.ꯗꯤ.ꯑꯦꯐ ꯑꯃꯅ ꯊꯕꯛ ꯍꯟꯒꯠꯍꯟꯅꯅꯕ ꯀꯣꯔꯠꯅ ꯈꯪꯍꯟꯈ꯭ꯔꯦ ꯍꯥꯏꯕ ꯋꯥꯔꯣꯜꯁꯨ ꯌꯥꯎꯔꯤ꯫ ꯂꯣꯏꯅꯅ ꯇꯣꯞꯄꯔ ꯃꯥꯂꯦꯝꯉꯥꯟꯕꯤ ꯄꯨꯛꯅꯤꯡ ꯊꯧꯒꯠꯈ꯭ꯔꯦ꯫ ꯇꯔꯥꯝꯅ ꯑꯣꯛꯄꯒꯤ ꯊꯧꯔꯝ ꯄꯥꯡꯊꯣꯛꯈ꯭ꯔꯦ꯫ ꯂꯣꯏꯅꯅ ꯄꯣꯂꯤꯇꯤꯀꯦꯜ ꯁꯣꯂꯨꯁꯟ ꯄꯨꯔꯛꯇ꯭ꯔꯤꯕ ꯃꯈꯩ ꯃꯅꯤꯄꯨꯔꯗ ꯇꯪꯗꯨ ꯂꯩꯇꯥꯕ ꯐꯤꯕꯝ ꯑꯃ ꯂꯥꯛꯂꯣꯏ ꯍꯥꯏꯅ CPIꯅ ꯐꯣꯡꯗꯣꯛꯈ꯭ꯔꯦ꯫ ꯂꯣꯏꯅꯅ ꯃꯈꯥ ꯇꯥꯕ ꯄꯥꯎꯗ ꯀꯪꯂꯩꯄꯥꯛꯀꯤ ꯃꯩꯔꯥꯒꯤ ꯍꯦꯗꯂꯥꯏꯟꯁ, ꯏꯝꯐꯥꯜ ꯃꯅꯨꯡꯒꯤ ꯂꯝꯕꯤꯅꯥ ꯒꯦꯠꯇ ꯎ ꯊꯥꯔꯤꯕ ꯄꯥꯝꯕꯤꯁꯤꯡꯒꯤ ꯃꯈꯣꯡ ꯐꯥꯎꯕꯗ ꯀꯣꯏꯂꯥꯁ ꯍꯩꯖꯤꯟꯈꯤꯕꯅ ꯄꯥꯛꯇꯛꯅꯅ ꯁꯤꯔꯛꯄ ꯌꯥꯅ ꯂꯩꯔꯦ ꯍꯥꯏꯕ ꯋꯥꯔꯣꯜ꯫ ꯃꯍꯨꯠ ꯃꯤꯅꯤꯁꯇꯔ ꯋꯥꯏ ꯈꯦꯝꯆꯥꯟ ꯑꯃꯗꯤ ꯀꯃꯤꯁꯅꯔ ꯃꯣꯔꯦꯜ ꯒ꯭ꯔꯥꯎꯟ ꯐꯝ ꯊꯥꯗꯣꯛꯀꯗꯕꯅꯤ ꯍꯥꯏꯅ KSAꯅ ꯐꯣꯡꯗꯣꯔꯛꯂꯤ꯫ ꯂꯣꯏꯅꯅ ꯚꯥꯏꯔꯦꯜ ꯚꯤꯗꯤꯑꯣꯗ ꯆꯦꯟꯅꯕꯅꯤ ꯍꯥꯏꯅ ꯄꯨꯂꯤꯁꯅ ꯐꯥꯖꯤꯟꯈꯤꯕ ꯃꯩꯇꯩ ꯃꯆꯥ ꯇꯔꯦꯠ ꯊꯥꯗꯣꯛꯄꯤꯅꯅꯕ ꯑꯄꯤꯜ ꯇꯧꯔꯛꯂꯤ꯫ ꯆꯍꯤ ꯅꯧꯔꯤꯕ ꯅꯨꯄꯤ ꯃꯆꯥ ꯑꯃꯅ ꯀꯩꯊꯦꯜꯗ ꯌꯦꯔꯨꯝ ꯌꯣꯜꯂꯝꯕꯒꯤ ꯚꯤꯗꯤꯑꯣ ꯊꯥꯒꯠꯂꯨꯕ ꯃꯤꯑꯣꯏ ꯁꯨꯃꯣꯟ ꯇꯧꯗꯨꯅ ꯋꯥꯔꯤ ꯁꯥꯟꯅꯗꯨꯅ ꯋꯥꯈꯜ ꯇꯥꯍꯟꯈ꯭ꯔꯦ ꯍꯥꯏꯔꯤ꯫ ꯀꯩꯊꯦꯜꯗ ꯅꯧꯔꯤꯕ ꯅꯨꯄꯤ ꯃꯆꯥ ꯑꯃꯅ ꯌꯦꯔꯨꯝ ꯌꯣꯜꯂꯝꯕꯤ ꯚꯤꯗꯤꯑꯣ ꯑꯃ ꯅꯝꯂꯒ ꯊꯥꯗꯣꯔꯛꯄ ꯑꯗꯨꯅ ꯑꯉꯥꯡ ꯑꯗꯨꯗ ꯂꯥꯟꯅ ꯆꯠꯈꯤꯕ ꯌꯥꯕ ꯈꯔ ꯌꯥꯎꯕꯅ ꯚꯤꯗꯤꯑꯣ ꯅꯝꯂꯤꯕ ꯃꯤꯑꯣꯏ ꯑꯗꯨ ꯁꯨꯃꯣꯟ ꯇꯧꯗꯨꯅ ꯋꯥꯔꯤ ꯁꯥꯟꯅꯔꯦ꯫ ꯑꯉꯥꯡ ꯑꯗꯨꯒꯤ ꯑꯣꯏꯅ ꯁꯣꯁꯤꯌꯦꯜ ꯋꯦꯜꯐꯤꯌꯔ ꯗꯤꯄꯥꯔꯠꯃꯦꯟꯠꯅ ꯃꯇꯦꯡ ꯇꯧꯅꯅꯕ ꯍꯣꯠꯅꯔꯤ ꯍꯥꯏꯅ ꯃꯅꯤꯄꯨꯔꯒꯤ Commission for Protection of Child Rightsꯀꯤ ꯃꯇꯨꯡ ꯏꯟꯅ ꯆꯦꯌꯔꯄꯔꯁꯟ ꯀꯩꯁꯥꯝ ꯄ꯭ꯔꯗꯤꯞ ꯀꯨꯃꯥꯔꯅ ꯋꯥꯐꯝ ꯑꯁꯤ ꯐꯣꯡꯗꯣꯔꯛꯂꯤ꯫ ꯄꯥꯟꯗꯝꯒꯤ ꯍꯦꯗꯂꯥꯏꯟꯁꯇꯁꯨ ꯏꯟꯗꯤꯌꯥꯟ ꯁꯦꯀ꯭ꯌꯨꯔꯤꯇꯤ ꯐꯣꯔꯁꯀ ꯀꯨꯀꯤ ꯃꯤꯂꯤꯇꯦꯟꯠꯁꯤꯡꯒ ꯃꯔꯤ ꯂꯩꯅꯅ IMꯅ ꯁꯕꯥꯛ ꯐꯥꯛꯂꯦ꯫ ꯃꯅꯤꯄꯨꯔ ꯂꯣꯏꯅꯅ ꯃꯐꯝ ꯑꯃꯗ ꯕꯣꯝ ꯁꯥꯕꯒꯤ ꯐꯦꯛꯇꯔꯤ ꯍꯥꯡꯗꯨꯅ ꯏꯟꯗꯤꯌꯥꯟ ꯁꯦꯀ꯭ꯌꯨꯔꯤꯇꯤ ꯐꯣꯔꯁꯅ ꯐꯌꯦꯡ ꯚꯤꯂꯦꯖꯇ ꯕꯣꯝ ꯁꯥꯕꯒꯤꯅꯤ ꯍꯥꯏꯗꯨꯅ ꯐꯣꯇꯣꯒ ꯀꯣꯟꯅꯅ ꯐꯣꯡꯂꯛꯂꯤ꯫ ꯂꯣꯏꯅꯅ ꯄꯣꯂꯤꯇꯤꯀꯦꯜ ꯁꯣꯂꯨꯁꯟ ꯅꯠꯇꯅ ꯃꯅꯤꯄꯨꯔꯗ ꯇꯪꯗꯨ ꯂꯩꯇꯥꯕ ꯄꯨꯔꯛꯂꯣꯏ ꯍꯥꯏꯅ CPIꯅ ꯐꯣꯡꯗꯣꯛꯈꯤꯕ ꯋꯥꯔꯣꯜ, ꯂꯣꯏꯅꯅ ꯃꯔꯨꯑꯣꯏꯕ ꯂꯥꯏꯐꯝꯂꯦꯟ ꯑꯃꯗꯤ ꯈꯨꯕꯝꯁꯤꯡ ꯇꯨꯡꯒꯤ ꯃꯤꯔꯣꯜꯒꯤꯗꯃꯛ ꯁꯦꯝꯒꯠꯅꯕ ꯇꯉꯥꯏ ꯐꯗ꯭ꯔꯦ ꯍꯥꯏꯕ ꯅꯤꯡꯊꯧ ꯂꯩꯁꯦꯝꯕ ꯁꯅꯥꯖꯥꯎꯕꯒꯤ ꯋꯥꯐꯝ, ꯂꯣꯏꯅꯅ ꯆꯩꯊꯦꯡ ꯅꯪꯂꯕ ꯂꯧꯐꯝꯁꯤꯡ ꯂꯧ ꯄꯥꯜꯍꯟꯅꯕ ꯃꯤꯐꯝ ꯄꯥꯡꯊꯣꯛꯂꯒꯅꯤ, ꯆꯤꯟꯖꯥꯛ ꯃꯄꯨꯡ ꯐꯥꯅ ꯄꯨꯊꯣꯛꯅꯅꯕ ꯑꯩꯈꯣꯏ ꯈꯨꯗꯤꯡꯃꯛꯅ ꯊꯧꯗꯥꯡ ꯂꯧꯃꯤꯟꯅꯁꯤ ꯍꯥꯏꯅ ꯀꯣꯀꯣꯃꯤꯅ ꯐꯣꯡꯗꯣꯔꯛꯂꯤ꯫ ꯔꯤꯝꯁ ꯃꯣꯛꯇꯒꯤ ꯂꯝꯐꯦꯟ ꯈꯨꯅꯧ ꯇꯥꯕ ꯂꯝꯕꯤ ꯊꯤꯡꯖꯤꯟꯕꯒꯤ ꯃꯥꯌꯣꯛꯇ ꯃꯤꯌꯥꯝꯅ ꯈꯣꯡꯖꯪ ꯆꯪꯈ꯭ꯔꯦ꯫ ꯐꯥꯔꯃꯥꯁꯤꯗ ꯂꯥꯏꯐ ꯁꯦꯚꯤꯡ ꯗ꯭ꯔꯒ ꯑꯌꯥꯝꯕ ꯊꯝꯕ ꯉꯝꯗꯕ ꯐꯤꯕꯝꯗ ꯂꯥꯛꯂꯦ ꯍꯥꯏꯕ ꯋꯥꯔꯣꯜ ꯑꯃꯒ ꯂꯣꯏꯅꯅ ꯍꯨꯏꯌꯦꯟ ꯂꯥꯟꯄꯥꯎꯒꯤ ꯍꯦꯗꯂꯥꯏꯟꯁꯇꯁꯨ ꯂꯣꯛ ꯁꯚꯥꯒꯤ ꯃꯤꯈꯜ ꯑꯁꯤ ꯂꯩꯕꯥꯛ ꯑꯁꯤꯒꯤ ꯗꯦꯃꯣꯀ꯭ꯔꯦꯁꯤ ꯑꯃꯗꯤ ꯀꯣꯟꯁꯇꯤꯇ꯭ꯌꯨꯁꯟ ꯉꯥꯛꯅꯅꯕ ꯃꯔꯨꯑꯣꯏꯕ ꯏꯂꯦꯛꯁꯟꯅꯤ, ꯁꯣꯅꯤꯌꯥ ꯒꯥꯟꯙꯤ꯫ ꯔꯤꯀ꯭ꯔꯨꯠꯃꯦꯟꯠ ꯑꯁꯣꯏꯕ ꯂꯩꯔꯦ ꯋꯥꯀꯠꯂꯕꯁꯨ ꯑꯦꯛꯁꯟ ꯂꯧꯈꯠꯇ꯭ꯔꯦ, ꯃꯍꯨꯠ ꯃꯤꯅꯤꯁꯇꯔ ꯑꯃꯗꯤ ꯀꯃꯤꯁꯅꯔ ꯃꯣꯔꯦꯜ ꯒ꯭ꯔꯥꯎꯟꯗ ꯐꯝ ꯊꯥꯗꯣꯛꯀꯗꯕꯅꯤ ꯍꯥꯏꯅ KSAꯅ ꯐꯣꯡꯗꯣꯔꯛꯂꯤ꯫ ꯂꯣꯏꯅꯅ ꯇꯔꯕꯨꯖ ꯊꯥꯔꯨꯕ ꯂꯧꯃꯤꯁꯤꯡ ꯌꯣꯟꯕ ꯁꯤꯠꯇꯕꯗꯒꯤ ꯑꯋꯥꯕ ꯃꯥꯌꯣꯛꯅꯔꯦ꯫ ꯂꯥꯟꯅ ꯁꯦꯟꯃꯤꯠꯂꯣꯟ ꯈꯝ ꯊꯦꯡꯅ ꯁꯣꯛꯍꯜꯂꯕ ꯃꯅꯤꯄꯨꯔ ꯍꯥꯏꯕ ꯋꯥꯔꯣꯜ ꯌꯥꯎꯔꯤ꯫ ꯂꯣꯏꯅꯅ ꯃꯅꯤꯄꯨꯔꯗ ꯑꯅꯥ ꯂꯥꯌꯦꯡꯒꯤ ꯍꯤꯗꯥꯛꯁꯤꯡ ꯃꯌꯥꯏ ꯀꯥꯕ ꯗ꯭ꯔꯒ ꯑꯣꯏꯅ ꯁꯤꯖꯤꯟꯅꯕ ꯆꯥꯡ ꯍꯦꯟꯒꯠꯂꯦ꯫ ꯋꯦꯁ ꯕꯦꯡꯒꯜꯗ ꯂꯩꯈꯤꯗꯕ ꯕꯪꯒ꯭ꯂꯥꯗꯦꯁꯀꯤ MP ꯑꯗꯨ ꯂꯨꯄꯥ ꯀ꯭ꯔꯣꯔ 5 ꯄꯤꯔꯒ ꯈꯨꯅꯦꯛꯇ ꯍꯥꯠꯍꯟꯕ ꯑꯣꯏꯔꯝꯂꯦ ꯍꯥꯏꯕ ꯋꯥꯔꯣꯜꯁꯨ ꯌꯥꯎꯔꯤ꯫ ꯂꯣꯏꯅꯅ ꯂꯣꯛ ꯑꯞꯇꯒꯤ ꯃꯤꯑꯣꯏ ꯑꯃ ꯆꯦꯟꯈꯤꯕꯗꯒꯤ ꯃꯔꯥꯜꯗ ꯊꯕꯛ ꯊꯥꯗꯠꯈꯤꯕ VDF ꯑꯃ ꯊꯕꯛ ꯍꯟꯖꯤꯟꯅꯅꯕ ꯀꯣꯔꯠꯅ ꯈꯪꯍꯟꯈ꯭ꯔꯦ ꯍꯥꯏꯔꯤ꯫ ꯂꯣꯏꯅꯅ ꯏꯔꯥꯡ ꯍꯧꯔꯛꯄꯗꯒꯤ ꯌꯨꯝꯊꯪꯅꯅ ꯂꯩꯃꯤꯟꯅꯔꯤꯕ ꯆꯤꯡꯃꯤ ꯑꯃꯒꯤ ꯌꯨꯝꯗ ꯂꯣꯠꯇꯨꯅ ꯂꯩꯖꯒꯦ ꯍꯥꯏꯗꯨꯅ ꯆꯦꯟꯁꯤꯜꯂꯨꯕꯗ ꯑꯌꯥꯕ ꯄꯤꯔꯛꯈꯤꯗꯦ, ꯏꯂꯥꯡꯕꯝ ꯈꯣꯌꯣꯟ꯫ ꯁꯥꯏꯀꯣꯠꯀꯤ ꯈꯨꯟꯖꯥ ꯑꯃꯅ ꯐꯣꯡꯗꯣꯔꯛꯄ ꯋꯥꯔꯣꯜ ꯌꯥꯎꯔꯤ꯫ ꯄ꯭ꯔꯥꯏꯚꯦꯠ ꯅꯥꯃꯣꯖꯝ ꯁꯅꯥꯇꯣꯝꯕ ꯂꯩꯈꯤꯗꯕꯗ ꯄꯥꯝꯕꯩꯅ ꯂꯨꯆꯤꯡꯕ UNLFꯅ ꯑꯋꯥꯕ ꯐꯣꯡꯗꯣꯔꯛꯂꯤ ꯍꯥꯏꯕ ꯃꯄꯥꯎ꯫ ꯂꯣꯏꯅꯅ ꯄꯣꯛꯅꯐꯝꯒꯤ ꯍꯦꯗꯂꯥꯏꯟꯁꯇꯁꯨ ꯑꯥꯏꯟꯒꯤ ꯋꯥꯡꯃꯗ ꯂꯥꯏꯐ ꯁꯦꯚꯤꯡ ꯗ꯭ꯔꯒꯁꯤꯡ ꯀꯔꯕꯥꯔ ꯇꯧꯔꯛꯄꯅ ꯑꯅꯥꯕꯁꯤꯡꯗ ꯐꯪꯍꯟꯕ ꯉꯝꯗ꯭ꯔꯦ ꯍꯥꯏꯕ ꯋꯥꯔꯣꯜ, ꯂꯣꯏꯅꯅ ꯃꯍꯨꯠ ꯃꯤꯅꯤꯁꯇꯔ ꯑꯃꯗꯤ ꯀꯃꯤꯁꯅꯔ ꯃꯣꯔꯦ ꯒ꯭ꯔꯥꯎꯟꯗ ꯐꯝ ꯊꯥꯗꯣꯛꯀꯗꯕꯅꯤ ꯍꯥꯏꯕ ꯋꯥꯐꯝ, ꯄ꯭ꯔꯥꯏꯚꯦꯠ ꯁꯅꯥꯇꯣꯝꯕ ꯂꯩꯈꯤꯗꯕꯒꯤ ꯑꯋꯥꯕ ꯐꯣꯡꯗꯣꯔꯛꯄ ꯋꯥꯐꯝ, ꯃꯍꯥꯛ ꯍꯥꯎꯀꯤ ꯕꯦꯜ ꯄꯤꯒꯗ꯭ꯔꯥ ꯄꯤꯔꯣꯏꯗ꯭ꯔꯥ ꯍꯥꯏꯕꯒꯤ ꯖꯖꯃꯦꯟ ꯔꯤꯖꯥꯔꯚ ꯇꯧꯈ꯭ꯔꯦ ꯍꯥꯏꯕ ꯋꯥꯐꯝ, ꯂꯣꯏꯅꯅ ꯃꯄꯥꯟꯒꯤ ꯑꯣꯏꯕ ꯄꯥꯎꯗ ꯄꯦꯂꯦꯁꯇꯥꯏꯟ ꯁ꯭ꯇꯦꯠ ꯔꯤꯀꯣꯛꯅꯥꯏꯖ ꯇꯧꯕꯗ ꯑꯁꯤꯗꯤ ꯇꯦꯔꯣꯔꯤꯖꯝ ꯃꯅꯥ ꯄꯤꯕꯅꯤ ꯍꯥꯏꯅ ꯄ꯭ꯔꯥꯏꯝ ꯃꯤꯅꯤꯁꯇꯔ ꯅꯦꯇꯥꯟꯌꯥꯍꯨꯅ ꯐꯣꯡꯗꯣꯛꯈ꯭ꯔꯦ꯫ ꯂꯣꯏꯅꯅ ꯃꯄꯥꯟꯒꯤ ꯑꯣꯏꯕ ꯄꯥꯎꯗ ꯏꯕ꯭ꯔꯥꯍꯤꯝ ꯔꯥꯏꯁꯤ ꯂꯩꯔꯣꯟ ꯆꯟꯕꯒꯤ ꯊꯧꯔꯝꯗ ꯃꯤꯑꯣꯏ ꯂꯥꯈ 30 ꯔꯣꯝꯅ ꯁꯔꯨꯛ ꯌꯥꯈ꯭ꯔꯦ꯫ ꯂꯣꯏꯅꯅ ꯆꯥꯏꯅꯥꯅ ꯇꯥꯏꯋꯥꯟꯕꯨ ꯃꯥꯏꯀꯩ ꯃꯔꯤꯃꯛꯇꯒꯤ ꯀꯣꯏꯁꯤꯟꯈ꯭ꯔꯦ꯫ ꯂꯥꯟ ꯊꯣꯛꯂꯛꯄ ꯌꯥꯅ ꯑꯀꯤꯕ ꯃꯑꯣꯡꯗ ꯂꯩꯔꯦ꯫ ꯂꯨꯄꯥ ꯀ꯭ꯔꯣꯔ 5ꯒꯤꯗꯃꯛꯇ ꯕꯪꯒ꯭ꯂꯥꯗꯦꯁꯀꯤ MP ꯍꯥꯠꯄꯤꯈ꯭ꯔꯦ꯫ ꯂꯣꯏꯅꯅ ꯐ꯭ꯔꯥꯟꯁꯅ ꯅꯣꯡꯊꯛꯇꯒꯤ ꯀꯥꯞꯊꯕ ꯉꯝꯕ ꯀ꯭ꯔꯨꯏꯁ ꯃꯤꯁꯥꯏꯜ ꯃꯥꯏ ꯄꯥꯛꯅ ꯇꯦꯁ ꯇꯧꯕ ꯉꯝꯈ꯭ꯔꯦ꯫ ꯂꯣꯏꯅ ꯌꯨꯔꯣꯞ ꯀꯟꯇ꯭ꯔꯤꯁꯤꯡꯗꯒꯤ ꯏꯖꯔꯦꯜꯒꯤ ꯑꯦꯝꯕꯦꯁꯤ ꯀꯧꯊꯣꯛꯈ꯭ꯔꯦ꯫ ꯔꯁꯤꯌꯥꯅ S-300 missile ꯀꯥꯞꯁꯤꯟꯗꯨꯅ ꯂꯥꯟꯗꯥꯈ꯭ꯔꯦ꯫ ꯁꯦꯛꯁꯨꯑꯦꯜ ꯇ꯭ꯔꯥꯟꯁꯃꯤꯇꯦꯗ ꯂꯥꯏꯅꯥ ꯆꯍꯤ ꯑꯃꯗ ꯃꯤꯑꯣꯏ ꯃꯤꯂꯤꯌꯟ 2.5 ꯁꯤꯍꯜꯂꯤ ꯍꯥꯏꯕ ꯔꯤꯄꯣꯔꯠ ꯑꯃꯁꯨ ꯂꯥꯛꯏ꯫ ꯆꯥꯏꯅꯥꯅ ꯌꯨꯀ꯭ꯔꯦꯟꯗ ꯂꯥꯟꯗꯥꯅꯅꯕ ꯂꯤꯊꯦꯜ ꯑꯦꯗ ꯃꯇꯦꯡ ꯄꯥꯡꯈ꯭ꯔꯦ꯫ ꯃꯦꯛꯁꯤꯀꯣꯒꯤ ꯔꯦꯂꯤ ꯑꯃꯗ ꯃꯤꯑꯣꯏ ꯃꯥꯄꯟ ꯂꯩꯈꯤꯗ꯭ꯔꯦ꯫ ꯃꯁꯤꯅꯤ ꯅꯨꯡꯇꯤꯒꯤ ꯐꯣꯡꯂꯤꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎ꯫ ꯃꯈꯥ ꯇꯥꯔꯛꯄꯁꯤ ꯑꯩꯈꯣꯏꯒꯤ ꯅꯝꯕꯔꯗ ꯀꯣꯜ ꯇꯧꯕꯤꯔꯛꯇꯨꯅ ꯄꯨꯛꯅꯤꯡꯒꯤ ꯋꯥꯔꯣꯜ ꯑꯁꯤꯗ ꯐꯣꯡꯗꯣꯛꯄꯤꯔꯛꯄ ꯀꯣꯂꯔꯒꯤ ꯈꯨꯗꯣꯡꯆꯥꯕꯗꯨ ꯄꯤꯖꯔꯤ꯫ ꯉꯁꯤꯒꯤ ꯊꯧꯔꯝ ꯑꯁꯤꯒꯤ ꯑꯍꯥꯟꯕꯗ ꯀꯣꯂꯔ ꯂꯧꯈꯠꯆꯒꯦ꯫ ꯍꯜꯂꯣ꯫ ꯍꯜꯂꯣ꯫ ꯌꯥꯎꯖꯔꯤꯌꯦ, ꯁꯥꯔ꯫ ꯇꯔꯥꯝꯅ ꯑꯣꯛꯆꯔꯤ, ꯃꯤꯡꯒ ꯂꯩꯐꯝꯒ ꯍꯥꯏꯕꯤꯁꯤ꯫ ꯑꯩ ꯇꯥꯔꯤꯛ 22ꯗ ꯂꯥꯛꯑꯝꯕ ꯀꯩꯅꯣꯗꯣ, ꯎꯔꯤꯄꯣꯛ ꯕꯥꯁꯄꯇꯤ ꯂꯩꯀꯥꯏꯗꯒꯤ T.H. ꯀꯨꯟꯖꯦꯗꯣ꯫ ꯇꯔꯥꯝꯅ ꯑꯣꯛꯆꯔꯤ, ꯊꯧꯔꯝ ꯁꯔꯨꯛ ꯌꯥꯕꯤꯔꯛꯄ꯫ ꯍꯥꯏꯕꯤꯌꯨ, ꯀꯔꯤ ꯋꯥꯐꯝ ꯍꯥꯏꯕꯤꯅꯤꯡꯕ? ꯉꯁꯤꯁꯦ ꯁꯨꯝ ꯀꯩꯅꯣ ꯇꯧꯕꯗꯨꯗ ꯄꯨꯡ 1:30ꯃꯨꯛ ꯇꯥꯔꯛꯄꯗꯨꯗ ꯑꯩꯅ ꯉꯁꯤꯁꯦ ꯂꯥꯛꯇꯔꯦꯅꯦ, ꯄꯨꯛꯅꯤꯡ ꯋꯥꯔꯣꯟꯁꯦ ꯇꯧꯔꯔꯣꯏꯗ ꯖꯥꯠꯂ꯫ ꯑꯩꯈꯣꯏ ꯁꯤꯗꯁꯨ ꯅꯨꯡꯁꯤꯠ ꯈꯔ ꯀꯩꯅꯣ ꯇꯧꯈꯤꯑꯕ꯫ ꯑꯗꯩꯗ ꯅꯣꯡꯁꯨ ꯇꯥꯔꯒ ꯅꯨꯡꯁꯤꯠ ꯈꯤꯇꯪ ꯁꯤꯠꯈꯤꯕ꯫ ꯑꯗꯩꯗ ꯑꯩꯅ ꯇꯠꯈ꯭ꯔꯕꯅꯦ ꯄꯨꯛꯅꯤꯡ ꯋꯥꯔꯣꯟꯁꯤꯕꯨ ꯍꯥꯏꯅ ꯈꯟꯕ꯫ ꯑꯗꯣ ꯑꯩꯅ ꯐꯣꯟꯗꯣ ꯀꯩꯅꯣ ꯇꯧꯕꯁꯤꯗ ꯑꯗꯨꯝ ꯐꯣꯟꯗ ꯑꯗꯨꯝ ꯄꯥꯎꯗꯨꯁꯨ ꯇꯥꯖꯔꯦꯕ꯫ ꯑꯗꯣ ꯑꯩ ꯄꯨꯛꯅꯤꯡꯒꯤ ꯑꯣꯏꯕ ꯋꯥꯔꯣꯜ ꯑꯃꯇꯪ ꯐꯣꯡꯗꯣꯛꯆꯅꯤꯡꯕ꯫ ꯇꯥꯛꯄꯤꯌꯨ, ꯇꯥꯛꯄꯤꯌꯨ꯫ ꯀꯔꯤ ꯋꯥꯐꯝ ꯍꯥꯏꯕꯤꯅꯤꯡ? ꯍꯥꯏꯗꯤ ꯑꯩꯈꯣꯏꯗꯤ ꯔꯤꯝꯁ ꯔꯣꯗꯇ ꯂꯩꯕꯅꯤꯅ, ꯍꯥꯏꯗꯤ ꯑꯦꯝꯕꯨꯂꯦꯟꯁꯁꯦ ꯉꯥꯏꯍꯥꯛ ꯂꯩꯇꯅ ꯎ ꯋꯥ ꯎ ꯋꯥ ꯈꯣꯡꯕꯁꯦ, ꯄꯦꯁꯦꯟ ꯌꯥꯎꯔꯤꯔꯥ ꯌꯥꯎꯗ꯭ꯔꯤꯔꯥ ꯍꯥꯏꯕꯁꯨ ꯈꯪꯗꯕ, ꯌꯥꯎꯗ꯭ꯔꯁꯨ ꯑꯗꯨꯝ ꯈꯣꯡꯕ꯫ ꯑꯣ, ꯄꯪꯈꯣꯡꯗ ꯈꯣꯡꯕ ꯍꯥꯏꯇꯥꯔꯦꯅꯦ꯫ ꯍꯣꯏ, ꯑꯗ ꯃꯣꯏꯁꯤ ꯇꯥꯕꯤꯒꯗ꯭ꯔꯥ ꯇꯥꯔꯝꯃꯣꯏꯗ꯭ꯔꯥ ꯑꯩꯗꯤ ꯈꯪꯗꯦ꯫ ꯇꯥꯔꯝꯗꯕꯁꯨ ꯌꯥꯏ, ꯇꯥꯔꯝꯗꯕꯁꯨ ꯌꯥꯏ꯫ ꯊꯧꯔꯝꯁꯤ ꯇꯥꯕꯤꯔꯒꯗꯤꯀꯣ, ꯃꯣꯏ ꯈꯔꯗꯤ ꯈꯪꯅꯦꯕ꯫ BP ꯂꯩꯕ ꯑꯩꯈꯣꯏꯗꯗꯤ ꯌꯥꯝ ꯄꯥꯈꯠꯄ ꯍꯥꯏꯒꯗ꯭ꯔꯥ ꯇꯧꯋꯦꯕꯀꯣ, ꯏꯕꯨꯡꯉꯣ꯫ ꯑꯗꯨꯅ ꯑꯩꯅ ꯁꯨꯝ ꯑꯗꯨ ꯈꯤꯇꯪ ꯀꯩꯅꯣ ꯇꯧꯅꯕ, ꯃꯔꯤ ꯂꯩꯅꯕꯁꯤꯡꯗ ꯈꯤꯇꯪ ꯍꯥꯏꯒꯗ꯭ꯔꯥ ꯍꯥꯏꯅ, ꯍꯥꯏꯕꯤꯒꯦꯔꯥ ꯍꯥꯏꯅ ꯁꯨꯝ ꯍꯥꯏꯖꯔꯤꯖꯥꯠꯅꯤ ꯑꯩꯁꯦ꯫ ꯍꯣꯏ, ꯍꯣꯏ꯫ ꯃꯔꯝ ꯂꯩꯇꯅ ꯈꯣꯡꯕꯗꯨꯗꯤ ꯅꯨꯡꯉꯥꯏꯇꯦ, ꯑꯗꯨꯒ ꯃꯔꯝ ꯆꯥꯅ ꯈꯣꯡꯉꯕꯨꯗꯤ ꯀꯔꯤꯒꯤ ꯁꯥꯎꯔꯨꯅꯤ, ꯀꯔꯤ ꯍꯥꯏꯔꯨꯅꯤꯀꯣ? ꯍꯣꯏ, ꯍꯣꯏ꯫ ꯑꯗꯨꯒ ꯈꯣꯡꯉꯤꯕꯗꯨ ꯃꯔꯝ ꯆꯥꯅ ꯈꯣꯡꯍꯟꯅꯤꯡꯕ ꯍꯥꯏꯕ ꯇꯥꯔꯦ꯫ ꯈꯣꯡꯍꯟꯅꯤꯡꯕ꯫ ꯑꯇꯩ ꯑꯇꯩꯒꯤ ꯅꯠꯇꯅ꯫ ꯄꯦꯁꯦꯟ ꯄꯨꯔꯛꯇ꯭ꯔꯒꯁꯨ ꯄꯪꯈꯣꯡꯗ ꯈꯣꯡꯕꯒꯤ ꯂꯩꯔꯕ꯭ꯔꯥ? ꯌꯥꯔꯒꯗꯤ, ꯍꯣꯏ, ꯄꯨꯔꯛꯄꯗꯗꯤ ꯈꯣꯡꯕꯤꯔꯣ꯫ ꯂꯦꯞꯈꯠꯂ ꯌꯦꯡꯖꯕꯗꯀꯣ, ꯏꯕꯨꯡꯉꯣꯀꯣ, ꯑꯗꯨ ꯌꯥꯎꯗꯕꯁꯨ ꯌꯥꯎꯋꯦꯕ ꯄꯦꯁꯦꯟꯁꯦ꯫ ꯈꯣꯡꯗꯤ ꯑꯗꯨꯝ ꯈꯣꯡꯕ꯫ ꯍꯣꯏ, ꯏꯀꯣꯝ ꯀꯣꯝꯅ, ꯂꯝꯕꯤꯗꯨꯗ ꯏꯀꯣꯝ ꯀꯣꯝꯅ ꯆꯠꯄ ꯌꯥꯅꯕꯩ ꯍꯥꯏꯇꯥꯔꯦꯅꯦꯀꯣ꯫ ꯍꯣꯏ꯫ ꯍꯣꯏ, ꯍꯣꯏ꯫ ꯊꯥꯒꯠꯆꯔꯤ, ꯊꯧꯔꯝ ꯁꯔꯨꯛ ꯌꯥꯕꯤꯔꯛꯄ꯫ ꯑꯁ, ꯌꯥꯝ ꯅꯨꯡꯉꯥꯏꯌꯦ ꯉꯍꯥꯟ ꯂꯥꯛꯑꯝꯕꯗꯣꯀꯣ꯫ ꯑꯗꯨꯒ ꯑꯩꯈꯣꯏꯅ ꯍꯟꯈꯤꯕꯁꯤꯗ ꯅꯣꯡ ꯅꯨꯡꯁꯤꯠ ꯇꯧꯔꯛꯑꯦꯕ꯫ ꯑꯁ, ꯅꯪꯒꯗ꯭ꯔꯥ ꯍꯥꯏꯅ ꯈꯜꯂꯨꯕꯗꯨ, ꯑꯁ, ꯌꯥꯎꯗꯤ ꯌꯥꯎꯗ꯭ꯔꯦ꯫ ꯃꯤ ꯑꯇꯩꯗꯤ ꯆꯣꯠꯂ ꯆꯣꯠꯂꯒ ꯀꯔꯣꯝꯗꯩꯅꯣ ꯍꯥꯏꯗꯣꯛꯅꯔꯦ ꯌꯥꯝꯅ꯫ ꯑꯩꯈꯣꯏꯗꯤ ꯆꯣꯠꯄꯃꯛꯇꯤ ꯌꯥꯎꯖꯗ꯭ꯔꯦ꯫ ꯅꯨꯡꯉꯥꯏꯅ ꯌꯨꯝ ꯌꯧꯔꯦ, ꯌꯨꯝ ꯌꯧꯕꯒ ꯆꯨꯏ꯫ ꯌꯥꯝ ꯅꯨꯡꯉꯥꯏꯖꯩ꯫ ꯅꯨꯃꯤꯠꯇꯨꯁꯨ ꯌꯥꯝꯅ ꯑꯩꯈꯣꯏ ꯐꯝꯃꯤꯟꯅꯕꯁꯨ ꯐꯪꯈꯤꯗ꯭ꯔꯦ, ꯊꯧꯔꯝ ꯂꯩꯕꯅ ꯃꯔꯝ ꯑꯣꯏꯔꯒ ꯍꯥꯏꯕ ꯇꯥꯔꯦ꯫ ꯌꯥꯝ ꯅꯨꯡꯉꯥꯏꯖꯩ꯫ ꯑꯗꯨꯒ ꯗꯣꯅꯔꯒꯤ ꯁꯔꯨꯛꯁꯨ ꯌꯥꯎꯕꯤꯔꯦ꯫ ꯀꯣ, ꯌꯥꯝ ꯅꯨꯡꯉꯥꯏꯖꯔꯦ꯫ Thank you. ꯋꯥꯛꯀꯤ ꯊꯕꯛ ꯆꯤꯟꯕꯗꯨꯗꯀꯣ꯫ ꯍꯣꯏ, ꯍꯣꯏ꯫ ꯍꯥꯏꯗꯤ ꯑꯩꯈꯣꯏꯅ ꯀꯩꯅꯣ ꯇꯧꯒꯗꯕꯁꯨ, ꯌꯦꯠꯀꯗꯕꯁꯨ ꯑꯃꯨꯛ ꯅꯨꯡꯉꯥꯏꯖꯗꯦꯕ ꯑꯩ ꯍꯥꯏꯁꯦ꯫ ꯑꯗꯨꯅꯅꯦ꯫ ꯀꯔꯤ ꯌꯦꯠꯂꯨꯅꯦꯒꯦ? ꯌꯦꯠꯄ ꯀꯩꯁꯨ ꯂꯩꯇꯦ꯫ ꯍꯣꯏ, ꯅꯣꯡꯃ ꯃꯇꯥꯡ ꯑꯃꯗ ꯑꯃꯨꯛ ꯂꯥꯛꯀꯦ꯫ ꯐꯅꯤ, ꯐꯅꯤ, ꯐꯅꯤ꯫ ꯁꯣꯏꯗꯅ꯫ ꯍꯣꯏ꯫ ꯃꯇꯥꯡ ꯆꯥꯕꯗ ꯑꯃꯨꯛ ꯂꯥꯛꯄꯤꯌꯨ꯫ ꯍꯣꯏ꯫ ꯃꯌꯥꯝ ꯄꯨꯝꯅꯃꯛꯀꯤꯅꯤ ꯑꯩꯈꯣꯏꯅ ꯍꯣꯠꯅꯖꯔꯤꯁꯦ ꯍꯥꯏꯇꯥꯔꯦꯀꯣ꯫ Thank you, ꯊꯥꯒꯠꯆꯔꯤ꯫ ꯃꯊꯪꯒꯤ ꯀꯣꯂꯔꯗ ꯑꯃꯨꯛ ꯈꯨꯗꯣꯡꯆꯥꯕ ꯑꯃꯨꯛ ꯄꯤꯖꯒꯦ꯫ ꯊꯥꯒꯠꯆꯔꯤ ꯊꯧꯔꯝ ꯁꯔꯨꯛ ꯌꯥꯕꯤꯔꯛꯄ꯫ ꯉꯁꯤꯒꯤ ꯂꯥꯏꯚ ꯁ꯭ꯇ꯭ꯔꯤꯃꯤꯡꯗ ꯂꯩꯕꯤꯔꯤꯕ, ꯍꯧꯖꯤꯛ ꯐꯥꯎꯕꯒꯤ ꯑꯣꯏꯅ ꯐꯦꯁꯕꯨꯛ ꯂꯥꯏꯚꯇ ꯂꯩꯕꯤꯔꯤꯕ ꯍꯟꯅ ꯍꯟꯅ ꯊꯥꯒꯠꯆꯔꯤ꯫ ꯃꯁꯤꯡ ꯌꯥꯝꯖꯗ꯭ꯔꯕꯁꯨ ꯌꯨꯇ꯭ꯌꯨꯕ ꯂꯥꯏꯚ ꯁ꯭ꯇ꯭ꯔꯤꯃꯤꯡꯗ ꯍꯧꯖꯤꯛ ꯍꯧꯖꯤꯛꯀꯤ ꯊꯧꯔꯝ ꯑꯁꯤꯒꯤ ꯃꯤꯑꯣꯏ 572 ꯊꯧꯔꯝ ꯑꯍꯧꯕꯃꯛꯇꯗ ꯌꯥꯎꯕꯤꯔꯦ꯫ ꯊꯥꯒꯠꯆꯔꯤ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡꯒ ꯂꯩꯐꯝꯒ ꯍꯥꯏꯕꯤꯌꯨ꯫ ꯁꯥꯔ, ꯑꯩ ꯋꯥꯡꯈꯩ ꯑꯌꯥꯡꯄꯜꯂꯤꯒꯤ ꯇꯣꯏꯖꯝ ꯔꯦꯅꯨꯅꯤ, ꯁꯥꯔ꯫ ꯇꯥꯛꯄꯤꯌꯨ, ꯀꯔꯤ ꯋꯥꯐꯝ ꯍꯥꯏꯕꯤꯅꯤꯡꯕ? ꯁꯥꯔ, ꯍꯧꯖꯤꯛꯀꯤ ꯀꯣꯂꯔꯗꯣ ꯅꯍꯥꯟ ꯑꯩꯈꯣꯏ ꯀꯩꯅꯣꯗ, ꯁ꯭ꯇꯨꯗꯤꯑꯣꯗ ꯊꯦꯡꯅꯕ ꯀꯣꯂꯔꯗꯨꯅꯦꯅ ꯑꯩꯁꯨ ꯂꯥꯏꯚ ꯌꯥꯎꯖꯔꯤꯅ ꯈꯪꯍꯟꯖꯔꯛꯀꯦꯅ ꯇꯧꯖꯔꯛꯄꯅꯦ, ꯁꯥꯔ꯫ ꯊꯥꯒꯠꯆꯩ, ꯊꯥꯒꯠꯆꯩ, ꯀꯩꯁꯨ ꯀꯥꯏꯗꯦ꯫ ꯑꯗꯨꯒ ꯉꯁꯥꯏꯗꯣ ꯀꯩꯅꯣꯒ, ꯇꯥꯛꯄꯤꯌꯨ꯫ ꯃꯦꯗꯥꯝ ꯁꯣꯔꯣꯕꯂꯥ꯫ ꯁꯣꯔꯣꯕꯂꯥ꯫ ꯁꯣꯔꯣꯕꯂꯥꯒꯁꯨ ꯏꯆꯥꯅꯨꯄꯥꯒꯁꯨ ꯋꯥꯔꯤ ꯁꯥꯟꯅꯖꯔꯦ, ꯁꯥꯔ꯫ ꯌꯥꯝ ꯅꯨꯡꯉꯥꯏꯖꯔꯦ, ꯁꯥꯔ꯫ Thank you ꯋꯥꯔꯤ ꯁꯥꯟꯅꯕꯤꯕ꯫ ꯑꯣ, ꯉꯁꯤꯗꯤ ꯁꯤꯗꯪ ꯍꯥꯏꯔ ꯊꯝꯖꯔꯒꯦ, ꯁꯥꯔ꯫ ꯐꯅꯤ, ꯐꯅꯤ꯫ ꯊꯥꯒꯠꯆꯔꯤ꯫ ꯉꯁꯤꯗꯤ ꯑꯩꯈꯣꯏꯅ ꯁ꯭ꯇꯨꯗꯤꯑꯣꯗ ꯗ꯭ꯔꯃꯥ ꯑꯃꯈꯛ ꯅꯝꯖꯕꯅꯤ꯫ ꯗ꯭ꯔꯃꯥ ꯑꯁꯤ ꯅꯝꯕꯅ ꯃꯔꯝ ꯑꯣꯏꯔꯀꯥꯟꯗ ꯑꯩꯈꯣꯏꯒꯤ ꯉꯁꯤꯒꯤ ꯄꯨꯛꯅꯤꯡꯒꯤ ꯋꯥꯔꯣꯜ ꯊꯧꯔꯝꯁꯦ ꯃꯤꯅꯤꯠ 10 ꯍꯥꯏꯕ ꯇꯥꯔꯦ, ꯄꯨꯡ 1:30, ꯁꯨꯡꯁꯣꯏ ꯁꯣꯏꯗꯅ ꯑꯩꯈꯣꯏ ꯄꯨꯡ 1:30ꯒꯤ ꯁ꯭ꯋꯥꯏꯁꯤꯗꯒꯤ ꯑꯗꯨꯝ ꯑꯌꯥꯝꯕ ꯍꯧꯖꯔꯦ꯫ ꯑꯗꯨꯒ ꯉꯁꯤꯒꯤ ꯑꯣꯏꯅ ꯍꯥꯏꯇꯥꯔꯦ, 10 ꯃꯤꯅꯤꯠꯁ ꯑꯗꯨꯝ ꯈꯔ ꯊꯦꯡꯊꯈ꯭ꯔꯦ꯫ ꯃꯌꯥꯝꯗ ꯈꯨꯗꯣꯜ ꯇꯝꯅꯅꯕ ꯌꯥꯝꯅ ꯌꯥꯡꯅ ꯈꯨꯠꯁꯤꯟꯅꯖꯒꯅꯤ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯌꯨ꯫ ꯑꯣ, ꯃꯌꯥꯡꯐꯥꯟꯗꯒꯤ ꯏꯃꯥ ꯆꯥꯎꯕꯤꯍꯟꯅꯦ꯫ ꯏꯃꯥ ꯆꯥꯎꯕꯤꯍꯟ, ꯇꯔꯥꯝꯅ ꯑꯣꯛꯆꯔꯤ꯫ ꯍꯥꯏꯕꯤꯌꯨ, ꯀꯔꯤ ꯍꯥꯏꯕꯤꯅꯤꯡ? ꯏꯆꯥꯒꯤꯁꯦ ꯐꯣꯟꯁꯦ ꯐꯪꯗꯕꯁꯤꯗ, ꯐꯪꯗꯕꯁꯤꯗ ꯋꯥꯔꯤꯁꯦ ꯅꯣꯡ ꯐꯥꯗꯣꯛ ꯁꯥꯟꯅꯅꯤꯡꯉꯦ꯫ ꯊꯥ ꯑꯃ ꯍꯦꯜꯂꯦ ꯐꯣꯟ ꯐꯪꯗꯕ꯫ ꯌꯥꯝ ꯅꯨꯡꯉꯥꯏꯖꯩ, ꯏꯃꯥ꯫ ꯍꯣꯏ, ꯑꯗꯩꯗ ꯁꯨꯝ ꯑꯩ ꯁꯤ ꯅꯨꯄꯥꯗ ꯏꯕꯨꯡꯉꯣ ꯑꯝꯇ ꯇꯧ, ꯐꯪꯕ꯭ꯔꯥ ꯌꯦꯡꯉꯣꯅ ꯇꯧꯍꯟꯕ꯫ ꯏꯃꯥ, ꯏꯁꯥ ꯅꯨꯡꯉꯥꯏꯇꯕ ꯈꯣꯠꯇꯕ ꯂꯩꯕꯤꯕ꯭ꯔꯣ? ꯍꯧꯖꯤꯛꯇꯤ ꯀꯔꯤꯝꯇ ꯅꯥ ꯌꯦꯛꯄ ꯇꯧꯕꯤꯗꯕ꯭ꯔꯥ? ꯑꯁ, ꯏꯃꯥꯗꯤ ꯅꯪꯅ, ꯑꯩꯅ ꯍꯥꯏꯈ꯭ꯔꯦ, ꯑꯗꯨ ꯀꯥꯎꯔ ꯃꯥꯅꯦ꯫ ꯏꯃꯥꯗꯤ ꯐꯃꯨꯡꯗ ꯂꯩ, BP stroke ꯑꯩ ꯈꯪꯖꯩ, ꯏꯃꯥ, ꯑꯗꯣ ꯍꯧꯖꯤꯛ ꯂꯩꯗꯅ, ꯍꯧꯖꯤꯛ ꯏꯁꯥꯗꯣ ꯈꯔ ꯅꯨꯡꯉꯥꯏꯕ, ꯅꯨꯡꯉꯥꯏꯇꯕ ꯍꯥꯏꯗꯅ ꯂꯩꯗꯅꯀꯣ꯫ ꯆꯥꯔꯤ, ꯊꯛꯏ, ꯑꯩꯒꯤ ꯅꯣꯡꯃꯒꯤ ꯆꯥꯐꯝ ꯊꯣꯛꯄ ꯑꯗꯨꯝ, ꯍꯣꯏ, ꯌꯥꯝꯅ ꯍꯦꯟꯅ ꯅꯨꯡꯉꯥꯏꯇꯕꯗꯤ ꯏꯁꯥꯗꯕꯨꯗꯤ ꯂꯩꯇꯦ꯫ ꯑꯗꯩꯗ ꯁꯨꯝ ꯏꯆꯥꯒ ꯁꯨꯝ ꯅꯣꯡ ꯐꯥꯗꯣꯛꯁꯨ ꯋꯥꯔꯤꯗꯣ ꯀꯩꯁꯨ ꯀꯥꯏꯗꯦ, ꯏꯃꯥ, ꯑꯗꯨꯝ ꯃꯔꯛ ꯃꯔꯛꯇ ꯑꯗꯨꯝ ꯇꯧꯕꯤꯔꯣ꯫ ꯏꯃꯥ ꯍꯣꯏꯅ ꯐꯃꯨꯡꯗ ꯑꯗꯨꯃꯛ ꯇꯥꯗꯨꯅ ꯏꯃꯥꯅ ꯂꯩꯔꯕꯅꯤꯅ, ꯏꯃꯥꯒꯤꯗꯤ ꯁꯤꯗ ꯀꯣꯜ ꯇꯧꯔꯒ ꯍꯥꯏꯇꯥꯔꯦꯀꯣ, ꯋꯥꯐꯝ ꯑꯃꯇꯪꯒ ꯍꯥꯏꯖꯕ ꯈꯣꯠꯄ ꯅꯨꯡꯉꯥꯏꯖꯕꯗꯨꯅꯤ ꯍꯥꯏꯇꯥꯔꯦꯅꯦ, ꯏꯃꯥꯅꯀꯣ꯫ ꯑꯣ, ꯀꯣꯂꯔ ꯈꯔꯅꯗꯤ ꯍꯟꯗꯛ ꯆꯠꯈꯤꯕꯒꯤ ꯚꯣꯠꯀꯤ ꯃꯌꯥꯗ ꯈꯔ ꯌꯥꯝ ꯍꯥꯏꯅꯕ ꯇꯥꯏ꯫ ꯏꯃꯥꯅ ꯁꯨꯝ ꯑꯍꯟꯁꯤꯡꯁꯦ, ꯏꯃꯥ ꯏꯕꯦꯟꯁꯤꯡꯁꯦ ꯃꯇꯝ ꯃꯇꯝꯒꯤ ꯏꯁꯨ ꯊꯥꯒꯠꯂꯛꯇꯦ, ꯍꯥꯏꯔꯛꯇꯦ꯫ ꯑꯗꯨꯅ ꯀꯩꯅꯣ, ꯃꯣꯏꯗꯤ ꯏꯁꯄꯤꯀꯔ ꯇꯌꯥꯏ ꯅꯨꯡꯉꯥꯏ, ꯄꯨꯛꯅꯤꯡ ꯋꯥꯈꯜ ꯅꯨꯡꯉꯥꯏ꯫ ꯍꯥꯏꯖꯁꯅꯨꯗ ꯏꯃꯥ, ꯑꯗꯨ ꯀꯩꯁꯨ ꯊꯣꯏꯗꯣꯛꯇꯦꯗ, ꯑꯗꯨꯝꯕ ꯂꯩꯇꯦ꯫ ꯏꯆꯥꯒ ꯉꯥꯡꯅꯕꯗꯣ ꯁꯨꯝ ꯀꯣꯂꯔꯈꯩꯗꯨꯅ ꯍꯥꯏꯔꯛꯄꯗꯨꯗ ꯏꯆꯥꯅ ꯐꯖꯅ ꯑꯗꯨꯝ ꯈꯨꯝꯕꯤ꯫ ꯏꯃꯥ ꯏꯕꯦꯟꯁꯤꯡꯗꯤ ꯁꯤ ꯅꯠꯇ꯭ꯔꯗꯤ ꯃꯣꯏꯗꯤ ꯀꯔꯤ ꯍꯥꯏꯖꯔꯨꯅꯤ, ꯀꯩꯗꯧ, ꯏꯆꯥꯅ ꯉꯥꯡꯕꯗꯣ ꯌꯥꯝ ꯇꯥꯕ ꯅꯨꯡꯉꯥꯏ ꯏꯃꯥꯅ꯫ ꯆꯨꯝꯃꯤ, ꯆꯨꯝꯃꯤ, ꯏꯃꯥ꯫ ꯑꯗ ꯁꯨꯝ ꯑꯗꯨꯒꯤꯁꯨ ꯁꯨꯝ ꯐꯣꯡꯗꯣꯛꯅꯤꯡꯗꯅ ꯁꯨꯝ ꯏꯃꯥꯅ ꯇꯥꯗꯤ ꯑꯗꯨꯝ ꯇꯥꯕ꯫ ꯊꯥꯒꯠꯆꯩ ꯏꯃꯥ, ꯅꯨꯡꯉꯥꯏꯅ ꯑꯗꯨꯝ ꯇꯥꯕꯤꯌꯨ꯫ ꯑꯌꯨꯛ ꯄꯨꯡ 8:30ꯗꯒꯤ ꯁꯟꯗꯣꯛꯆꯔꯤꯕ ꯊꯧꯔꯝꯁꯤꯡ ꯇꯥꯛꯄꯤꯌꯨ ꯏꯃꯥ, ꯀꯔꯤ ꯀꯔꯤ ꯆꯤꯊꯕ ꯀꯣꯜ ꯐꯪꯉꯤꯉꯩꯗ ꯍꯥꯏꯕꯤꯌꯨ꯫ ꯔꯦꯗꯤꯑꯣꯁꯦ, ꯋꯥꯍꯣꯡꯒꯤꯁꯦ 8:30ꯗꯅꯦ ꯏꯃꯥꯅ ꯍꯦꯛ ꯇꯥꯔꯝꯃꯦꯕ꯫ ꯐꯃꯨꯡꯗꯗꯤ ꯐꯥꯗꯦꯅ ꯃꯈꯥꯗ ꯊꯣꯡꯖꯤꯟ ꯃꯌꯥ ꯀꯨꯝꯊꯔꯒ ꯊꯥꯔꯒ ꯍꯤꯞꯄ꯫ ꯑꯗꯩꯗ ꯐꯖꯅ ꯐꯥꯔꯝꯃꯦ꯫ ꯍꯟꯗꯛ ꯅꯣꯡ ꯅꯨꯡꯁꯤꯠ ꯑꯀꯟ ꯑꯀꯟꯕ ꯁꯤꯠꯈꯤꯕꯗꯣ꯫ ꯑꯗꯨꯗꯩ ꯈꯔ ꯐꯥꯗ꯭ꯔꯕ꯭ꯔꯥ? ꯑꯗꯩ ꯑꯗꯨꯗ ꯐꯥꯔꯝꯃꯦ꯫ ꯑꯦꯔꯤꯌꯦꯜꯁꯦ ꯃꯌꯥꯝꯅ ꯁꯨꯝ ꯐꯣꯟ ꯇꯧꯅꯔꯛꯄꯗꯨꯗ ꯑꯩꯈꯣꯏꯒꯤ ꯑꯦꯟꯇꯤꯅꯥꯗꯣ ꯃꯈꯥ ꯑꯣꯏꯅ ꯅꯣꯡ ꯅꯨꯡꯁꯤꯠꯇꯨꯗ ꯑꯣꯟꯊꯣꯛꯈ꯭ꯔꯦ ꯈꯔ ꯍꯥꯏꯗꯣ꯫ ꯑꯗꯨꯗꯤ ꯀꯌꯥ ꯐꯖꯅ ꯃꯌꯦꯛ ꯁꯦꯡꯉꯦ꯫ ꯑꯗꯩ ꯍꯧꯖꯤꯛꯇꯤ ꯈꯨꯠꯁꯤꯅꯅꯦ ꯑꯦꯔꯤꯌꯦꯜꯁꯦ ꯄꯥꯏꯗ꯭ꯔꯗꯤ ꯐꯥꯗꯦꯕ꯫ ꯏꯍꯦ꯫ ꯍꯧꯕ ꯍꯥꯏꯇꯥꯔꯦ꯫ ꯍꯣꯏ, ꯍꯣꯏ, ꯏꯃꯥ, ꯃꯔꯛꯇ ꯑꯃꯨꯛ ꯁꯣꯏꯗꯅ ꯁꯦꯝꯖꯔꯛꯅꯕ ꯍꯣꯠꯅꯖꯔꯤ, ꯏꯃꯥ ꯀꯣ꯫ ꯃꯇꯝ ꯈꯔ ꯉꯥꯏꯃꯤꯟꯅꯁꯤ꯫ ꯑꯣ꯫ ꯍꯣꯏ, ꯍꯣꯏ, ꯏꯃꯥ꯫ ꯑꯗ ꯇꯥꯔꯤ ꯏꯃꯥ ꯍꯣꯏ, ꯀꯩꯅꯣꯗ, ꯏꯟꯁꯄꯦꯛꯇꯔ ꯇꯌꯥꯏꯗꯨꯅ ꯃꯔꯣꯟ ꯅꯨꯡꯉꯥꯏꯔꯤꯕ, ꯀꯔꯤꯅꯣꯅꯦ? ꯑꯩꯗꯤ ꯉꯔꯥꯡ ꯅꯨꯃꯤꯠ 7ꯅꯤꯗ ꯂꯣꯏꯗꯧꯕꯣꯏ ꯅꯤꯡꯉꯨꯔꯦ ꯉꯔꯥꯡ ꯇꯥꯕꯗ꯫ ꯑꯗꯨꯒ ꯋꯥꯔꯤ ꯈꯔ ꯁꯥꯡꯕ ꯋꯥꯔꯤꯅꯤ, ꯏꯃꯥ꯫ ꯃꯗꯨꯒꯤ ꯋꯥꯔꯤꯗꯨꯃꯗꯤ ꯄꯔꯦꯡ ꯅꯨꯡꯉꯥꯏꯈ꯭ꯔꯦ, ꯅꯨꯡꯉꯥꯏꯈ꯭ꯔꯦ, ꯏꯃꯥꯒꯤ ꯅꯨꯡꯉꯥꯏꯖꯔꯦ꯫ ꯑꯩ ꯁꯟꯊꯤ ꯊꯤꯕꯣꯠꯇ ꯀꯔꯤꯅꯣ ꯊꯝꯃꯦ꯫ ꯑꯩꯅ ꯅꯣꯛꯄꯁꯤ, ꯅꯣꯛꯄꯁꯤ꯫ ꯏꯊꯟꯇꯅꯦ ꯑꯩꯅ ꯏꯆꯥꯈꯩ ꯇꯝꯃꯤꯅꯦ꯫ ꯑꯩꯅ ꯑꯁ ꯁꯨꯃꯥꯏꯅ ꯋꯥꯔꯤ ꯁꯨꯃꯥꯏꯅ ꯇꯧꯕ ꯃꯇꯥꯡꯗꯨꯗ꯫ ꯑꯗꯩ ꯒꯥꯔꯤꯗꯣ ꯁꯣꯝꯗ, ꯒꯥꯔꯤ ꯍꯥꯏꯗꯤ ꯁꯣꯝꯗ ꯊꯧꯈꯤꯕꯅꯤꯅꯦ ꯍꯥꯏꯗꯨꯗ, ꯕꯣꯗꯤꯒꯥꯔꯗ ꯑꯅꯤꯗꯨꯅ ꯑꯃꯅ ꯑꯃꯨꯛ ꯀꯔꯤꯅꯣ ꯊꯧꯈꯤꯑꯕꯣ ꯑꯝꯇ ꯍꯪꯉꯨꯆꯣ, ꯑꯃꯨꯛ ꯍꯪꯉꯨꯆꯣ꯫ ꯍꯟꯖꯟ ꯍꯟꯖꯟ ꯑꯍꯨꯝ ꯃꯔꯤꯔꯛ ꯍꯪꯅꯕꯗ ꯑꯩꯅ ꯏꯊꯟꯇ ꯅꯣꯛꯄꯁꯤ, ꯅꯣꯛꯄꯁꯤ꯫ ꯑꯩꯅ ꯏꯃꯥ ꯊꯣꯛꯅ ꯏꯆꯥ ꯃꯀꯣꯛꯁꯨ ꯀꯗꯥꯏꯗꯒꯤ ꯄꯨꯊꯣꯔꯛꯏꯅꯣ ꯁꯤ ꯃꯌꯥꯝꯁꯤꯕꯣ? ꯊꯥꯒꯠꯆꯩ, ꯏꯃꯥ, ꯌꯥꯝ ꯅꯨꯡꯉꯥꯏꯖꯔꯦ꯫ ꯅꯨꯡꯉꯥꯏꯖꯩ꯫ ꯃꯔꯛ ꯃꯔꯛꯇ ꯏꯃꯥ ꯀꯣꯜ ꯇꯧꯕꯤꯌꯨ꯫ ꯏꯃꯥꯅ ꯐꯃꯨꯡꯗ BP stroke ꯇꯧꯗꯨꯅ ꯂꯩꯕ, ꯑꯗꯨꯒ ꯔꯦꯗꯤꯑꯣ ꯑꯩꯈꯣꯏꯅ ꯁꯟꯗꯣꯛꯆꯔꯤꯕꯁꯤꯅ ꯑꯋꯥꯕ ꯏꯃꯥꯒꯤ ꯄꯣꯊꯥꯅꯕ ꯑꯣꯏꯕꯗꯣ, ꯏꯃꯥ ꯃꯌꯦꯛ ꯈꯔ ꯁꯦꯡꯅꯕ ꯌꯥꯝ ꯀꯟꯅ ꯅꯆꯥ ꯍꯣꯠꯅꯖꯔꯤ꯫ ꯑꯗꯨꯒ ꯑꯗꯨꯒꯤ ꯃꯊꯛ ꯀꯥꯒꯗꯕꯗꯣ ꯃꯥꯁꯦ ꯃꯊꯧ ꯆꯤꯟꯗꯅ ꯂꯩꯔꯦ꯫ ꯃꯤ ꯑꯃꯅ ꯍꯦꯛ ꯀꯥꯕ ꯌꯥꯗꯕ ꯍꯥꯏꯕ ꯇꯥꯔꯦ ꯏꯃꯥ꯫ ꯌꯥꯝꯅ ꯋꯥꯡꯉꯦ ꯑꯩꯈꯣꯏ ꯇꯋꯥꯔꯗꯨ ꯃꯊꯛꯇꯣ ꯀꯥꯕꯁꯦ ꯈꯔ ꯋꯥꯡꯕ, ꯑꯗꯨꯅ ꯃꯔꯝ ꯑꯣꯏꯔꯀꯥꯟꯗ ꯍꯧꯖꯤꯛ ꯀꯥꯊꯣꯛꯄ ꯀꯥꯁꯤꯟ ꯇꯧꯕꯁꯤ ꯈꯔ ꯅꯨꯡꯉꯥꯏꯇꯔꯦ꯫ ꯏꯃꯥ ꯈꯔ ꯌꯦꯡꯃꯤꯟꯅꯁꯤ, ꯉꯥꯏꯃꯤꯟꯅꯁꯤꯀꯣ꯫ ꯊꯥꯒꯠꯆꯔꯤ ꯏꯃꯥ꯫ ꯊꯧꯔꯝ ꯇꯥꯕꯤꯌꯨ꯫ ꯏꯃꯥꯕꯨ ꯈꯨꯔꯨꯝꯖꯔꯤ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯑꯗꯨꯒ ꯏꯍꯥꯟꯖꯤꯠ ꯍꯥꯏ ꯃꯥꯜꯂꯦ, ꯏꯍꯥꯟꯖꯤꯠ ꯅꯤꯡꯊꯧꯖꯝ꯫ ꯏꯁꯩ ꯈꯟꯕꯒꯤ ꯄ꯭ꯔꯣꯒ꯭ꯔꯥꯝꯗꯤ ꯅꯠꯇ꯭ꯔꯦ, ꯏꯅꯥꯎ ꯕ꯭ꯔꯗꯔꯅ ꯏꯅꯧ ꯅꯧꯅ ꯉꯁꯤ ꯊꯧꯔꯝ ꯇꯥꯕꯤꯕꯒꯤ ꯍꯥꯏꯕ ꯇꯥꯔꯦꯀꯣ꯫ ꯑꯩꯈꯣꯏ ꯁꯤ ꯊꯧꯔꯝꯁꯤꯗꯤ ꯄꯨꯛꯅꯤꯡꯗ ꯐꯥꯎꯔꯛꯄ ꯋꯥꯈꯜ, ꯑꯗꯨꯒꯤ ꯋꯥꯔꯣꯜꯗꯨ ꯈꯛ ꯊꯝꯅꯕꯅꯤ꯫ ꯑꯋꯥꯕ ꯅꯨꯡꯉꯥꯏꯕ ꯑꯦꯛꯁꯄꯤꯔꯤꯌꯦꯟꯁ ꯍꯥꯏꯇꯥꯔꯦ, ꯑꯗꯣꯝꯒꯤ ꯑꯋꯥꯕ ꯇꯝꯕꯁꯨ ꯌꯥꯏ, ꯅꯨꯡꯉꯥꯏꯕ ꯇꯝꯕꯁꯨ ꯌꯥꯏ, ꯑꯗꯣꯝꯅ ꯄꯨꯛꯅꯤꯡ ꯂꯧꯁꯤꯡ ꯂꯩꯕ ꯑꯃ ꯃꯌꯥꯝ ꯈꯪꯃꯤꯟꯅꯕ ꯌꯥꯕ ꯑꯃ ꯇꯝꯕꯁꯨ ꯌꯥꯏ꯫ ꯂꯩꯕꯥꯛꯀꯤ ꯊꯣꯛꯂꯤꯕ ꯊꯧꯗꯣꯛ ꯋꯥꯊꯣꯛꯇ ꯑꯗꯣꯝꯅ ꯃꯣꯠ ꯄꯤꯕ ꯌꯥꯏ, ꯑꯗꯨꯒ ꯁꯖꯦꯁꯟ ꯇꯧꯕ ꯌꯥꯏ, ꯆꯩꯕ ꯉꯥꯡꯕꯗꯤ ꯌꯥꯗꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯏꯃꯥ ꯁꯈꯤ ꯃꯩꯅꯣ ꯂꯩꯔꯛꯀꯤꯅꯦ ꯏꯕꯨꯡꯉꯣ꯫ ꯇꯥꯛꯄꯤꯌꯨ, ꯀꯔꯤ ꯍꯥꯏꯕꯤꯅꯤꯡꯉꯤ? ꯏꯆꯥꯒꯤ ꯏꯟꯁꯄꯦꯛꯇꯔ ꯇꯌꯥꯏꯁꯤꯕꯨ ꯑꯣꯟꯊꯣꯛꯅ ꯅꯨꯡꯉꯥꯏꯈ꯭ꯔꯦꯗ, ꯏꯃꯥ ꯍꯣꯏꯗꯤ ꯇꯥꯕꯗ ꯄꯦꯟꯕ ꯅꯥꯏꯗ꯭ꯔꯦ꯫ ꯍꯣꯏ, ꯍꯣꯏ, ꯏꯃꯥ꯫ ꯀꯩꯔꯥꯎ ꯃꯌꯥꯝꯅ ꯔꯥꯖꯦꯟꯒꯤ ꯈꯣꯟꯖꯦꯜꯗꯨꯁꯨ ꯌꯥꯝ ꯃꯥꯜꯂꯦ꯫ ꯑꯩꯅꯅꯦ ꯃꯁꯤꯕꯨ ꯁꯥꯔꯤꯉꯩ ꯃꯥꯜꯂꯤ, ꯃꯥꯁꯤ ꯀꯠꯊꯣꯛ ꯊꯣꯛꯑꯕꯗ ꯌꯥꯕ ꯏꯌꯥꯏ ꯈꯨꯗꯣꯞꯇꯨ ꯑꯣꯏꯔꯕ꯭ꯔꯥ ꯈꯪꯗꯦꯅꯅꯦ꯫ ꯏꯃꯥꯅ ꯏꯃꯥ, ꯀꯩꯁꯨ ꯌꯥꯝ ꯃꯥꯜꯂꯨꯕ ꯅꯠꯇꯦꯗ, ꯈꯔ ꯈꯔ ꯃꯑꯣꯡ ꯇꯥꯏꯞꯇꯣ ꯈꯤꯇꯪ ꯈꯤꯇꯪ ꯆꯦꯜꯍꯟꯕꯩ ꯋꯥꯅꯤꯗ꯫ ꯌꯥꯝ ꯃꯥꯜꯂꯤꯗ꯫ ꯄꯣꯞꯄꯥ ꯄꯣꯞꯄꯥ ꯀꯥꯏꯅ ꯍꯥꯏꯕꯗꯨ ꯌꯥꯝ ꯃꯥꯜꯂꯤ꯫ ꯑꯗꯩ ꯉꯔꯥꯡꯗꯤ ꯑꯩꯗꯤ ꯄꯨꯛꯅꯤꯡꯒꯤ ꯋꯥꯔꯣꯜꯗꯤ ꯇꯥꯍꯧꯗ꯭ꯔꯦ꯫ ꯑꯗꯨꯒ ꯏꯆꯥꯅꯨꯄꯤ ꯂꯥꯛꯇꯅ ꯑꯩꯈꯣꯏꯒꯤ ꯏꯉꯥꯏ, ꯕꯨꯙ ꯄꯨꯔꯅꯤꯃꯥꯅꯦꯅ ꯏꯉꯥꯏ ꯃꯌꯥꯝ ꯑꯃꯁꯨ ꯂꯥꯛꯇꯅ꯫ ꯑꯗꯨꯒ ꯅꯨꯡꯗꯥꯡꯗ ꯇꯥꯏꯌꯦꯕ꯫ ꯍꯣꯏ꯫ ꯑꯗꯩꯗ ꯀꯣꯂꯔ ꯑꯩꯈꯣꯏꯒꯤ ꯆꯨꯔꯥꯆꯥꯟꯄꯨꯔꯗꯩ ꯕꯤꯔ ꯍꯥꯏꯕ꯭ꯔꯥ ꯀꯩꯅꯣ? ꯑꯁ, ꯑꯗꯨꯅ ꯃꯥꯁꯤ ꯗꯤꯁꯑꯦꯕꯜ ꯑꯣꯏꯔ ꯃꯥꯅꯦꯕꯀꯣ꯫ ꯃꯥꯅ ꯏꯆꯥꯒꯤ ꯋꯥꯔꯤꯗꯨꯒ ꯃꯥꯟꯅꯕꯗꯨꯗ ꯃꯥꯅ ꯍꯥꯏꯔꯛꯄꯗꯨꯗꯅꯦ, ꯃꯃꯥꯗꯤ ꯌꯥꯝ ꯏꯃꯣꯁꯅꯦꯜ ꯑꯣꯏꯔꯨꯕ ꯍꯥꯏꯇꯥꯔꯦ꯫ ꯃꯥꯅ ꯃꯥꯒꯤ ꯅꯨꯄꯤꯗꯨꯁꯨ ꯍꯥꯔꯠ ꯄꯦꯁꯦꯟꯅꯤ, ꯅꯪ ꯁꯤꯗ꯭ꯔꯤꯉꯩꯗ ꯑꯩꯅ ꯍꯥꯟꯅ ꯁꯤꯕꯅ ꯐꯩ ꯀꯥꯏꯅ ꯑꯁ ꯃꯥꯅ ꯍꯥꯏꯔꯛꯄꯗꯣ ꯆꯨꯝꯁꯨ ꯆꯨꯝꯃꯦꯕ ꯃꯥꯅ ꯍꯥꯏꯗꯣ꯫ ꯑꯗꯣ ꯌꯥꯝ ꯅꯨꯡꯉꯥꯏꯇꯦ ꯗꯤꯁꯑꯦꯕꯜ ꯄꯥꯔꯁꯟꯁꯤꯡꯁꯦ꯫ ꯑꯗꯨꯒ ꯑꯃꯅ ꯀꯩꯅꯣꯒꯤ, ꯏꯆꯥꯅ ꯑꯩꯅ ꯀꯩꯅꯣ ꯇꯧꯔꯤꯉꯩꯗ, ꯑꯩꯈꯣꯏꯅ ꯑꯉꯥꯡ ꯑꯣꯏꯔꯤꯉꯩꯗ ꯏꯃꯥ ꯍꯣꯏꯅ ꯄꯔꯤꯈꯥ ꯆꯠꯄꯗ ꯁꯒꯣꯜ ꯍꯋꯥꯏꯁꯦ ꯊꯣꯡꯉ ꯄꯤꯖꯩꯌꯦ꯫ ꯃꯇꯝꯗꯨꯗꯗꯤ ꯀꯩꯅꯣꯒꯤ ꯀꯥꯔꯕꯣꯍꯥꯏꯗ꯭ꯔꯦꯠꯀꯤ ꯑꯃ ꯑꯃꯒꯤ ꯋꯥꯔꯤ ꯅꯠꯇꯕꯗ ꯏꯃꯥꯅ ꯍꯦꯛ ꯍꯥꯏꯌꯦ, "ꯁꯒꯣꯜꯗꯧꯅ ꯌꯥꯡꯅꯅꯕꯅꯤ, ꯍꯣꯔꯦꯟ ꯀꯩꯅꯣ, ꯆꯥꯛ ꯂꯥꯝꯗꯅꯕꯅꯤ" ꯀꯥꯏꯅ ꯄꯔꯤꯈꯥ ꯑꯌꯨꯛ ꯅꯨꯡꯊꯤꯟ ꯄꯥꯕꯗꯨꯗ꯫ ꯑꯗ ꯏꯆꯥꯅ ꯍꯥꯏꯗꯣꯔꯛꯄꯗꯨꯗꯅꯦ, ꯑꯁ, ꯌꯥꯝ ꯏꯃꯥꯁꯨ ꯌꯥꯝ ꯅꯤꯡꯁꯤꯡꯉꯛꯑꯦ ꯉꯔꯥꯡꯗꯤ, ꯀꯞꯁꯨ ꯀꯞꯄꯦ ꯑꯩꯁꯦ꯫ ꯌꯥꯝ ꯐꯖꯩ, ꯌꯥꯝ ꯐꯖꯩ꯫ ꯀꯩꯅꯣ, ꯊꯥꯒꯠꯀꯅꯣꯗꯤ ꯍꯥꯏꯕ, ꯍꯣꯏ, ꯍꯣꯏ, ꯊꯥꯒꯠꯆꯔꯤ꯫ ꯋꯥ ꯉꯥꯛꯇꯅꯤ꯫ ꯊꯥꯒꯠꯄ ꯌꯥꯕ ꯋꯥ ꯉꯥꯛꯇꯅꯤ ꯏꯆꯥꯅ ꯄꯥꯡꯊꯣꯛꯏꯕ ꯊꯧꯔꯝꯁꯤꯡꯁꯦ꯫ ꯑꯗꯣ ꯑꯩꯒꯤ ꯗꯣꯅꯔꯒꯤꯗꯣ ꯉꯁꯤ ꯃꯦ ꯐꯥꯎꯒꯤ ꯍꯨꯟꯈꯔꯦ, ꯑꯗꯨꯒ ꯂꯦꯝꯍꯧꯕ ꯍꯟꯗꯛꯀꯤ 2000 ꯀꯩꯅꯣꯒꯤꯗꯣ, 24ꯒꯤꯗꯣ ꯑꯩ ꯈꯔ ꯂꯩꯔꯒ ꯀꯥꯞꯄꯛꯑꯒꯦ, ꯀꯩꯅꯣ, ꯗꯣꯅꯔ ꯃꯤꯠ ꯌꯧꯗ꯭ꯔꯤꯉꯩꯗ꯫ ꯐꯅꯤ, ꯐꯅꯤ, ꯏꯃꯥ꯫ ꯅꯨꯡꯉꯥꯏꯖꯩ, ꯏꯃꯥ꯫ ꯌꯥꯝ ꯅꯨꯡꯉꯥꯏ, ꯏꯆꯥꯅꯅꯦ ꯈꯣꯟ ꯇꯥꯏ ꯍꯥꯏꯕꯗꯣ꯫ ꯃꯃꯥ ꯍꯣꯏ ꯅꯨꯡꯉꯥꯏꯇꯦ, ꯅꯥꯗ ꯌꯦꯛꯇꯅ ꯄꯨꯟꯁꯤ ꯅꯨꯡꯁꯥꯡꯅ, ꯏꯃꯥ ꯍꯣꯏꯁꯨ ꯅꯥꯗ ꯌꯦꯛꯇꯅ ꯏꯆꯥꯒꯤ ꯊꯧꯔꯝꯁꯦ ꯇꯥꯔꯤꯒꯦ ꯃꯇꯝ ꯁꯥꯡꯅ꯫ ꯐꯅꯤ, ꯐꯅꯤ, ꯐꯅꯤ꯫ ꯊꯥꯒꯠꯆꯔꯤ꯫ ꯊꯝꯖꯔꯦ, ꯊꯝꯖꯔꯦ꯫ Thank you, thank you. ꯏꯆꯥ ꯊꯣꯏꯕ꯫ ꯉꯁꯤ ꯉꯥꯏꯍꯥꯛꯀꯤ ꯃꯃꯥꯡꯗ ꯑꯩꯈꯣꯏꯒꯤ ꯁ꯭ꯇꯨꯗꯤꯑꯣꯗ ꯅꯝꯖꯕ ꯑꯅꯧꯕ ꯔꯦꯗꯤꯑꯣ ꯂꯤꯂꯥ, ꯁꯤꯒ ꯂꯤꯂꯥ ꯐꯣꯡꯒꯗꯕ ꯑꯅꯤ ꯁꯨꯔꯦ꯫ ꯂꯤꯂꯥ ꯑꯃꯁꯨ ꯑꯩꯈꯣꯏ ꯁꯦꯝ ꯁꯥꯕ ꯂꯣꯏꯁꯤꯜꯂꯛꯏ꯫ ꯃꯁꯤꯒꯤ ꯃꯊꯪꯗ ꯑꯃꯨꯛ ꯔꯦꯗꯤꯑꯣ ꯂꯤꯂꯥ ꯑꯃ ꯅꯝꯖꯔꯤ꯫ ꯃꯌꯥꯝ ꯊꯣꯏꯅ ꯍꯦꯟꯅ ꯈꯪꯕꯤꯔꯕ ꯁꯅꯥꯒꯤ ꯉꯥꯒꯤ ꯑꯩꯈꯣꯏꯒꯤ DSP ꯊꯣꯏ ꯁꯥꯕꯗꯨꯅꯤ꯫ ꯍꯦꯔꯣ ꯔꯣꯜꯗ ꯂꯧꯔꯤ꯫ ꯑꯗꯨꯒ ꯂꯤꯂꯥꯁꯤꯒꯤ ꯍꯥꯏꯕ ꯇꯥꯔꯦ, ꯑꯩꯈꯣꯏꯒꯤ ꯂꯤꯂꯥꯁꯤꯒꯤ ꯁ꯭ꯄꯣꯟꯁꯔ, ꯂꯤꯂꯥꯁꯤꯒꯤ ꯇꯧꯕꯤꯕ ꯑꯩꯈꯣꯏꯒꯤ ꯃꯦꯗꯥꯝ ꯅꯟꯗꯤꯅꯤ ꯍꯥꯏꯕ ꯇꯥꯔꯦ, ꯂꯤꯂꯥꯁꯤꯃ ꯑꯗꯨꯝ ꯁ꯭ꯄꯣꯟꯁꯔ ꯇꯧꯕ ꯌꯥꯏ ꯃꯌꯥꯝꯅꯁꯨ ꯍꯥꯏꯕ ꯇꯥꯔꯦ, ꯑꯩꯈꯣꯏ ꯄꯨꯛꯅꯤꯡ ꯊꯧꯒꯠꯅꯤꯡꯕ ꯅꯨꯡꯁꯤꯕꯤꯕꯁꯤꯡꯅ ꯍꯥꯏꯕ ꯇꯥꯔꯦ꯫ ꯑꯗꯨꯅ ꯑꯍꯧꯕ ꯑꯩꯈꯣꯏꯒꯤ ꯏꯃꯣꯖꯤꯅ ꯈꯨꯕꯥꯛ ꯑꯃ ꯈꯨꯕꯤꯁꯤ ꯃꯦꯗꯥꯝꯒꯤꯗꯃꯛ꯫ ꯑꯩꯈꯣꯏꯅ ꯄꯨꯊꯣꯛꯆꯔꯤꯕ ꯗ꯭ꯔꯃꯥ ꯑꯁꯤꯒꯤ ꯍꯥꯏꯇꯥꯔꯦ, ꯃꯇꯨꯡ ꯇꯥꯔꯛꯄꯗ ꯃꯊꯪ ꯃꯊꯪ ꯃꯌꯥꯝꯗ ꯎꯍꯟꯖꯕ ꯉꯝꯕ ꯑꯣꯏꯖꯒꯦ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡꯒ ꯂꯩꯐꯝꯒ ꯍꯥꯏꯕꯤꯌꯨ꯫ ꯁꯦꯛꯃꯥꯏꯗꯒꯤ, ꯑꯋꯥꯡ ꯁꯦꯛꯃꯥꯏꯗꯒꯤ꯫ ꯇꯥꯛꯄꯤꯌꯨ꯫ ꯈ꯭ꯋꯥꯏꯔꯥꯛꯄꯝ ꯃꯦꯒꯤꯅꯥ꯫ ꯇꯥꯛꯄꯤꯌꯨ, ꯀꯔꯤ ꯀꯔꯤ ꯋꯥꯐꯝ ꯍꯥꯏꯕꯤꯅꯤꯡꯕ ꯍꯥꯏꯕꯤꯁꯤ꯫ ꯌꯥꯝ ꯅꯨꯡꯉꯥꯏ ꯁꯥꯔꯒꯤ ꯄꯨꯛꯅꯤꯡꯒꯤ ꯋꯥꯔꯣꯜ ꯇꯥꯕꯗ꯫ ꯄꯨꯛꯅꯤꯡ ꯂꯧꯁꯤꯡ ꯌꯥꯝꯅ ꯑꯣꯏ꯫ ꯑꯗꯣ ꯁꯥꯔ, ꯀꯔꯤꯒꯨꯝꯕ ꯈꯔ ꯍꯥꯏꯖꯒꯦ ꯑꯝꯇ꯫ ꯍꯥꯏꯕꯤꯌꯨ, ꯍꯥꯏꯕꯤꯌꯨ꯫ ꯉꯔꯥꯡ ꯑꯉꯥꯡ ꯑꯃꯅ ꯁꯦꯛꯃꯥꯏ ꯍꯥꯏꯅ ꯁ꯭ꯄꯦꯂꯤꯡ ꯂꯥꯜꯂꯦꯅ ꯀꯟꯅ ꯍꯥꯏꯔꯛꯑꯦ꯫ ꯀꯔꯤꯗꯅꯣ ꯍꯥꯏꯔꯛꯏꯕꯣ? ꯅꯥꯏꯠꯀꯤ ꯁꯥꯔ ꯑꯣꯂꯦꯟꯒꯤ ꯆꯥꯠꯇ꯫ ꯑꯩꯅ ꯁ꯭ꯄꯦꯂꯤꯡꯗꯣ ꯆꯨꯝꯅ ꯑꯗꯨꯝ ꯏꯖꯕ, ꯑꯗ ꯃꯥꯅ SEKMAI ꯏꯕ ꯑꯩꯅ꯫ ꯑꯗ ꯃꯥꯅ SENGMAI ꯑꯣꯏꯒꯗꯕ ꯍꯥꯏꯕ꯫ ꯑꯗ ꯑꯩꯅ ꯍꯥꯏꯖꯅꯤꯡꯉꯤꯅ, ꯑꯩꯅ ꯏꯔꯤꯕ ꯁ꯭ꯄꯦꯂꯤꯡꯗꯣ ꯁꯦꯛꯃꯥꯏꯒꯤ ꯑꯩꯈꯣꯏꯒꯤ ꯑꯦꯗ꯭ꯔꯦꯁꯇ ꯂꯣꯏꯅ ꯑꯗꯨꯝ ꯍꯧꯖꯤꯛꯐꯥꯎ ꯂꯣꯏ ꯂꯩꯀꯣ꯫ ꯑꯩꯈꯣꯏꯒꯤ ꯁ꯭ꯀꯨꯜꯒꯤ, ꯀꯣꯂꯦꯖꯀꯤ ꯇꯧꯔꯀꯥꯟꯗ ꯁꯤꯒꯤ ꯑꯦꯗ꯭ꯔꯦꯁꯁꯤ ꯂꯣꯏ ꯂꯩꯌꯦꯕ꯫ ꯑꯗ ꯑꯩꯅ ꯍꯥꯏꯕꯁꯦ ꯑꯗꯨꯝ ꯆꯨꯝꯕꯅꯦ꯫ ꯃꯥꯒꯤꯗꯨꯅ ꯀꯔꯤꯒꯨꯝꯕ ꯈꯔꯗꯤ ꯆꯨꯝꯃꯝꯕ ꯌꯥꯏ, ꯑꯩ ꯑꯗꯨꯃ ꯈꯪꯗ꯭ꯔꯦ꯫ ꯑꯗꯨꯒ ꯑꯩꯒꯤꯁꯤꯗꯤ ꯑꯗꯨꯝ ꯑꯩꯈꯣꯏꯒꯤ ꯁ꯭ꯀꯨꯜꯒꯤ, ꯀꯣꯂꯦꯖꯀꯤ ꯁ꯭ꯄꯦꯂꯤꯡꯗ ꯑꯗꯨꯝ ꯆꯨꯝꯕꯅꯦ ꯍꯥꯏꯗꯅ ꯑꯩꯅ ꯍꯥꯏꯖꯅꯤꯡꯕ ꯍꯥꯏꯇꯥꯔꯦ꯫ ꯁꯤꯒꯤ ꯁ꯭ꯄꯦꯂꯤꯡꯁꯦ꯫ ꯊꯥꯒꯠꯆꯔꯤ꯫ ꯑꯗꯨ ꯀꯔꯤꯁꯨ ꯀꯥꯏꯕ ꯂꯩꯇꯦ꯫ ꯑꯗꯨ ꯀꯔꯤ, ꯑꯗꯨꯒꯤ ꯀꯩꯅꯣꯒꯤ ꯃꯇꯥꯡꯗ ꯌꯦꯠꯅꯔꯤꯔꯣ, ꯀꯔꯤꯒꯤꯅꯣ ꯑꯗꯨꯒꯤ ꯃꯇꯥꯡꯗꯣ ꯍꯥꯏꯕꯤꯔꯤꯗꯣ? ꯌꯦꯠꯅꯗꯦꯗ, ꯑꯗꯨꯒꯤ ꯁ꯭ꯄꯦꯂꯤꯡꯗꯨ ꯑꯗꯣ ꯑꯩꯈꯣꯏ ꯁꯤꯗꯩꯗ ꯍꯥꯏꯕꯤꯔꯛꯏꯁꯦ ꯀꯔꯤ ꯍꯥꯏꯕꯤꯅꯤꯡꯕꯅꯣꯕ? ꯁꯣꯝꯅ ꯍꯥꯏꯕꯤꯅꯤꯡꯉꯤꯁꯦ ꯃꯗꯨꯒꯤ ꯃꯇꯥꯡꯗꯣ ꯅꯨꯡꯉꯥꯏꯇꯦ ꯍꯥꯏꯔ, ꯅꯨꯡꯉꯥꯏ ꯍꯥꯏꯔ, ꯆꯨꯝꯃꯦ ꯍꯥꯏꯔ, ꯆꯨꯝꯗꯦ, ꯀꯔꯤ ꯃꯌꯥꯝꯗ ꯈꯪꯍꯟꯅꯤꯡꯉꯤꯁꯦ ꯀꯔꯤꯅꯣ, ꯇꯥꯛꯄꯤꯌꯨ꯫ ꯃꯥꯒꯤꯗꯨꯁꯨ ꯑꯆꯨꯝꯕ ꯑꯃ ꯁꯣꯏꯗꯅ ꯂꯩꯔꯝꯒꯅꯤ, ꯑꯩꯒꯤꯁꯤꯁꯨ ꯆꯨꯝꯃꯦ ꯍꯥꯏꯅ ꯑꯗꯨꯝ ꯍꯥꯏꯕꯤꯌꯨ ꯀꯩꯁꯨ ꯁꯤꯅꯤꯗ꯫ ꯑꯗꯣꯝꯗ ꯌꯦꯠꯄꯤꯔꯨꯅꯨ꯫ ꯁꯦꯛꯃꯥꯏꯗꯣ ꯃꯤꯒꯤ SEK ꯑꯗꯣ ꯁꯦꯛꯃꯥꯏꯅ ꯑꯗꯨꯝ ꯏꯔꯒ ꯂꯩ, ꯑꯗꯨꯝ ꯄꯨꯂꯤꯁ ꯁ꯭ꯇꯦꯁꯟꯗ ꯏꯔ ꯂꯩ꯫ ꯀꯟꯅ ꯌꯦꯛꯈꯠꯂꯛꯄꯗꯣ ꯑꯩꯅ ꯑꯗꯣꯝꯗ ꯌꯦꯠꯄꯤꯔꯨꯅꯨꯗ, ꯑꯗꯣꯝꯗ ꯑꯣꯟꯁꯤꯜꯂꯒ ꯑꯗꯣꯝꯅ ꯃꯇꯝ ꯃꯥꯡꯍꯟꯕꯤꯔꯤꯗꯨ ꯀꯩꯒꯤꯅꯣ? ꯁꯤ ꯃꯥꯡꯍꯟꯕꯤꯔꯨꯅꯨ, ꯑꯗꯨ ꯐꯣꯔꯒꯦꯠ, ꯀꯥꯎꯕꯤꯈ꯭ꯔꯣ, ꯌꯥꯔꯦ, ꯑꯗꯨ ꯀꯔꯤꯝ ꯈꯟꯕꯤꯔꯨꯅꯨ꯫ ꯁꯦꯛꯃꯥꯏꯕꯨ ꯄꯤꯅ ꯍꯧꯋꯦꯅ ꯍꯥꯏꯔꯒ ꯑꯗꯣꯝꯅ ꯌꯥꯒꯗ꯭ꯔꯕ? ꯑꯗꯨꯃꯥꯏꯅ ꯈꯟꯕꯤꯔꯣ ꯑꯗꯨꯝ꯫ ꯑꯗꯣꯝꯗ ꯌꯥꯝ ꯌꯦꯠꯄꯤꯔꯨꯅꯨꯗ, ꯃꯥꯅ ꯑꯗꯨꯝ ꯌꯦꯠꯂꯁꯨ ꯀꯩꯅꯣ, ꯑꯗꯨꯝ ꯈꯪꯖꯗꯕꯩꯅꯦꯅ ꯑꯗꯨꯝ ꯂꯩꯊꯣꯛꯄꯤꯌꯨꯗ꯫ ꯌꯥꯝꯅ ꯀꯩꯅꯣꯔꯣꯝꯗ ꯆꯠꯈꯤꯅꯤ, ꯀꯩ ꯍꯥꯏꯇꯥꯔꯦꯀꯣ꯫ ꯑꯗꯣ ꯍꯧꯖꯤꯛ ꯍꯧꯖꯤꯛꯁꯦ ꯀꯔꯤ ꯀꯔꯤ ꯑꯇꯣꯞꯄ ꯍꯥꯏꯕꯤꯅꯤꯡꯕ ꯂꯩꯒꯦ? ꯑꯗꯨꯒꯤ ꯋꯥꯐꯝꯗꯨ ꯅꯠꯇꯕꯗ ꯑꯩꯈꯣꯏꯅ ꯁꯟꯗꯣꯛꯆꯔꯤꯕ ꯊꯧꯔꯝ, ꯑꯗꯨꯒ ꯀꯔꯤ ꯀꯔꯤ ꯄꯨꯛꯅꯤꯡꯗ ꯀꯔꯤ ꯀꯔꯤ ꯐꯥꯎꯕꯤꯕ ꯂꯩꯕꯤꯕꯒꯦ? ꯁꯥꯔ, ꯂꯣꯏ ꯅꯨꯡꯉꯥꯏ꯫ Thank you, thank you. ꯑꯗꯒꯤ ꯐꯣꯟ ꯅꯝꯕꯔ ꯃꯇꯥꯡ ꯆꯥꯅ ꯆꯥꯅ ꯐꯠ ꯐꯠ ꯂꯥꯎꯅ ꯑꯦꯗꯚꯔꯇꯥꯏꯁ ꯇꯧꯕꯤꯔꯛꯄꯗꯣ꯫ ꯍꯥꯏꯗꯤ ꯅꯤꯡꯁꯤꯡꯕꯒꯤ ꯀꯩꯅꯣꯁꯦ ꯉꯁꯥꯏꯒꯤ ꯆꯍꯤ ꯁꯨꯝ ꯌꯥꯝꯃꯕꯅꯤꯅꯀꯣ꯫ ꯌꯦꯁ, ꯌꯦꯁ, ꯈꯔ ꯀꯥꯎꯕ ꯈꯣꯠꯄ꯫ ꯃꯔꯛ ꯃꯔꯛꯇ ꯑꯗꯨꯝ ꯑꯦꯗꯚꯔꯇꯥꯏꯁ ꯇꯧꯕꯤꯔꯛꯄ ꯄꯥꯝꯃꯦ꯫ ꯑꯗꯨ ꯇꯥꯕ ꯂꯣꯏ ꯇꯥꯏ, ꯌꯥꯝ ꯐꯖꯩ꯫ Thank you, thank you. ꯍꯣꯠꯅꯖꯔꯛꯀꯦ ꯃꯌꯥꯝ ꯃꯇꯝꯒꯤ ꯃꯇꯨꯡ ꯏꯟꯅꯅꯦ꯫ ꯈ꯭ꯋꯥꯏꯗꯒꯤ ꯍꯦꯟꯅ ꯐꯕꯁꯤꯅ ꯁꯥꯔꯒꯤ ꯄꯨꯛꯅꯤꯡꯒꯤ ꯋꯥꯐꯝꯁꯦ, ꯁꯤꯅ ꯈ꯭ꯋꯥꯏꯗꯒꯤ ꯅꯨꯡꯉꯥꯏ꯫ ꯃꯁꯤꯃꯛ ꯌꯥꯝ ꯃꯔꯨ ꯑꯣꯏꯕ ꯊꯧꯔꯝ ꯑꯃꯅꯤ ꯍꯥꯏꯕ ꯇꯥꯏ꯫ ꯃꯁꯤ ꯈ꯭ꯋꯥꯏꯗꯒꯤ ꯃꯔꯨ ꯑꯣꯏꯕꯅꯤ ꯑꯩꯈꯣꯏꯅ ꯁꯟꯗꯣꯛꯆꯔꯤꯕ ꯊꯧꯔꯝꯁꯤꯒꯤ ꯍꯥꯏꯕ ꯇꯥꯏ꯫ ꯑꯗꯨꯅ ꯊꯥꯒꯠꯆꯩ, ꯌꯥꯝ ꯅꯨꯡꯉꯥꯏꯖꯩ꯫ ꯁꯄꯣꯔꯠ ꯇꯧꯕꯤꯌꯨ ꯃꯇꯨꯡꯗꯁꯨ, ꯑꯗꯨꯒ ꯊꯧꯔꯝ ꯇꯥꯕꯤꯔꯒ ꯍꯥꯏꯇꯥꯔꯦ, ꯑꯐꯕ ꯅꯨꯡꯉꯥꯏꯕ ꯑꯩꯈꯣꯏ ꯂꯧꯁꯤꯟꯃꯤꯟꯅꯁꯤ, ꯑꯗꯨꯒ ꯇꯧꯍꯟꯅꯤꯡꯕ, ꯑꯗꯨꯒ ꯃꯌꯥꯝꯁꯨ ꯁꯖꯦꯁꯟ ꯇꯧꯕꯤꯔꯛꯎ꯫ Thank you so much. ꯃꯊꯪꯒꯤ ꯀꯣꯂꯔꯗ ꯈꯨꯗꯣꯡꯆꯥꯕ ꯄꯤꯖꯔꯤ꯫ ꯑꯗꯨꯒ ꯀꯣꯂꯔ ꯑꯃꯅ ꯑꯃꯨꯛ ꯁꯔꯨꯛ ꯌꯥꯕꯤꯌꯨ꯫ ꯉꯁꯤꯒꯤꯗꯤ ꯑꯣꯜꯃꯣꯁ ꯃꯇꯝꯁꯤ ꯃꯤꯅꯤꯠ 10 ꯍꯦꯟꯅꯁꯨ ꯍꯧꯖꯤꯜꯂꯒ ꯂꯩꯈ꯭ꯔꯕꯅꯤ꯫ ꯑꯗꯨꯅ ꯊꯧꯔꯝꯁꯤ ꯁꯤ ꯍꯦꯛ ꯂꯣꯏꯕꯒ ꯍꯥꯏꯇꯥꯔꯦ, ꯉꯁꯥꯏꯒꯤ ꯅꯝꯃꯤꯕ ꯗ꯭ꯔꯃꯥꯁꯤꯒꯤ ꯃꯈꯥ ꯑꯃꯨꯛ ꯅꯝꯖꯒꯗꯧꯔꯤꯕꯅꯤ, ꯀꯟꯇꯤꯅ꯭ꯌꯨ ꯍꯥꯏꯕ ꯇꯥꯔꯦ, ꯅꯝꯖꯒꯗꯧꯔꯤꯕꯅꯤ ꯗ꯭ꯔꯃꯥꯗꯨꯒꯤ꯫ ꯁꯤꯟ ꯃꯇꯦꯛ ꯑꯃꯅꯤ ꯊꯥꯖꯔꯤꯕꯁꯤ꯫ ꯑꯩꯈꯣꯏ ꯁ꯭ꯇꯨꯗꯤꯑꯣꯗ ꯅꯝꯃꯒꯦ꯫ ꯍꯜꯂꯣ꯫ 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 ꯑꯥꯎ, ꯃꯤꯡꯒ ꯂꯩꯐꯝꯒ ꯇꯥꯛꯄꯤꯌꯨ꯫ ꯇꯥꯖꯔꯤ, ꯇꯥꯖꯔꯤ, ꯍꯥꯏꯕꯤꯌꯨ꯫ ꯍꯜꯂꯣ, ꯇꯥꯕꯤꯗ꯭ꯔꯕꯣ? ꯍꯜꯂꯣ꯫ ꯑꯧ, ꯃꯤꯡꯒ ꯂꯩꯐꯝꯒ ꯍꯥꯏꯕꯤꯌꯨ꯫ ꯅꯃꯥ, ꯀꯔꯤ, ꯇꯣꯞꯇꯒꯤ ꯅꯃꯥ ꯂꯩꯍꯥꯎꯅꯦ꯫ ꯇꯔꯥꯝꯅ ꯑꯣꯛꯆꯔꯤ꯫ ꯏꯃꯥ ꯂꯩꯍꯥꯎ, ꯀꯔꯤ ꯋꯥꯐꯝ ꯊꯝꯕꯤꯅꯤꯡꯕ ꯍꯥꯏꯕꯤꯌꯨ꯫ ꯑꯣ, ꯅꯪꯕꯨ ꯀꯔꯤ ꯏꯟꯁꯥꯡ ꯆꯥꯔꯒꯦꯕ? ꯑꯩꯒꯤ ꯏꯟꯁꯥꯡꯁꯤꯗꯤ ꯍꯪꯕꯤꯔꯅꯨ, ꯍꯥꯏꯕ ꯌꯥꯝ ꯏꯀꯥꯏꯖꯩ ꯑꯗꯨꯅꯤ꯫ ꯑꯩ ꯏꯟꯁꯥꯡꯁꯦ, ꯑꯩ ꯃꯣꯔꯣꯛ ꯃꯦꯠꯄ ꯆꯥꯏ, ꯑꯗꯨ ꯇꯧꯔꯤꯕ ꯑꯗꯨꯝ꯫ ꯑꯩ ꯀꯔꯤꯃꯨꯛ ꯆꯥꯗꯦꯕ ꯍꯧꯖꯤꯛ ꯏꯟꯁꯥꯡ ꯑꯃꯐꯥꯎ꯫ ꯑꯁꯤ ꯆꯥꯛ ꯆꯥꯕ ꯌꯥꯕ ꯌꯥꯗꯕ ꯇꯧꯕꯅꯤ꯫ ꯃꯣꯔꯣꯛ ꯃꯦꯠꯂꯒ ꯈꯔ ꯑꯗꯨꯝ ꯈꯤꯇꯪ ꯑꯗꯨꯝ ꯆꯥꯕ ꯍꯥꯏꯕ ꯇꯥꯔꯦꯀꯣ꯫ ꯉꯁꯤꯗꯤ ꯈꯤꯇꯪ ꯊꯦꯡꯖꯩꯅꯦ ꯄꯨꯡꯒꯤ ꯋꯥꯔꯣꯟꯁꯦ꯫ ꯍꯣꯏ, ꯍꯣꯏ, ꯍꯣꯏ꯫ ꯍꯧꯖꯤꯛ ꯌꯥꯝ ꯀꯟꯅ ꯗ꯭ꯔꯃꯥ ꯑꯃ ꯅꯝꯖꯔꯤ꯫ ꯑꯣ, ꯑꯣ, ꯑꯩꯅ ꯀꯩꯅꯣꯅꯦ ꯇꯧꯔꯤꯁꯤꯕꯣ? ꯑꯩꯅ ꯑꯣꯠꯄꯁꯤ, ꯑꯣꯠꯄꯁꯤ, ꯑꯗꯨꯒꯗꯤ ꯂꯩꯔꯝꯃꯦ꯫ ꯍꯣꯏ, ꯍꯣꯏ, ꯍꯣꯏ꯫ ꯑꯣ, ꯏꯃꯥꯗꯤ ꯅꯨꯡꯁꯥ ꯁꯥꯈ꯭ꯔꯕꯁꯤꯗ ꯀꯔꯤ ꯇꯧꯔꯤ? ꯂꯪꯆꯥꯛ ꯆꯥꯛꯏ꯫ ꯂꯪꯆꯥꯛ ꯆꯥꯛꯏ, ꯌꯥꯝ ꯅꯨꯡꯉꯥꯏ꯫ ꯂꯪꯆꯥꯛ ꯆꯥꯡ ꯆꯥꯅ ꯊꯧꯔꯝ ꯇꯥꯕꯤꯕ ꯏꯃꯥ ꯊꯥꯒꯠꯆꯔꯤ꯫ ꯁꯥꯁꯨ ꯌꯥꯝ ꯁꯥꯔꯦ ꯍꯧꯖꯤꯛꯁꯦꯀꯣ, ꯌꯥꯝ ꯁꯥꯔꯦ ꯉꯁꯤ ꯉꯔꯥꯡꯁꯤ꯫ ꯁꯥꯕꯗ ꯂꯣꯏꯔꯦ꯫ ꯅꯨꯡꯁꯥ ꯌꯥꯝ ꯁꯥꯔꯦ꯫ ꯃꯍꯧꯁꯥ ꯃꯇꯝ ꯑꯃꯗ ꯃꯣꯔꯦꯗ ꯑꯣꯏꯔꯝꯕ ꯐꯤꯕꯝꯗꯨ ꯂꯩꯔꯦ꯫ ꯌꯨꯝꯗꯒꯤ ꯃꯄꯥꯟ ꯍꯦꯛ ꯊꯣꯛ ꯊꯣꯛꯂꯛꯄꯗ ꯅꯨꯡꯁꯤꯠ ꯑꯁꯥꯕꯅ ꯏꯁꯥꯗ ꯀꯥꯝꯃꯒ ꯐꯨꯕꯗꯣ, ꯑꯗꯨꯒ ꯆꯞ ꯃꯥꯟꯅꯩ ꯍꯧꯖꯤꯛ ꯂꯩꯔꯤꯁꯦ꯫ ꯑꯗꯨꯅ ꯃꯁꯤꯅ ꯆꯥꯕ ꯇꯨꯝꯗꯕ, ꯅꯥꯕ ꯌꯦꯛꯄ, ꯈꯨꯗꯣꯡꯆꯥꯗꯕ ꯀꯌꯥ ꯃꯔꯨꯝ ꯊꯣꯛꯀꯗꯧꯔꯤꯕꯅꯤ꯫ ꯑꯏꯪ ꯑꯁꯥ ꯑꯣꯟꯅꯕꯒꯤ, ꯑꯗꯨꯒ ꯑꯉꯥꯡꯁꯤꯡꯗ ꯃꯔꯨꯑꯣꯏꯅ ꯌꯥꯝ ꯅꯥꯕ ꯌꯦꯛꯄ ꯇꯧꯗꯅ ꯃꯌꯥꯝ ꯆꯦꯛꯁꯤꯟꯕꯤꯒꯗꯕꯅꯤ꯫ ꯑꯗꯨꯒ ꯏꯁꯤꯡ ꯊꯛꯄꯤꯒꯗꯕꯅꯤꯀꯣ꯫ ꯃꯌꯥꯝ ꯏꯁꯤꯡ ꯈꯔ ꯈꯔ ꯊꯛꯄꯤꯕ, ꯑꯗꯨꯒ BP ꯂꯩꯇꯕ ꯃꯤꯗꯤ ꯏꯁꯤꯡꯗꯐꯥꯎ ꯊꯨꯝ ꯈꯔ ꯍꯥꯞꯄꯒ ꯑꯗꯨꯝ ꯊꯛꯄ ꯌꯥꯏ꯫ ꯍꯩ ꯃꯍꯤ, ꯖꯨꯏꯁ ꯑꯗꯨꯝ ꯈꯔ ꯊꯛꯄ, ꯑꯗꯨ ꯇꯔꯕꯨꯖ ꯆꯥꯕ, ꯁꯤꯒꯨꯝꯕ ꯈꯔ ꯈꯔ ꯍꯥꯏꯇꯥꯔꯦ꯫ ꯍꯣꯏ, ꯇꯔꯕꯨꯖ ꯆꯥꯕꯁꯤ ꯁꯦꯜꯅꯤ, ꯑꯗꯨꯕꯨ ꯏꯁꯤꯡ ꯊꯛꯄꯗꯤ ꯈꯔ ꯑꯃꯨꯛ ꯐꯩꯗꯅꯀꯣ, ꯗꯤꯍꯥꯏꯗ꯭ꯔꯦꯁꯟ ꯍꯥꯏꯇꯥꯔꯦ ꯇꯧꯗꯅꯕ꯫ ꯌꯥꯝ ꯅꯨꯡꯉꯥꯏꯖꯩ꯫ ꯑꯇꯣꯞꯄ ꯋꯥꯐꯝ ꯀꯔꯤ ꯀꯔꯤ ꯍꯥꯏꯕꯤꯅꯤꯡꯕ ꯂꯩꯕꯤꯕꯒꯦ? ꯏꯆꯥꯅ ꯍꯦꯛ ꯍꯥꯏꯔꯤꯈꯩ ꯂꯣꯏꯅ ꯇꯧꯔꯤꯅꯤ꯫ ꯏꯁꯤꯡ ꯊꯛꯏꯕꯅꯤ, ꯏꯃꯥꯗꯤ ꯏꯁꯤꯡ ꯊꯛꯏꯕꯅꯤ꯫ ꯃꯊꯪꯒꯤ ꯅꯣꯡꯃꯥꯏꯖꯤꯡꯁꯤꯗ ꯕꯣꯕꯤꯟꯒ ꯀꯅꯥꯒ? ꯕꯣꯕꯤꯟꯒ ꯁꯨꯔꯃꯥ ꯆꯅꯨꯒ꯫ ꯁꯨꯔꯃꯥ ꯆꯅꯨꯒ? ꯑꯣ, ꯐꯔꯦ, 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 ꯐꯔꯦ꯫ ꯌꯥꯝ ꯅꯨꯡꯉꯥꯏꯖꯔꯦ ꯏꯃꯥ, ꯃꯌꯥꯝ ꯄꯨꯝꯅꯃꯛ ꯁꯞꯄꯣꯔꯠ ꯇꯧꯕꯤꯌꯨ, ꯏꯁꯩ ꯅꯨꯡꯉꯥꯏꯅ ꯇꯥꯃꯤꯟꯅꯁꯤ꯫ ꯇꯧꯖꯔꯤꯕ ꯊꯧꯔꯝ ꯑꯗꯨꯗꯤ ꯃꯗꯨꯗꯒꯤ ꯂꯥꯛꯄ ꯁꯦꯟꯐꯝ ꯈꯔꯗꯨꯅ ꯈꯨꯟ ꯉꯥꯛꯄꯁꯤꯡꯒꯤꯗꯃꯛꯇ ꯇꯧꯖꯒꯗꯧꯔꯤꯕꯅꯤ꯫ ꯑꯗꯨꯅ ꯑꯩꯈꯣꯏꯅ ꯉꯝꯖꯕ ꯍꯥꯏꯕ ꯇꯥꯔꯦ, ꯂꯝꯕꯤꯗ ꯊꯠꯂꯒ ꯑꯩꯈꯣꯏꯅ ꯁꯦꯜ ꯄꯤꯌꯨ, ꯈꯨꯟ ꯉꯥꯛꯄꯒꯤꯗꯃꯛ ꯍꯥꯏꯔꯒ ꯂꯝꯕꯤꯗ ꯊꯠꯄ ꯑꯁꯤ ꯃꯌꯥꯝꯅ ꯍꯧꯖꯤꯛꯇꯤ ꯋꯥꯅꯕꯅꯤ, ꯅꯨꯡꯉꯥꯏꯅꯗ꯭ꯔꯦꯕ꯫ ꯑꯗꯨꯕꯨ ꯏꯁꯩ ꯃꯆꯥ ꯑꯃ ꯇꯧꯍꯜꯂꯒ ꯑꯥꯔꯇꯤꯁꯁꯤꯡꯁꯨ ꯅꯍꯥꯟ ꯃꯈꯩ ꯏꯁꯩ ꯁꯛꯎꯗꯕꯒꯤ ꯈꯅꯥꯎ ꯇꯦꯡꯊꯣꯛꯆꯕ ꯑꯣꯏꯅ, ꯃꯗꯒꯤ ꯊꯤꯟꯕ ꯌꯩꯕꯁꯤꯡꯁꯨ ꯌꯩꯔꯤꯕ ꯄꯣꯠꯆꯩꯁꯤꯡ ꯑꯗꯨ ꯊꯤꯟꯗ꯭ꯔꯕꯗꯤ, ꯌꯩꯗ꯭ꯔꯕꯗꯤ ꯌꯣꯟꯒꯦꯐꯥꯎ ꯍꯥꯏꯖꯜꯂꯛꯑꯦ꯫ ꯑꯗꯨꯅ ꯌꯥꯝ ꯂꯨꯔꯕ ꯇꯥꯟꯖꯥ ꯑꯃꯗ ꯂꯥꯛꯄꯅꯤꯅ ꯃꯗꯨ ꯃꯈꯣꯏꯁꯨ ꯍꯤꯡꯕ, ꯑꯗꯨꯒ ꯏꯁꯩꯁꯨ ꯈꯔ ꯑꯗꯨꯝ ꯁꯛꯄ, ꯃꯌꯥꯝꯁꯨ ꯑꯗꯨꯝ ꯈꯔ ꯇꯥꯕ, ꯑꯗꯨꯒ ꯃꯌꯥꯝꯗꯒꯤ ꯀ꯭ꯔꯥꯎꯗ ꯐꯟ ꯍꯥꯏꯇꯥꯔꯦꯀꯣ, ꯂꯨꯄꯥ 5, 10, 5, 10 ꯇꯧꯔꯀꯥꯟꯗ ꯑꯗꯨꯃꯥꯏꯅ ꯇꯧꯖꯕ꯫ ꯊꯥꯒꯠꯆꯔꯤ ꯏꯃꯥ꯫ ꯍꯥꯟꯅꯅ ꯃꯊꯪꯒꯤ ꯀꯣꯂꯔ ꯈꯨꯗꯣꯡꯆꯥꯕ ꯄꯤꯖꯔꯤ꯫ ꯃꯊꯪꯒꯤ ꯀꯣꯂꯔꯗ ꯑꯃꯨꯛ ꯀꯔꯤ ꯍꯥꯏꯔꯦ ꯍꯥꯏꯕꯗꯨ ꯌꯦꯡꯃꯤꯟꯅꯁꯤ꯫ ꯉꯁꯤꯒꯤ ꯂꯥꯏꯚ ꯁ꯭ꯇ꯭ꯔꯤꯃꯤꯡ ꯌꯨꯇ꯭ꯌꯨꯕꯇ ꯂꯩꯕꯤꯔꯤꯕ ꯃꯤꯑꯣꯏ ꯍꯧꯖꯤꯛ ꯐꯥꯎꯕꯒꯤ 797 ꯂꯩꯕꯤꯔꯤꯕ ꯍꯥꯟꯅꯅ ꯊꯥꯒꯠꯆꯔꯤ, ꯌꯥꯎꯕꯤꯌꯨ ꯊꯧꯔꯝꯁꯤꯗ꯫ ꯍꯜꯂꯣ꯫ ꯅꯣꯡꯃꯥꯏꯕꯨꯡꯒꯤ ꯏꯆꯦ ꯑꯔꯨꯅꯤꯅꯦ꯫ ꯇꯔꯥꯝꯅ ꯑꯣꯛꯆꯔꯤ ꯏꯆꯦ ꯑꯔꯨꯅꯤ, ꯅꯣꯡꯃꯥꯏꯕꯨꯡꯗꯒꯤ꯫ ꯇꯥꯛꯄꯤꯌꯨ, ꯀꯔꯤ ꯋꯥꯐꯝ ꯍꯥꯏꯕꯤꯅꯤꯡꯕ? ꯏꯄꯥꯕꯨ ꯏꯀꯥꯏ ꯈꯨꯝꯅꯕ ꯎꯠꯆꯔꯤ꯫ ꯇꯥꯕꯤꯔꯤꯕ ꯄꯨꯝꯅꯃꯛꯄꯨ ꯊꯥꯒꯠꯆꯔꯤ꯫ ꯀꯨꯏꯔꯦ ꯐꯣꯟ ꯇꯧꯗꯕ꯫ ꯐꯣꯟꯁꯦ ꯑꯗꯨꯝ ꯇꯧꯒꯦꯗꯤ ꯈꯜꯂꯒ ꯑꯩꯈꯣꯏꯁꯦ ꯁꯨꯝ ꯀꯌꯥ ꯉꯥꯡꯊꯣꯛꯄꯁꯦ ꯀꯌꯥ, ꯑꯃꯅ ꯑꯃꯅ ꯑꯩꯈꯣꯏꯒꯤ ꯗꯥꯏꯃꯟꯒꯤ ꯐꯦꯃꯤꯂꯤ ꯃꯌꯥꯝꯁꯤꯅ ꯉꯥꯡꯉꯛꯄ, ꯊꯥꯒꯠꯄꯕꯨ ꯑꯣꯏꯔꯁꯨ, ꯏꯟꯁꯄꯦꯛꯇꯔ ꯇꯌꯥꯔꯕꯨ ꯑꯣꯏꯔꯁꯨ, ꯑꯃꯅ ꯍꯦꯛ ꯍꯥꯏꯔꯛꯄ ꯋꯥꯁꯦ ꯑꯩꯅ ꯍꯥꯏꯒꯦ ꯈꯟꯕꯗꯨꯒ ꯏꯃꯥꯟ ꯏꯃꯥꯟ ꯃꯥꯟꯅꯕ, ꯀꯩ ꯍꯥꯏꯅꯤ? ꯍꯣꯏ, ꯍꯣꯏ꯫ ꯃꯥꯟꯅꯕ ꯍꯥꯏꯇꯥꯔꯦ꯫ ꯍꯥꯏꯖꯒꯦ ꯈꯟꯕꯗꯣ ꯃꯤꯅ ꯑꯗꯨꯝ ꯍꯥꯏꯗꯣꯔꯝꯅꯦ, ꯑꯩꯅ ꯍꯥꯏꯗ꯭ꯔꯁꯨ ꯌꯥꯕꯗꯣ꯫ ꯑꯩꯅ ꯊꯥꯒꯠꯀꯦ ꯈꯟꯕꯁꯨ ꯑꯃꯅ ꯊꯥꯒꯠꯂꯛꯄꯗꯨꯒ, ꯐꯦꯃꯤꯂꯤꯁꯦ ꯑꯗꯨꯝ ꯀꯣꯛ ꯃꯥꯟꯅꯩ ꯍꯥꯏꯕꯗꯣ ꯑꯗꯨꯝ ꯇꯥꯔꯦ꯫ ꯋꯥꯈꯜꯂꯣꯟ ꯃꯥꯟꯅꯕ, ꯃꯣꯠ ꯃꯥꯟꯅꯕ ꯍꯥꯏꯁꯦ꯫ ꯑꯩꯒꯤꯁꯨ ꯗꯥꯏꯃꯟꯒꯤ, ꯀꯩꯅꯣꯒꯤ, ꯗꯥꯏꯃꯟ ꯍꯥꯏ, ꯗꯣꯅꯔꯒꯤꯗꯣ ꯍꯟꯗꯛ ꯃꯦꯗꯗꯤ ꯂꯣꯏꯔꯝꯃꯅꯤ꯫ ꯑꯗꯣ ꯌꯥꯔꯒꯗꯤ ꯖꯨꯟꯒꯤ ꯀꯩꯅꯣꯗꯨꯗ ꯂꯥꯛꯑꯒ ꯊꯤꯔꯒꯦ꯫ ꯑꯗꯣ ꯑꯩꯗꯤ ꯁꯦꯔꯦꯜꯗꯣ, ꯁꯦꯔꯦꯜꯕꯨ ꯑꯩ ꯈꯪꯗ꯭ꯔꯤ꯫ ꯁꯦꯔꯦꯜ ꯑꯗꯨꯝ ꯁꯦꯔꯦꯜ ꯌꯥꯝ ꯊꯣꯏꯗꯣꯛꯇꯦ, ꯃꯤꯡ ꯑꯗꯨꯝ ꯍꯥꯏꯕꯤꯔ ꯂꯣꯏꯔꯦꯗ꯫ ꯍꯣꯏ, ꯌꯥꯝ ꯊꯣꯏꯗꯣꯛꯇꯦꯗ ꯁꯦꯔꯦꯜꯗꯤ꯫ ꯑꯗꯣ ꯑꯩ ꯐꯣꯇꯣꯗꯣ ꯑꯍꯥꯟꯕ ꯌꯥꯎꯕꯗ ꯅꯤꯔꯃꯥꯗ ꯊꯥꯈꯤꯕꯅꯦ꯫ ꯑꯗꯣ ꯅꯍꯥꯟ ꯐꯣꯇꯣꯒ ꯇꯧꯔꯛꯄꯗꯣ ꯃꯊꯪꯒꯤ ꯑꯗꯨ ꯁꯦꯝꯕ ꯂꯣꯏꯔꯀꯥꯟꯗ ꯌꯧꯔꯛꯄꯅꯤ, ꯎꯄꯥꯏ ꯂꯩꯈꯤꯗꯕ ꯍꯥꯏꯇꯥꯔꯦ꯫ ꯑꯗꯨꯝ ꯊꯥꯖꯟꯕꯤꯌꯨ, ꯑꯅꯧꯕ ꯑꯗꯨꯝ ꯊꯥꯖꯟꯕꯤꯔꯒ꯫ ꯊꯥꯖꯟꯕꯗꯤ ꯀꯨꯏꯔꯦ, ꯑꯩꯅ ꯅꯣꯡꯃ ꯌꯥꯝ ꯑꯗꯨꯝ ꯌꯥꯎꯕ ꯃꯇꯝꯗ꯫ ꯑꯗꯣ ꯍꯟꯗꯛꯀꯤꯗꯅꯦ, ꯊꯥꯒꯠꯄꯗꯨꯗ ꯌꯥꯎꯕ꯭ꯔꯥ ꯌꯥꯎꯗꯕ꯭ꯔꯥ ꯑꯩꯁꯨ ꯐꯣꯟꯁꯦ ꯊꯥꯔꯒ ꯍꯧꯒꯠꯄ ꯌꯥꯎꯏ, ꯑꯃ ꯇꯧꯕ ꯌꯥꯎꯏ, ꯑꯗꯣ ꯈꯪꯗ꯭ꯔꯦ꯫ ꯑꯗꯣ ꯄꯤꯁꯟꯕꯤꯌꯣ ꯑꯃꯨꯛꯀ, ꯌꯥꯎꯔꯝꯗ꯭ꯔꯗꯤ ꯑꯃꯨꯛ ꯀꯅꯥꯅ ꯈꯪꯅꯤꯀꯣ꯫ ꯑꯃꯨꯛꯇ ꯍꯦꯛꯇ ꯄꯤꯁꯟꯕꯤꯈ꯭ꯔ ꯂꯣꯏꯔꯦ, ꯑꯃ ꯑꯅꯧꯕ ꯑꯃ ꯀꯥꯞꯄꯒꯦ, ꯀꯩꯁꯨ ꯏꯔꯥꯏ ꯂꯥꯏꯕ ꯋꯥꯅꯤꯗ꯫ ꯑꯣ, ꯑꯩꯗꯣ ꯑꯩꯒꯤꯁꯨ ꯈꯤꯇꯪ ꯗꯣꯅꯔꯒꯤꯗꯣ ꯊꯕꯛ ꯆꯠꯊꯣꯛꯄ ꯈꯣꯠꯇꯣꯛꯄꯗ ꯍꯥꯏꯐꯦꯠ ꯇꯧꯔꯤꯕ ꯃꯥꯡꯒꯣꯟꯗ ꯐꯝꯃꯒ ꯂꯦꯞꯄꯒ ꯊꯣꯛ ꯍꯦꯛꯇ ꯑꯃ ꯀꯥꯞꯄ ꯊꯥꯖꯤꯜꯂ ꯂꯣꯏꯔꯦ꯫ ꯍꯣꯏ, ꯍꯣꯏ꯫ ꯀꯩꯁꯨꯝ ꯂꯩꯇꯦꯕ꯫ ꯑꯗꯣ ꯏꯟꯁꯄꯦꯛꯇꯔ ꯇꯌꯥꯏꯁꯦ ꯌꯥꯝ ꯅꯨꯡꯉꯥꯏ꯫ ꯅꯨꯡꯉꯥꯏꯕꯗꯨꯗꯅꯦ ꯑꯩꯈꯣꯏꯅ ꯀꯣꯛꯁꯤꯗ ꯈꯜꯂꯤꯁꯦ, ꯏꯄꯥꯅ ꯁꯥꯔꯤꯕ, ꯑꯗꯩ ꯄꯨꯊꯣꯔꯛꯏꯕ ꯋꯥꯔꯤ ꯋꯥꯈꯣꯡ ꯃꯌꯥꯝ, ꯇꯧꯔꯤꯕ ꯃꯌꯥꯝꯁꯦ ꯑꯗꯨꯛꯀꯤ ꯃꯇꯤꯛ ꯊꯥꯒꯠꯄꯗ ꯁꯤꯅ ꯍꯦꯟꯅ ꯍꯦꯜꯂꯦ ꯍꯥꯏꯕ ꯋꯥꯍꯩꯗꯣ ꯍꯥꯏꯅꯤ, ꯍꯥꯏꯐꯝ ꯈꯪꯗ꯭ꯔꯦ꯫ ꯑꯗꯨꯛꯀꯤ ꯃꯇꯤꯛ ꯐꯖꯩ, ꯑꯗꯨꯛꯀꯤ ꯃꯇꯤꯛ ꯅꯨꯡꯉꯥꯏꯖꯩ꯫ ꯅꯣꯡ ꯐꯥꯗꯣꯛꯁꯨ ꯁꯨꯃꯥꯏꯅ ꯅꯨꯡꯉꯥꯏ ꯍꯥꯏꯕ ꯅꯠꯇꯅ ꯑꯇꯩꯗꯤ ꯊꯣꯏꯗꯣꯛꯄ ꯍꯥꯏꯕꯗꯣ ꯍꯩꯕꯣꯏ ꯍꯩꯇꯕꯣꯏ ꯄꯉꯥꯡ ꯉꯥꯡꯉꯒ ꯇꯥꯔꯤꯕ ꯃꯌꯥꯝꯗꯤ ꯄꯨꯝꯅꯃꯛ ꯃꯌꯥꯝꯁꯤ ꯃꯃꯥꯡꯗ ꯏꯀꯥꯏꯖꯖꯕꯗꯣ꯫ ꯋꯥꯍꯩ ꯋꯥꯇꯥ ꯍꯥꯏ ꯁꯣꯏꯕ ꯈꯣꯠꯄ ꯍꯥꯏꯒꯗꯧꯅꯦ ꯍꯥꯏꯍꯧꯗ ꯍꯥꯏꯔꯣꯏꯗꯕꯅꯦ ꯍꯥꯏꯗꯣꯛꯈꯤꯌꯦ ꯇꯧꯒꯟꯕꯗꯨꯗꯅꯦ꯫ ꯃꯤꯅ ꯊꯥꯒꯠꯂꯛꯄꯒ ꯆꯞ ꯃꯥꯟꯅꯩ, ꯑꯩꯅ ꯊꯥꯒꯠꯀꯦ ꯈꯜꯂꯝꯕꯁꯨ ꯃꯤꯅ ꯍꯪꯉꯛꯄꯒ ꯆꯞ ꯃꯥꯟꯅꯩꯅ ꯑꯗꯨꯝ ꯈꯜꯂꯒ ꯂꯩꯔꯦ꯫ ꯑꯗꯨꯕꯨ ꯌꯥꯝ ꯀꯨꯏꯃꯜꯂꯛꯑꯁꯨ ꯅꯨꯡꯉꯥꯏꯇꯦꯅ ꯅꯣꯡ ꯐꯥꯗꯣꯛ ꯑꯃꯨꯛ ꯇꯧꯔꯛꯏꯅꯤ꯫ ꯊꯣꯏꯗꯣꯛꯄ ꯀꯩꯁꯨ ꯍꯥꯏꯔꯔꯣꯏꯗ꯫ ꯍꯥꯏꯅꯤꯡꯉꯥꯏ ꯀꯩꯁꯨ Thank you, ꯂꯩꯖꯗ꯭ꯔꯦ꯫ Thank you, ꯊꯥꯒꯠꯆꯔꯤ꯫ ꯗꯣꯅꯔꯒꯤ ꯀꯩꯅꯣ ꯇꯧꯕꯗꯨꯗꯤ ꯂꯥꯛꯄ ꯉꯝꯕ꯭ꯔꯥ ꯌꯦꯡꯒꯦ, ꯑꯗꯨꯗ ꯑꯩ ꯗꯣꯅꯔꯒꯤꯁꯨ ꯑꯃꯨꯛ ꯄꯨꯂꯞ ꯈꯔ ꯊꯤꯗꯣꯛꯅꯕ꯫ ꯐꯅꯤ, ꯐꯅꯤ꯫ Thank you. ꯐꯔꯦ, ꯐꯔꯦ, ꯊꯝꯖꯔꯒꯦ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯁꯔꯨꯛ ꯌꯥꯕꯤꯌꯨ, ꯐꯣꯡꯗꯣꯛꯄꯤꯌꯨ꯫ ꯅꯨꯡꯁꯥ ꯁꯥꯔꯀꯥꯟꯗ ꯑꯃꯨꯛ ꯃꯩ ꯂꯥꯛꯇꯕꯁꯤꯗꯤ ꯀꯔꯤ ꯍꯪꯉꯨꯅꯤ? ꯅꯨꯡꯁꯥ ꯁꯥꯔ ꯃꯩ ꯂꯥꯛꯑꯗꯤ ꯈꯔ ꯐꯩꯀꯣ꯫ ꯍꯧꯖꯤꯛ ꯃꯩ ꯑꯃꯨꯛ ꯂꯥꯛꯈꯤꯗ꯭ꯔꯦ ꯊꯧꯔꯝ ꯇꯧꯔꯤꯉꯩ ꯃꯔꯛꯇ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯑꯩꯈꯣꯏꯁꯦ ꯏꯕꯨꯡꯉꯣ ꯅꯍꯥꯟꯅꯦ, ꯍꯅꯨꯕꯤ ꯃꯌꯥꯝ ꯑꯃꯅ ꯅꯣꯡꯃꯥꯏꯖꯤꯡ ꯅꯨꯃꯤꯠꯇ ꯂꯥꯛꯀꯅꯦꯅ ꯑꯩꯈꯣꯏꯒꯤ ꯋꯥꯍꯣꯡ ꯂꯝꯄꯥꯛꯀꯤꯗꯨ ꯂꯥꯛꯑꯒ ꯄꯩꯁꯥꯒ ꯇꯧꯔ ꯐꯣꯇꯣ ꯉꯥꯏꯔꯒ ꯂꯥꯛꯄꯤꯗ꯭ꯔꯦꯅ ꯑꯍꯟ ꯈꯔꯅ ꯁꯥꯎꯅꯕꯁꯤꯗ ꯂꯣꯏꯔꯦꯅꯦꯍꯦ ꯏꯕꯨꯡꯉꯣ꯫ ꯍꯣꯏ, ꯏꯃꯥ, ꯑꯗꯨꯕꯨ ꯀꯔꯤꯗꯤ ꯎꯄꯥꯏ ꯂꯩ? ꯅꯁꯥꯒꯤ ꯊꯕꯛ ꯂꯩꯈꯤꯕꯅꯤꯅ꯫ ꯑꯗꯣ ꯑꯩ ꯊꯥꯡꯖ ꯅꯨꯃꯤꯠꯁꯦ ꯂꯥꯛꯅꯕꯗꯤ ꯌꯥꯝ ꯀꯟꯅ ꯍꯣꯠꯅꯔꯤ, ꯑꯗꯨꯕꯨ ꯑꯩ ꯂꯥꯛꯑꯝꯗꯥꯏꯗ ꯑꯗꯨꯝ ꯅꯤꯡꯁꯤꯡꯖꯔꯛꯀꯦꯗ꯫ ꯍꯧꯖꯤꯛꯇꯤ ꯍꯥꯟꯅ ꯍꯥꯏꯗꯣꯛꯑꯔꯣꯏꯒꯦ꯫ ꯁꯣꯏꯗꯅ ꯂꯥꯛꯇꯧꯕ ꯅꯨꯃꯤꯠꯇ ꯑꯗꯨꯝ ꯍꯥꯏꯔꯛꯑꯒꯦ꯫ ꯅꯍꯥꯟꯁꯤ ꯄꯩꯁꯥꯒ ꯂꯣꯏꯅꯅ ꯑꯩꯈꯣꯏ ꯃꯉꯥ ꯇꯔꯨꯛꯁꯦ ꯉꯥꯏꯗꯅ ꯂꯩꯔꯒ ꯂꯥꯛꯇ꯭ꯔꯦꯅ ꯑꯩꯉꯣꯟꯗ ꯁꯥꯎꯔꯕꯅꯤ꯫ ꯅꯝꯕꯔ ꯄꯤꯌꯣꯅ ꯑꯃꯨꯛ ꯄꯤꯈꯤꯕꯅꯦ, ꯑꯗꯣ ꯑꯩꯉꯣꯟꯗ ꯑꯃꯨꯛ ꯆꯠꯇꯦꯅ ꯁꯥꯎꯔꯗꯨꯅ ꯐꯣꯟ ꯐꯪ ꯉꯝꯗ꯭ꯔꯦ, ꯑꯩꯉꯣꯟꯗ ꯑꯃꯨꯛ ꯁꯥꯎꯔꯤ꯫ ꯍꯣꯏ, ꯍꯣꯏ꯫ ꯏꯃꯥ, ꯃꯇꯥꯡꯅꯅꯤ, ꯎꯄꯥꯏ ꯂꯩꯇꯕ, ꯑꯩ ꯑꯔꯨꯕ ꯊꯕꯛ ꯑꯃ ꯂꯥꯛꯄꯗꯒꯤ ꯍꯥꯏꯇꯥꯔꯦ꯫ ꯑꯧ꯫ ꯑꯗꯨꯅꯅꯤ ꯏꯃꯥ, ꯋꯥꯔꯧꯕꯤꯕ ꯌꯥꯗꯦꯀꯣ꯫ ꯑꯧ꯫ ꯑꯧ꯫ ꯑꯣ, ꯊꯝꯃꯒꯦ, ꯊꯝꯃꯒꯦ, ꯏꯕꯨꯡ꯫ ꯐꯅꯤ, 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 ꯏꯃꯥ꯫ ꯃꯌꯥꯝ ꯏꯃꯥꯁꯤꯡ ꯋꯥꯔꯧꯕꯤꯗꯅꯕ ꯍꯥꯏꯕꯤꯌꯨ꯫ ꯍꯣꯏ, ꯍꯣꯏ, ꯍꯣꯏ꯫ ꯑꯣ꯫ ꯃꯊꯪꯒꯤ ꯀꯣꯂꯔꯗ ꯄꯤꯖꯔꯤ꯫ ꯍꯜꯂꯣ꯫ ꯇꯔꯥꯝꯅ ꯑꯣꯛꯆꯔꯤ꯫ ꯑꯧ, ꯍꯜꯂꯣ, ꯁꯥꯔ꯫ ꯄꯥꯈꯠꯈꯣꯡ ꯂꯩꯔꯛꯀꯤ ꯆꯦ ꯅꯟꯗꯤꯅꯦ꯫ ꯍꯥꯏꯕꯤꯌꯨ, ꯀꯔꯤ ꯋꯥꯐꯝ ꯍꯥꯏꯕꯤꯅꯤꯡꯉꯤ? ꯑꯧ, ꯁꯨꯝ ꯐꯣꯟꯁꯨ ꯇꯧꯗꯕ ꯀꯨꯏꯔꯦ, ꯏꯄꯥ, ꯏꯁꯤꯡ ꯏꯄꯥ ꯋꯥꯔꯤ ꯁꯥꯟꯅꯗꯕ ꯀꯨꯏꯔꯦ꯫ ꯁꯨꯝ ꯇꯧꯔꯛꯏꯅꯦ꯫ ꯑꯩꯁꯨ ꯏꯃꯥꯗꯣ ꯅꯥꯗꯅꯅꯦ꯫ ꯏꯍꯦ꯫ ꯀꯨꯏꯔꯦꯕ ꯏꯃꯥꯁꯦ ꯑꯗꯨꯝ ꯍꯧꯖꯤꯛꯁꯦ ꯑꯩꯈꯣꯏꯒꯤ ꯆꯥꯕꯁꯨ ꯌꯥꯗꯕꯤ, ꯑꯗꯒꯤ ꯃꯁꯥꯁꯤꯗ ꯑꯩꯈꯣꯏꯒꯤ ꯍꯟꯇꯣꯛꯑꯒ ꯑꯗꯨꯝ ꯂꯩꯕ ꯍꯥꯏꯇꯥꯔꯦ꯫ ꯑꯗꯨꯅ ꯏꯃꯥꯁꯦ ꯄꯨꯔꯥ ꯍꯥꯏꯔꯒ ꯑꯗꯨꯝ ꯂꯩꯕ꯫ ꯑꯗꯨꯝ ꯅꯨꯡꯁꯥꯒ ꯁꯥꯔꯦ꯫ ꯑꯗꯨ ꯅꯣꯡꯃꯅ ꯈꯔ ꯑꯃꯨꯛ ꯅꯨꯡꯉꯥꯏꯅꯤ, ꯅꯣꯡꯃꯅ ꯑꯃꯨꯛ ꯍꯥꯏꯅꯤ ꯇꯧꯔꯒ ꯑꯩꯈꯣꯏꯁꯦ ꯑꯗꯨꯃꯥꯏꯅ ꯑꯩꯈꯣꯏ ꯏꯆꯤꯟ ꯏꯅꯥꯎ ꯑꯩꯈꯣꯏꯈꯩ ꯑꯗꯨꯝ ꯁꯦꯟꯅꯔꯒ ꯂꯩꯕ ꯍꯥꯏꯇꯥꯔꯦꯀꯣ꯫ ꯀꯔꯤꯒꯤꯅꯣ ꯅꯥꯔꯤꯁꯤ? ꯀꯔꯤ ꯃꯔꯝꯗꯒꯤꯅꯣ? ꯑꯣ, ꯏꯃꯥꯁꯦ ꯁꯨꯝ ꯑꯍꯟꯁꯨ ꯑꯣꯏꯁꯜꯂꯛꯑꯦ, ꯑꯗꯨꯒ ꯃꯥꯒꯤ ꯃꯁꯥꯁꯤꯗ ꯑꯩꯈꯣꯏꯒꯤ ꯑꯅꯥꯕꯁꯦ ꯑꯩꯈꯣꯏ ꯑꯀꯟꯕ ꯑꯃ ꯑꯣꯏꯕ ꯍꯥꯏꯇꯥꯔꯦ, ꯑꯔꯨꯕ ꯑꯃ꯫ ꯑꯗꯨꯅ ꯃꯁꯥꯁꯦ ꯍꯥꯏꯗꯅ ꯁꯨꯝ ꯂꯩꯕ꯫ ꯑꯗꯨꯅ ꯍꯤꯗꯥꯛ ꯂꯥꯡꯊꯛ ꯑꯩꯈꯣꯏꯒꯤ ꯑꯩꯈꯣꯏ ꯊꯥꯒꯤ ꯍꯤꯗꯥꯛ ꯀꯥꯞꯄꯤꯗꯣ ꯑꯗꯨꯁꯨ ꯀꯥꯞꯄꯦꯕ꯫ ꯑꯗꯨꯅ ꯃꯁꯥꯁꯦ ꯍꯧꯖꯤꯛꯁꯦ ꯑꯗꯨꯝ ꯑꯩꯈꯣꯏꯒꯤ ꯍꯥꯏꯔꯒ ꯂꯩꯕ꯫ ꯑꯗꯨꯅ ꯁꯨꯝ ꯅꯨꯡꯉꯥꯏꯖꯗꯕ ꯍꯥꯏꯇꯥꯔꯦ꯫ ꯑꯩꯁꯦ ꯏꯄ꯭ꯋꯥꯒꯤ ꯄ꯭ꯔꯣꯒ꯭ꯔꯥꯝ ꯈꯨꯗꯤꯡꯃꯛꯁꯦ ꯑꯗꯨꯝꯗꯤ ꯇꯥꯖꯔꯤ, ꯑꯗꯨꯒ ꯂꯥꯏꯞꯇꯗꯤ ꯄꯨꯔꯥꯗꯤ ꯌꯥꯎꯕꯗꯤ ꯉꯝꯗꯕ ꯍꯥꯏꯇꯥꯔꯦꯀꯣ꯫ ꯑꯗꯨꯅ ꯁꯨꯝ ꯁꯟꯇꯣꯛꯏꯕ ꯃꯌꯥꯝꯁꯦ ꯑꯗꯨꯝ ꯍꯥꯟꯅ ꯑꯉꯥꯡ ꯑꯃ ꯎꯅꯕꯒꯁꯨ ꯑꯩꯈꯣꯏ ꯂꯥꯏꯞꯇꯗꯤ ꯌꯥꯎꯕ ꯉꯝꯍꯧꯗ꯭ꯔꯦ꯫ ꯑꯗꯩ ꯃꯇꯦꯡ ꯀꯩꯀꯩ ꯁꯨꯝ ꯍꯥꯞꯀꯗꯧꯕꯗꯨꯁꯨ ꯏꯁꯩ ꯅꯣꯡꯃꯥꯏ ꯏꯄ꯭ꯋꯥꯅ ꯇꯧꯔꯤꯗꯨꯁꯨ ꯑꯗꯨ ꯌꯥꯝꯅ ꯅꯨꯡꯉꯥꯏ꯫ ꯑꯩꯁꯦ ꯏꯁꯩ ꯀꯩꯀꯩꯁꯦ ꯌꯥꯝꯅ ꯄꯥꯝꯖꯕꯅꯦꯕ꯫ ꯑꯗꯨ ꯏꯃꯥꯅꯒ ꯅꯥ ꯂꯩꯕꯅꯦ꯫ ꯑꯩ ꯃꯇꯦꯡꯁꯦ ꯏꯁꯩ ꯈꯨꯗꯤꯡꯒꯤ ꯄꯥꯡꯕ ꯍꯥꯞꯄꯗꯤ ꯉꯝꯖꯈꯤꯗ꯭ꯔꯦ, ꯃꯔꯛ ꯃꯔꯛꯇꯕꯨꯗꯤ꯫ ꯀꯩꯁꯨ ꯀꯥꯏꯗꯦ, ꯅꯥꯕꯗꯣ ꯍꯥꯟꯅ ꯐꯕꯤꯌꯨ, ꯏꯁꯩꯒꯗꯤ ꯀꯣꯟꯅ ꯍꯥꯞꯁꯤꯗ꯫ ꯏꯁꯩꯒꯤ ꯑꯗꯨꯝ ꯍꯥꯞꯄꯤꯅꯕ ꯃꯌꯥꯝ ꯈꯔ ꯈꯔ 50, 100 ꯇꯧꯕꯤꯔꯤꯀꯣ꯫ ꯁꯦ, ꯅꯥꯕꯗꯣ ꯍꯥꯟꯅ ꯐꯕꯤꯌꯨ, ꯅꯥꯕꯗꯨꯅ ꯃꯔꯨꯅꯤ ꯑꯍꯥꯟꯕꯗ꯫ ꯃꯗꯨ ꯍꯥꯟꯅ ꯐꯕꯤꯌꯨ꯫ ꯇꯥꯛꯄꯤꯌꯨ, ꯇꯥꯛꯄꯤꯌꯨ, ꯑꯇꯩ ꯀꯔꯤ ꯀꯔꯤ ꯍꯥꯏꯕꯤꯅꯤꯡꯕ? ꯃꯇꯨꯡꯗ ꯑꯃꯨꯛ ꯀꯩꯅꯣ ꯇꯧꯔꯛꯄꯗ ꯈꯔ ꯈꯔ ꯑꯗꯨꯝ ꯑꯉꯝꯕ ꯍꯥꯞꯄꯛꯄ ꯍꯥꯏꯕꯗꯨ ꯇꯥꯔꯦꯀꯣ, ꯏꯄꯥ꯫ ꯑꯗꯣ ꯏꯃꯥꯁꯦ ꯌꯥꯝꯅꯅꯦ, ꯑꯩꯈꯣꯏꯒꯤ ꯏꯄ꯭ꯋꯥꯅ ꯉꯥꯡꯕ ꯁꯛꯄꯁꯦ ꯌꯥꯝꯅ ꯊꯋꯥꯏ ꯌꯥꯎꯅ ꯑꯗꯨꯝ ꯇꯥꯖꯕꯅꯦꯕ ꯏꯃꯥꯁꯤꯁꯨ꯫ ꯑꯗꯨꯝ ꯗꯥꯏꯃꯟ ꯍꯧꯗꯣꯔꯛꯄꯗꯒꯤ ꯍꯥꯏꯇꯥꯔꯦꯀꯣ꯫ ꯍꯣꯏ, ꯍꯣꯏ꯫ ꯏꯃꯥꯅꯁꯨ ꯌꯥꯝ ꯅꯨꯡꯁꯤꯖꯕ ꯑꯃ ꯑꯣꯏꯖꯕꯅꯦꯕ ꯏꯄ꯭ꯋꯥꯁꯦ꯫ ꯑꯗꯨꯅ ꯍꯧꯖꯤꯛꯁꯦ, ꯉꯁꯤꯁꯦ, ꯉꯁꯥꯏꯁꯦ ꯈꯤꯇꯪ ꯅꯨꯡꯉꯥꯏꯕꯗꯨꯗꯅꯦ, "ꯏꯕꯦꯝꯃ, ꯏꯟꯁꯄꯦꯛꯇꯔ ꯇꯌꯥꯏ ꯊꯥꯔꯛꯎꯅꯦ, ꯔꯦꯗꯤꯑꯣꯗ ꯄꯣꯔꯛꯎꯅꯦ"ꯅ ꯍꯥꯏꯌꯦꯕꯀꯣ꯫ ꯑꯩꯅ ꯏꯃꯥꯁꯦ, "ꯑꯣ, ꯃꯁꯥꯁꯦ ꯈꯤꯇꯪ ꯅꯨꯡꯉꯥꯏ ꯃꯥꯜꯂꯤꯅꯦ"ꯅ ꯈꯜꯂꯒ, "ꯏꯃꯥ ꯄꯨꯁꯜꯂꯛꯀꯦ, ꯇꯥꯛꯑꯣ, ꯇꯥꯛꯑꯣ"ꯅ ꯑꯩꯁꯤꯅꯅꯦ ꯍꯥꯏꯗꯅ ꯇꯥꯍꯜꯂꯦ꯫ ꯑꯗꯨ ꯔꯦꯗꯤꯑꯣꯁꯤꯅꯅꯦ ꯁꯧꯕꯁꯤꯗ ꯑꯩꯅ, "ꯏꯃꯥ, ꯔꯦꯗꯤꯑꯣꯁꯦ ꯑꯣꯟꯊꯣꯛꯅ ꯅꯨꯡꯉꯥꯏꯈꯤꯗ꯭ꯔꯦꯗꯀꯣ, ꯅꯪꯅ ꯇꯥꯅꯤꯡꯉꯤꯗꯨꯒ ꯇꯥꯕꯁꯦ ꯌꯥꯝꯅ ꯃꯌꯦꯛꯁꯦ ꯁꯦꯡꯗꯦꯅ" ꯑꯃꯗ ꯑꯃꯨꯛ ꯍꯣꯡꯇꯣꯛꯏ, ꯑꯃꯗ ꯑꯃꯨꯛ ꯍꯣꯡꯇꯣꯛꯏ, ꯑꯩꯁꯤꯅ ꯁꯦꯝꯕꯤꯔꯦ꯫ ꯑꯗꯨꯒ ꯇꯥꯍꯜꯂꯦ ꯈꯤꯇꯪ ꯁꯦꯡꯕ ꯖꯒꯥ ꯑꯃꯗ꯫ ꯑꯗꯨꯃꯥꯏꯅ ꯇꯧꯋꯤ ꯏꯄꯥ꯫ ꯑꯁ, ꯈꯪꯗꯦꯗ, ꯑꯅꯥꯕ ꯅꯨꯡꯁꯥꯅꯒ ꯁꯥꯕꯅꯦ, ꯌꯥꯝ ꯋꯥꯅ ꯂꯩꯕ ꯍꯥꯏꯇꯥꯔꯦ꯫ ꯑꯧ, ꯑꯗꯨꯅ ꯀꯩꯅꯣꯒꯤ ꯔꯦꯗꯤꯑꯣꯁꯦ ꯍꯧꯖꯤꯛꯁꯦ ꯑꯩꯒꯤꯁꯨꯅꯦ, ꯔꯦꯗꯤꯑꯣꯁꯦ ꯅꯨꯡꯗꯥꯡꯒꯤ ꯏꯟꯁꯄꯦꯛꯇꯔ ꯇꯌꯥꯏ ꯂꯥꯛꯄꯁꯦ ꯇꯥꯕ ꯁꯨꯡꯐꯪ ꯐꯪꯗ꯭ꯔꯦ꯫ ꯑꯗꯨꯝ ꯁꯧꯈꯤꯕꯗ꯫ ꯃꯩ ꯂꯣꯏ ꯃꯨꯊꯠꯂꯁꯨ ꯌꯥꯗꯦꯕ꯫ ꯑꯗꯨꯃꯥꯏꯅ ꯇꯧꯋꯦ꯫ ꯅꯨꯡꯗꯥꯡ, ꯑꯌꯨꯛ ꯅꯨꯡꯊꯤꯟꯗꯅ ꯏꯃꯨꯡꯗ ꯇꯥꯗꯦ, ꯃꯄꯥꯟꯗ ꯄꯨꯊꯣꯛꯑꯒ ꯁꯦꯡꯉꯦ꯫ ꯑꯗ ꯅꯤꯡꯊꯝꯊꯥ ꯑꯣꯏꯔꯗꯤ ꯅꯨꯡꯁꯥ ꯌꯥꯏ ꯌꯥꯏ ꯇꯥ ꯌꯥꯏ꯫ ꯌꯦꯅꯈꯥꯗ ꯇꯥꯕꯗ ꯀꯥꯂꯦꯟꯅꯤꯅ ꯑꯗꯨꯁꯨ ꯌꯥꯗ꯫ ꯑꯗ ꯐꯣꯟꯗ ꯑꯗꯨꯝ ꯇꯥꯔꯦ꯫ ꯑꯣ, ꯐꯣꯟꯗ ꯑꯗꯨꯝ ꯇꯥꯔꯦ ꯑꯗꯨꯝ꯫ ꯐꯅꯤ, ꯐꯅꯤ, ꯏꯆꯦ, ꯈꯔ ꯉꯥꯏꯃꯤꯟꯅꯁꯤ꯫ ꯌꯥꯝ ꯀꯟꯅ ꯑꯩ ꯍꯣꯠꯅꯖꯔꯤ꯫ ꯏꯁꯣꯔꯅ ꯆꯥꯟꯕꯤꯕ꯫ ꯍꯣꯏ, ꯍꯣꯏ꯫ ꯑꯗꯣ ꯏꯄꯥꯁꯦ ꯅꯍꯥꯟꯋꯥꯏꯒꯤ ꯈꯣꯟꯖꯦꯜꯒ ꯑꯗꯨꯒ ꯍꯧꯖꯤꯛꯀꯗꯤ ꯈꯣꯟꯖꯦꯜꯁꯦ ꯈꯤꯇꯪꯗꯤ ꯑꯗꯨꯝ ꯑꯣꯜꯂꯦꯀꯣ꯫ ꯁꯨꯝ ꯋꯥꯕꯒꯤ ꯐꯤꯕꯝꯁꯨ ꯁꯨꯝ ꯃꯥꯟꯕ ꯍꯥꯏꯇꯥꯔꯦ, ꯃꯤꯠꯐꯝ ꯋꯥꯏ, ꯋꯥꯏ꯫ ꯍꯧꯖꯤꯛꯇꯤ ꯑꯩ ꯑꯦꯅꯔꯖꯤꯁꯦ ꯈꯥꯛꯑ ꯈꯥꯛꯑ ꯉꯥꯡꯉꯦ꯫ ꯍꯧꯖꯤꯛ ꯌꯥꯝ ꯉꯥꯡ ꯌꯥꯗꯦ꯫ ꯍꯧꯖꯤꯛ ꯌꯥꯝ ꯉꯥꯡꯉꯗꯤ ꯍꯣꯔꯦꯟ ꯏꯟꯁꯄꯦꯛꯇꯔ ꯇꯌꯥꯏ ꯁꯥꯟꯅ ꯉꯝꯗꯦꯕ꯫ ꯍꯣꯏꯅꯦ, ꯍꯣꯏꯅꯦ꯫ ꯈꯔ ꯈꯔ ꯈꯥꯛꯑꯒ ꯊꯝꯃꯤꯅꯦ꯫ ꯑꯩ ꯋꯥ ꯌꯥꯝ ꯉꯥꯡꯗꯦ꯫ ꯑꯗꯣ ꯐꯣꯟꯗꯒ ꯃꯤꯒ ꯋꯥꯔꯤꯒ ꯁꯥꯟꯅꯗꯦ꯫ ꯐꯣꯟ ꯋꯥꯔꯤ ꯁꯥꯟꯅꯕꯗꯤ ꯌꯥꯝ ꯋꯥꯏ ꯍꯥꯏꯅ ꯑꯩ ꯃꯦꯁꯦꯖ ꯑꯣꯏ ꯊꯥꯔꯛꯑꯣ ꯍꯥꯏ ꯑꯩꯗꯤ꯫ ꯑꯗ ꯃꯤꯐꯝꯗꯣ ꯌꯦꯡꯕꯗ ꯌꯥꯝ ꯅꯨꯡꯁꯤꯕ ꯍꯥꯏꯇꯥꯔꯦꯀꯣ꯫ ꯑꯣ, ꯏꯄ꯭ꯋꯥꯁꯦ ꯋꯥꯏꯗꯀꯣ ꯇꯧꯔꯤꯁꯦꯅ ꯈꯟꯕꯗꯅꯦ꯫ ꯍꯣꯏ, ꯍꯣꯏ, ꯍꯣꯏ꯫ ꯅꯨꯡꯉꯥꯏꯖꯗꯕ ꯍꯥꯏꯇꯥꯔꯦ꯫ ꯍꯣꯏ, ꯍꯣꯏ, ꯐꯔꯦ, ꯐꯔꯦ, ꯑꯩ ꯁꯤꯗꯪ ꯍꯥꯏꯔꯒꯅꯦ ꯊꯝꯖꯔꯒꯦ꯫ ꯊꯥꯒꯠꯆꯔꯤ, ꯊꯥꯒꯠꯆꯔꯤ꯫ Thank you. ꯃꯊꯪꯒꯤ ꯀꯣꯂꯔꯗ ꯈꯨꯗꯣꯡꯆꯥꯕ ꯄꯤꯖꯔꯤ꯫ ꯗ꯭ꯔꯃꯥ ꯑꯅꯧ ꯑꯅꯧꯕ ꯈꯔ ꯃꯌꯥꯝꯗ ꯈꯨꯠꯁꯤꯟꯅꯖꯒꯦ ꯍꯥꯏꯗꯅ ꯁꯦꯝ ꯁꯥꯕ ꯈꯔ ꯈꯔ ꯍꯧꯖꯔꯦ꯫ ꯑꯗꯨꯅ ꯗ꯭ꯔꯃꯥꯒꯨꯝꯕ ꯔꯦꯀꯣꯔꯠ ꯇꯧꯕ ꯑꯁꯤꯗ ꯈꯤꯇꯪ ꯃꯌꯥꯝꯗꯀꯣ, ꯑꯩꯈꯣꯏꯅ ꯅꯨꯡꯉꯥꯏꯅ ꯗ꯭ꯔꯃꯥꯁꯤ ꯅꯝꯅꯅꯕꯅ ꯁ꯭ꯇꯨꯗꯤꯑꯣ ꯁꯣꯝꯗ ꯅꯝꯃꯒꯗꯤꯅ ꯇꯧꯖꯔꯤꯕꯅꯤ ꯍꯥꯏꯖꯔꯤꯕ꯫ ꯑꯗꯨꯒ ꯍꯟꯗꯛꯀꯤ ꯗ꯭ꯔꯃꯥꯁꯤꯃꯗꯤ, ꯁꯤꯒꯤ ꯗ꯭ꯔꯃꯥꯁꯤꯃꯗꯤ ꯑꯩꯈꯣꯏ ꯃꯦꯗꯥꯝ ꯅꯟꯗꯤꯅꯤꯅ ꯗ꯭ꯔꯃꯥꯁꯤ ꯁ꯭ꯄꯣꯟꯁꯔ ꯇꯧꯕꯤꯕꯅꯤ ꯍꯥꯏꯕ ꯇꯥꯔꯦ꯫ ꯍꯜꯂꯣ꯫ ꯑꯣ, ꯑꯩꯈꯣꯏ ꯎꯈꯣꯡꯁꯥꯡ ꯃꯅꯤꯡ ꯂꯩꯀꯥꯏꯗꯩꯅꯦ꯫ ꯉꯔꯥꯡ ꯏꯅꯥꯎꯅꯨꯄꯤ ꯐꯣꯟ ꯇꯧꯕ ꯇꯥꯕ ꯅꯨꯡꯉꯥꯏꯃꯟꯈꯤꯗꯅ꯫ ꯑꯣ, ꯚꯣꯂꯤꯕꯣꯜ ꯂꯝꯄꯥꯛ ꯃꯌꯥꯒꯤꯗꯣ? ꯎꯈꯣꯡꯁꯥꯡ ꯃꯅꯤꯡ ꯂꯩꯀꯥꯏ ꯅꯣꯂꯤꯅꯤ ꯀꯧꯋꯦ꯫ ꯑꯣ, ꯑꯣ, ꯇꯥꯛꯄꯤꯌꯨ, ꯀꯔꯤ ꯍꯥꯏꯕꯤꯅꯤꯡꯉꯤ? ꯑꯗ ꯁꯨꯝ ꯑꯩꯈꯣꯏ ꯉꯔꯥꯡ ꯏꯅꯥꯎꯅꯨꯄꯤ ꯇꯧꯕ ꯅꯨꯡꯉꯥꯏꯃꯟꯈꯤꯗꯅ ꯁꯨꯝ ꯇꯧꯔꯛꯄꯅꯦ꯫ ꯄꯨꯛꯅꯤꯡꯒꯤ ꯋꯥꯔꯣꯜꯒꯗꯣ ꯌꯥꯝ ꯇꯥꯔꯤ ꯃꯌꯦꯛ ꯁꯦꯡꯅ꯫ ꯑꯩꯈꯣꯏꯗꯤ, ꯑꯩꯈꯣꯏ ꯔꯦꯗꯤꯑꯣꯗ, ꯋꯥꯍꯣꯡ ꯔꯦꯗꯤꯑꯣꯗ ꯑꯣꯏꯅ ꯇꯥꯖꯩꯌꯦ꯫ ꯌꯥꯝ ꯅꯨꯡꯉꯥꯏꯖꯩꯌꯦ, ꯋꯥꯍꯣꯡ ꯔꯦꯗꯤꯑꯣꯗ ꯁꯟꯗꯣꯛꯆꯕꯅꯤ, ꯋꯥꯍꯣꯡ ꯔꯦꯗꯤꯑꯣ ꯇꯥꯕꯤꯌꯦꯕꯗꯣ ꯌꯥꯝ ꯅꯨꯡꯉꯥꯏꯖꯩ, ꯑꯩꯈꯣꯏꯗꯤ ꯍꯔꯥꯎꯖꯔꯤꯕꯅꯤꯀꯣ꯫ ꯑꯩꯈꯣꯏꯒꯤ ꯂꯨꯛꯃꯥꯏꯗ ꯆꯪꯉꯒ ꯄꯣꯠ ꯂꯩꯕꯒ ꯍꯔꯥꯎꯖꯕꯗꯣ ꯑꯗꯨꯅꯤ꯫ ꯋꯥꯍꯣꯡ ꯔꯦꯗꯤꯑꯣ ꯇꯥꯕꯤꯌꯨ, ꯇꯥꯛꯄꯤꯌꯨ꯫ ꯎꯈꯣꯡꯁꯥꯡꯗ ꯏꯅꯛ ꯅꯛꯑꯕꯅꯤꯅ ꯈꯣꯡꯅ ꯆꯠꯄꯗ ꯌꯧꯔꯦꯗꯅ ꯃꯐꯝꯗꯣ꯫ ꯌꯥꯝ ꯅꯨꯡꯉꯥꯏꯖꯩ, ꯇꯥꯛꯄꯤꯌꯨ꯫ ꯀꯔꯤ ꯀꯔꯤ ꯑꯇꯩ ꯍꯥꯏꯕꯤꯅꯤꯡꯕ? ꯃꯩꯔꯥ ꯁꯪꯗꯨ ꯁꯦꯒꯥꯏꯗꯅ ꯑꯩꯈꯣꯏ ꯃꯌꯥꯝ ꯄꯣꯠꯇꯅ ꯇꯤꯟ ꯁꯦꯒꯥꯏꯕꯣ ꯀꯔꯤꯕꯣ ꯇꯧꯗꯅ ꯂꯩꯌꯦ꯫ ꯂꯝꯕꯤꯅ ꯃꯔꯣꯟ ꯐꯠꯇ꯭ꯔꯤꯕ꯫ ꯃꯣꯏ ꯈꯔ ꯊꯥꯡꯒꯠꯄꯤꯌꯣꯅ ꯏꯕꯨꯡꯉꯣꯗ ꯍꯥꯏꯔꯤꯕ ꯂꯝꯕꯤꯗꯨ ꯏꯐꯨꯟꯅ ꯃꯔꯣꯟ ꯑꯃ ꯑꯉꯥꯡ ꯅꯨꯄꯤ ꯆꯠꯄꯗ ꯁꯥꯟꯅꯕꯗ ꯌꯥꯝ ꯅꯨꯡꯉꯥꯏꯇ꯭ꯔꯖꯥꯠꯅꯤ꯫ ꯃꯗꯨ ꯂꯝꯕꯤꯗꯨ ꯍꯦꯛ ꯁꯦꯝꯕꯒ ꯂꯣꯏꯕꯒ ꯑꯩ ꯒꯥꯔꯤ ꯊꯧꯗꯣꯔꯤꯕꯅꯦ ꯑꯗꯩꯗ ꯀꯟꯅ꯫ ꯀꯔꯝ ꯃꯇꯝ ꯁꯦꯝꯗꯧꯅꯣ ꯐꯪꯗ꯭ꯔꯗ ꯑꯩꯈꯣꯏ ꯁꯤꯔꯀꯥꯟꯗꯒ ꯐꯪꯉꯛꯀꯗ꯭ꯔꯥ ꯈꯪꯗꯦ꯫ ꯑꯗꯨꯅꯦ ꯑꯩ ꯅꯍꯥꯟ ꯅꯣꯡꯃ ꯊꯧꯖꯜꯂꯨꯏꯕ, ꯑꯗꯨꯅ ꯑꯁ ꯀꯔꯤ ꯅꯨꯡꯒꯤ ꯂꯥꯛꯆꯔꯨꯅꯣ ꯌꯧꯋꯦ ꯍꯥꯏꯇꯥꯔꯦꯅꯦ꯫ ꯐꯠꯇ꯭ꯔꯦ ꯍꯥꯏꯕꯅꯤꯗ, ꯑꯃ ꯑꯃ ꯅꯣꯛꯅꯕꯩ ꯋꯥ ꯅꯠꯇꯦꯀꯣ꯫ ꯌꯥꯝ ꯀꯨꯏꯔꯦꯕ, ꯂꯤꯂꯥ ꯂꯥꯛꯄꯗꯁꯨ ꯑꯗꯨꯝ ꯇꯧꯍꯧꯋꯤ, ꯃꯃꯥꯡ ꯂꯤꯂꯥ ꯂꯥꯛꯄꯗꯁꯨ ꯑꯗꯨꯝ ꯇꯧꯍꯧꯋꯤ꯫ ꯑꯗꯣ ꯑꯃꯨꯛꯇꯪ ꯃꯔꯤ ꯂꯩꯅꯕꯅ ꯁꯦꯝꯕꯤꯔꯗꯤ ꯅꯨꯡꯉꯥꯏꯅꯤ꯫ ꯁꯦꯝꯕꯒ ꯎꯗ꯭ꯔꯤꯗ ꯂꯝꯕꯤꯁꯤꯡꯁꯦ ꯑꯝꯐꯥꯎ꯫ ꯍꯣꯏ, ꯍꯣꯏ, ꯍꯣꯏ꯫ ꯁꯦꯝꯕꯤꯔꯗꯤ ꯅꯨꯡꯉꯥꯏꯅꯤ, ꯌꯥꯝ ꯌꯥꯡꯅꯀꯣ꯫ ꯀꯔꯝ ꯃꯇꯝ ꯁꯦꯝꯕꯤꯔꯛꯇꯣꯏꯅꯣ ꯈꯪꯗꯦ꯫ ꯏꯕꯨꯡꯉꯣ ꯍꯣꯏ ꯂꯤꯂꯥꯒꯗꯣ ꯑꯁ ꯌꯦꯡꯕ ꯐꯪꯈꯤꯗ꯭ꯔꯥ ꯑꯩꯈꯣꯏ ꯄꯨꯟꯁꯤꯁꯤꯗ ꯂꯥꯟꯅ ꯃꯔꯣꯜ ꯑꯃ꯫ ꯐꯪꯅꯤ, ꯏꯃꯥ, ꯐꯪꯅꯤ꯫ ꯑꯗꯨꯅꯦ, ꯑꯗꯒꯤ ꯑꯗꯨ ꯏꯁꯩꯒꯗꯣ ꯅꯣꯡꯃꯥꯏꯖꯤꯡꯒꯤ ꯂꯥꯛꯄ ꯏꯁꯩ ꯅꯍꯥꯟꯒꯤ ꯀꯩꯅꯣ ꯁꯗꯥꯅꯟꯗ ꯍꯣꯏ ꯑꯗꯒꯤ ꯂꯥꯛꯄꯗꯣ ꯑꯁ ꯀꯌꯥꯝ ꯅꯨꯡꯉꯥꯏꯅ ꯇꯥꯏ꯫ ꯑꯗꯨ ꯐꯖ ꯐꯖꯕ ꯀꯂꯥꯀꯥꯔ ꯄꯨꯈꯠ ꯄꯨꯈꯠꯇꯅ ꯊꯥꯕꯤꯔꯛꯑꯣ꯫ ꯌꯥꯝ ꯅꯨꯡꯉꯥꯏ꯫ ꯍꯣꯏ, ꯍꯣꯏ꯫ ꯊꯥꯖꯔꯛꯀꯦ꯫ ꯍꯟꯗꯛꯁꯨ ꯕꯣꯕꯤꯟꯅꯤ, ꯁꯨꯔꯃꯥ ꯆꯅꯨꯅꯤ, ꯑꯗꯨꯒ ꯅꯣꯡꯃꯥꯏꯖꯤꯡ ꯅꯨꯃꯤꯠꯇ ꯉꯥꯏꯍꯥꯛ ꯃꯌꯥꯝ ꯅꯨꯃꯤꯗꯥꯡ ꯈꯔ ꯇꯥꯊꯣꯛꯁꯤ꯫ ꯅꯨꯡꯊꯤꯜꯒꯨꯝꯕ ꯉꯟꯅ ꯇꯨꯝꯊꯣꯛꯄꯤꯔꯣ꯫ ꯆꯥꯛ ꯉꯟꯅ ꯆꯥꯔꯒ ꯑꯋꯥꯕ ꯈꯔ ꯀꯥꯎꯊꯣꯛꯑꯒ ꯋꯥꯈꯜ ꯅꯨꯡꯉꯥꯏꯍꯟꯁꯤ꯫ ꯏꯒꯤ ꯈꯣꯡꯖꯦꯜ ꯌꯥꯡꯍꯟꯁꯤ꯫ BP stroke ꯇꯧꯗꯅꯕ, ꯀꯥꯔꯗꯤꯌꯦꯛ ꯑꯦꯔꯦꯁ ꯇꯧꯗꯅꯕ, ꯋꯥꯈꯜ ꯁꯨꯝ ꯋꯥ ꯂꯩꯔꯗꯤ ꯌꯥꯄꯣꯟꯇꯦ꯫ ꯑꯗꯨꯅ ꯈꯔꯗꯤ ꯋꯥꯈꯜꯁꯨ ꯅꯨꯡꯉꯥꯏꯇ ꯌꯥꯄꯣꯟꯇꯦꯕ꯫ ꯏꯕꯨꯡꯉꯣꯒꯤ ꯏꯟꯁꯄꯦꯛꯇꯔ ꯇꯌꯥꯏꯒ ꯄꯨꯛꯅꯤꯡꯒꯤ ꯋꯥꯔꯣꯟꯒ ꯇꯥꯖꯔꯒꯅꯦ, ꯑꯩꯈꯣꯏꯁꯨ ꯋꯥꯈꯜ ꯅꯨꯡꯉꯥꯏꯖꯔꯤꯅꯦ, ꯑꯋꯥ ꯄꯣꯊꯥꯔꯤꯅꯦ꯫ ꯍꯣꯏ꯫ ꯅꯨꯡꯊꯤꯟꯒꯥꯁꯦ ꯑꯏꯪꯕꯗ ꯌꯨꯝꯌꯥꯏꯗ ꯇꯨꯝꯃꯒ ꯅꯪ ꯄꯨꯛꯅꯤꯡ ꯋꯥꯔꯣꯟ ꯇꯥꯔꯁꯤ ꯂꯩꯔꯤꯅꯤ꯫ ꯑꯗꯨꯅ ꯄꯨꯛꯅꯤꯡ ꯑꯣꯏꯕ ꯌꯥꯝ ꯍꯥꯏꯔꯛꯑꯦ ꯂꯝ ꯂꯝꯗꯒꯤ꯫ ꯑꯩꯈꯣꯏꯅ ꯈꯪꯗꯕ ꯎꯗꯕ ꯀꯌꯥꯁꯨ ꯂꯣꯏꯅ ꯇꯥꯔꯦ꯫ ꯑꯗꯨꯅ ꯄꯨꯛꯅꯤꯡ ꯋꯥꯔꯣꯟꯁꯦ ꯌꯥꯝ ꯀꯥꯟꯅꯩ꯫ ꯑꯗꯨꯅ ꯅꯣꯡꯃꯒꯤ ꯇꯥꯍꯧꯔꯣꯏ ꯍꯥꯏꯕꯁꯦ ꯑꯩꯈꯣꯏ ꯋꯥꯈꯜꯁꯤꯗ ꯅꯨꯡꯉꯥꯏꯖꯗꯦꯕ꯫ ꯑꯗꯨ ꯊꯕꯛꯀꯥꯁꯦ ꯁꯠ ꯁꯠ ꯂꯣꯏꯁꯟꯖꯔꯖꯥꯠꯅꯤ ꯏꯕꯨꯡꯉꯣꯒꯤ ꯄꯨꯛꯅꯤꯡ ꯋꯥꯔꯣꯟ ꯇꯥꯅꯅꯕ ꯍꯥꯏꯅ꯫ ꯍꯣꯏ, ꯍꯣꯏ, ꯍꯣꯏ꯫ ꯌꯥꯝ ꯅꯨꯡꯉꯥꯏ, ꯌꯥꯝ ꯅꯨꯡꯉꯥꯏ꯫ ꯌꯥꯝ ꯐꯔꯦ, ꯌꯥꯝ ꯐꯔꯦ, ꯌꯥꯝ ꯅꯨꯡꯉꯥꯏꯖꯔꯦ꯫ ꯅꯣꯡꯃ ꯑꯃꯨꯛꯇꯪ ꯀꯣꯏꯊꯣꯛꯆꯔꯛꯀꯦ꯫ ꯑꯩꯈꯣꯏ ꯁꯨꯝ ꯀꯣꯏꯕ ꯑꯣꯏꯅ ꯂꯥꯛꯀꯦ ꯏꯕꯨꯡꯉꯣ ꯃꯅꯥꯛꯇ꯫ ꯐꯅꯤ, ꯐꯅꯤ, ꯐꯅꯤ꯫ ꯌꯥꯝ ꯅꯨꯡꯉꯥꯏꯖꯩ꯫ Thank you, thank you. Thank you. ꯊꯝꯃꯣ, ꯊꯝꯃꯣ꯫ ꯑꯩ ꯉꯝꯕ꯭ꯔꯗꯤ ꯊꯥꯡꯖ ꯅꯨꯃꯤꯠꯁꯤ ꯋꯥꯍꯣꯡꯗ ꯂꯥꯛꯅꯕꯗꯤ ꯌꯥꯝ ꯀꯟꯅ ꯍꯣꯠꯅꯔꯤ꯫ ꯑꯩ ꯅꯨꯡꯊꯤꯟ ꯅꯨꯡꯊꯤꯟꯗꯤ ꯑꯗꯨꯝ ꯇꯣꯏꯅ ꯂꯥꯛꯄꯅꯦ, ꯑꯗꯨꯕꯨ ꯍꯟꯗꯛꯁꯤ ꯅꯨꯡꯊꯤꯟꯁꯤꯅ ꯈꯔ ꯁꯤꯗꯩꯁꯤꯁꯨ ꯃꯤ ꯂꯥꯛꯄ, ꯑꯗꯒꯤ ꯑꯇꯩ ꯑꯇꯩ ꯊꯧꯔꯝ ꯍꯥꯏꯇꯥꯔꯦ, ꯗ꯭ꯔꯃꯥ ꯁꯦꯝꯕꯒꯤ, ꯑꯇꯩ ꯑꯇꯩ ꯃꯌꯥꯝ ꯑꯃ ꯑꯦꯗꯤꯇꯤꯡ ꯇꯧꯕꯒꯤ ꯊꯕꯛꯁꯦ ꯈꯔ ꯆꯤꯟꯕ ꯍꯥꯏꯕ ꯇꯥꯔꯦ꯫ ꯑꯗꯨꯒ ꯌꯥꯝ ꯅꯨꯡꯉꯥꯏꯇꯕ ꯑꯃꯅ, ꯑꯩꯉꯣꯟꯗ ꯃꯇꯦꯡ ꯄꯥꯡꯕꯤꯔꯝꯕ ꯏꯌꯥꯝꯕ ꯑꯃꯈꯛ ꯂꯩ ꯀꯛꯆꯤꯡꯗꯒꯤ, ꯏꯌꯥꯝꯕ ꯅꯣꯔꯦꯟꯁꯤ, ꯃꯥꯁꯤ ꯌꯥꯝ ꯀꯟꯅ ꯅꯥꯔꯦꯅ ꯁꯤꯖ ꯍꯣꯁꯄꯤꯇꯥꯜꯗ ꯂꯩꯌꯦꯅ ꯍꯥꯏꯕ, ꯑꯗꯨꯅ ꯃꯥꯒꯤ ꯃꯅꯥꯛꯇ ꯆꯠꯄ ꯐꯥꯎ ꯅꯪꯗ ꯂꯩꯔꯦ ꯍꯥꯏꯇꯥꯔꯦ꯫ ꯑꯗꯣ ꯑꯩꯁꯤ ꯊꯥꯡꯖꯁꯤ ꯑꯃꯨꯛ ꯆꯠꯀꯗ꯭ꯔꯥ ꯆꯠꯂꯣꯏꯗ꯭ꯔꯥꯅ ꯇꯧꯔꯤ, ꯌꯦꯡꯖꯒꯦ꯫ ꯑꯗꯣ ꯄꯨꯝꯅꯃꯛꯁꯦ ꯀꯔꯤꯗꯒꯤꯅꯣ ꯃꯔꯤ ꯊꯣꯛꯅꯩꯁꯦ? ꯑꯇꯩꯗꯒꯤ ꯃꯔꯤ ꯅꯠꯇꯦ, ꯁꯟꯗꯣꯛꯂꯤꯕ ꯊꯧꯔꯝꯗꯒꯤ, ꯔꯦꯗꯤꯑꯣꯗꯒꯤ, ꯑꯗꯨꯒ TVꯗꯒꯤ, ꯃꯁꯤ ꯇꯥꯕꯤꯕꯗꯨꯗꯒꯤ ꯏꯃꯨꯡ ꯃꯅꯨꯡ ꯑꯣꯏꯔꯛꯇꯅ ꯑꯩꯈꯣꯏ ꯃꯌꯥꯝꯁꯤ ꯃꯔꯤ ꯊꯣꯛꯅꯔꯤꯅꯦꯕ꯫ ꯑꯗꯨꯅ, ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯌꯥꯏꯔꯤꯄꯣꯛ ꯂꯥꯏꯌꯣꯡꯊꯦꯝ ꯄꯤꯇ꯭ꯔꯥꯗꯒꯤ ꯏꯅꯥꯎꯕꯤꯅꯦ ꯏꯕꯨꯡꯉꯣ꯫ ꯏꯆꯦ, ꯋꯥ ꯑꯝꯇ ꯍꯥꯏꯒꯦ ꯇꯧꯏ꯫ ꯏꯄ꯭ꯋꯥꯕꯨ ꯑꯍꯥꯟꯕꯗ ꯏꯀꯥꯏ ꯈꯨꯝꯅꯖꯔꯤ, ꯃꯪꯒꯣꯜ ꯑꯣꯏꯕꯣꯅ ꯊꯝꯖꯔꯤ꯫ ꯈꯨꯔꯨꯝꯖꯔꯤ, ꯈꯨꯔꯨꯝꯖꯔꯤ, ꯇꯥꯛꯄꯤꯌꯨ꯫ ꯉꯔꯥꯡꯗꯩ ꯐꯣꯟ ꯇꯧꯕꯅꯤ, ꯅꯝꯕꯔꯁꯦ ꯑꯉꯥꯡ ꯑꯝꯗ ꯁꯣꯏꯅ ꯄꯤꯁꯜꯂꯛꯑꯕ꯫ ꯀꯅꯥꯗ ꯇꯧꯁꯜꯂꯨꯔꯒꯦ? ꯑꯗꯨꯝ ꯗꯥꯏꯃꯟꯗꯤ ꯊꯥꯕ, 30ꯅ ꯂꯣꯏꯕ ꯑꯃ ꯌꯥꯎꯏꯅꯦ꯫ ꯑꯗꯨꯗꯤ ꯑꯩꯈꯣꯏꯒꯤ ꯅꯠꯇꯤꯌꯦ꯫ ꯑꯣ, ꯗꯥꯏꯃꯟꯗꯤ ꯊꯣꯛꯂꯛꯑꯦ ꯑꯗꯨꯗꯣ꯫ ꯑꯗꯣ, ꯑꯣ, ꯑꯗꯨ ꯌꯥꯔꯦ꯫ ꯏꯆꯦ, ꯋꯥ ꯑꯝꯇ ꯍꯥꯏꯒꯦ ꯇꯧꯕꯅꯦ꯫ ꯉꯔꯥꯡ ꯏꯄ꯭ꯋꯥꯅꯅꯦ, ꯅꯨꯄꯤ ꯑꯃ ꯁꯦꯛꯃꯥꯏꯗꯩꯅ ꯅꯨꯄꯤ ꯑꯃꯅ ꯐꯣꯟ ꯇꯧꯔꯛꯄꯗ ꯗꯥꯏꯃꯟꯒꯤ ꯑꯁꯣꯝ ꯂꯩꯔꯤꯉꯩꯒꯤ ꯋꯥꯔꯤ ꯇꯧꯕꯗ ꯏꯄ꯭ꯋꯥꯅ ꯃꯩꯈꯦꯠ ꯃꯔꯨꯅꯦꯅ ꯇꯧꯕꯗꯣ꯫ ꯑꯗꯨ ꯏꯆꯦ ꯇꯥꯕꯗ ꯌꯥꯝ ꯅꯨꯡꯉꯥꯏꯇꯦ꯫ ꯑꯗꯨꯗ ꯑꯩ ꯐꯣꯟ ꯇꯧꯕꯁꯤ ꯑꯗꯨ ꯍꯥꯏꯒꯦꯅ, ꯏꯄ꯭ꯋꯥꯕꯨ ꯀꯩꯗꯧꯕꯩ ꯃꯩꯈꯦꯠ ꯃꯔꯨ ꯑꯣꯏꯖꯗꯣꯏꯅꯣ? ꯑꯁ, ꯑꯩꯈꯣꯏꯗꯤ ꯏꯄ꯭ꯋꯥꯏ ꯊꯧꯔꯝꯁꯦ ꯇꯥꯔꯒ ꯏꯇꯣꯝꯅ ꯅꯨꯡꯉꯥꯏꯅ ꯍꯤꯡꯖꯔꯤꯕꯅꯤ ꯏꯆꯦ ꯍꯣꯏ ꯄꯨꯟꯁꯤꯁꯦꯀꯣ꯫ ꯍꯣꯏ, ꯍꯣꯏ꯫ ꯑꯗꯨ ꯏꯄ꯭ꯋꯥꯗꯤ ꯃꯤ ꯃꯌꯥꯝ ꯃꯅꯤꯄꯨꯔꯁꯤꯗ ꯏꯄ꯭ꯋꯥꯒꯨꯝꯕ ꯃꯤꯑꯣꯏ ꯑꯃ ꯑꯅꯤꯗꯪ ꯁꯨꯔꯗꯤ ꯃꯅꯤꯄꯨꯔꯁꯦ ꯑꯑꯣꯟꯕ ꯑꯃ ꯄꯨꯔꯛꯀꯅꯤ ꯈꯟꯖꯔꯤꯕꯅꯤ ꯏꯆꯦ ꯋꯥꯈꯜꯗꯀꯣ꯫ ꯍꯣꯏ, ꯍꯣꯏ꯫ ꯑꯗꯨ ꯏꯄ꯭ꯋꯥꯁꯦ ꯏꯆꯦꯅꯅꯦ ꯆꯤꯐ ꯃꯤꯅꯤꯁꯇꯔꯒ ꯑꯣꯏꯔꯝꯃꯗꯤ ꯃꯅꯤꯄꯨꯔꯁꯦ ꯈꯤꯇꯪ ꯐꯒꯗ꯭ꯔꯥ ꯈꯟꯖꯔꯤ ꯋꯥꯈꯜꯁꯦ꯫ ꯀꯗꯥꯏꯗꯩꯅꯣ, ꯀꯗꯥꯏꯗꯩꯅꯣ? ꯍꯦꯛꯇ ꯋꯥꯍꯩꯗ ꯍꯥꯏꯕ ꯌꯥꯕꯩ ꯅꯤꯡꯕ ꯋꯥꯅꯤ, ꯊꯕꯛ ꯑꯣꯏꯅ ꯄꯥꯡꯊꯣꯛ ꯌꯥꯄꯣꯟꯇꯦꯗ ꯏꯆꯦ꯫ ꯃꯩꯈꯦꯠ ꯃꯔꯨꯗꯤ ꯁꯨꯝ ꯂꯩꯗꯅ, ꯃꯩꯈꯦꯠꯇꯨ ꯑꯗꯨꯒꯨꯝꯕꯅꯤ ꯁꯨꯝ ꯍꯥꯏꯕꯗꯤ ꯁꯤꯅꯤꯗ꯫ ꯇꯉꯥꯏ ꯐꯗꯕꯗ ꯗꯔꯀꯥꯔ ꯑꯣꯏꯕ ꯃꯇꯝꯗ ꯃꯩꯈꯦꯠꯇꯨ ꯈꯦꯠꯂꯒ ꯃꯩ ꯆꯥꯛꯑꯀꯥꯟꯗ ꯑꯩꯈꯣꯏ ꯇꯥꯏꯕꯪ ꯃꯤꯑꯣꯏꯕꯅ ꯇꯧꯗ꯭ꯔꯅꯦ? ꯃꯩꯈꯦꯠꯇꯨ ꯁꯨꯃꯥꯏꯅ ꯗꯛꯅ ꯆꯨꯔꯒ ꯃꯩꯗꯨ ꯆꯥꯛꯂꯒ, "ꯍꯩꯃꯥ, ꯁꯤꯁꯤꯅ ꯀꯥꯟꯅꯕ ꯄꯤꯔꯤꯅꯦꯅ" ꯃꯩ ꯆꯥꯛꯈꯤꯕꯒꯤ ꯃꯇꯦꯛꯇꯣ ꯑꯩꯈꯣꯏ ꯀꯩꯁꯨ ꯊꯝꯕꯤꯗꯦꯕ꯫ ꯁꯨꯃꯥꯏꯅ ꯇꯧꯔꯒ ꯃꯩ ꯍꯧꯔꯛꯀꯅꯤ, ꯁ꯭ꯋꯥꯏꯗ ꯂꯥꯛꯇꯅ ꯂꯪꯊꯣꯛꯄꯤ ꯍꯥꯏꯕꯒꯤ ꯋꯥꯅꯤꯗ꯫ ꯑꯗꯨ ꯃꯩꯗꯨꯗꯤ ꯃꯥꯅ ꯄꯤꯔꯝꯃꯅꯤ, ꯆꯥꯛꯇꯣ ꯃꯥꯅ ꯊꯣꯡꯍꯜꯂꯝꯃꯤꯅꯦꯕ꯫ ꯆꯥꯛ ꯊꯣꯡꯕꯗ ꯃꯩꯈꯦꯠ ꯈꯦꯠꯂꯤꯗꯣ ꯃꯩꯈꯦꯠ ꯃꯔꯨꯗꯨꯅꯦ꯫ ꯃꯩꯈꯦꯠ ꯃꯔꯨꯗꯨꯅ ꯆꯥꯛ ꯊꯣꯡꯍꯜꯂ ꯑꯩꯈꯣꯏ ꯃꯌꯥꯝ ꯆꯥꯔꯤꯅꯦꯕ꯫ ꯑꯗꯨꯕꯨ ꯁꯤꯖꯤꯟꯅꯕ ꯂꯣꯏꯔꯀꯥꯟꯗ, ꯍꯥꯏꯕꯗꯤ ꯑꯥꯔꯊꯁꯦ, ꯁꯤꯖꯤꯟꯅꯕ ꯂꯣꯏꯔꯕ ꯄꯣꯠ ꯑꯃ ꯈꯤꯇꯪ ꯁꯤꯖꯤꯟꯅꯕ ꯃꯥꯏ ꯗꯔꯀꯥꯔ ꯂꯩꯕꯗꯨ ꯂꯧꯔꯒ ꯊꯣꯏꯇ ꯂꯪꯊꯣꯛꯑꯦ ꯍꯥꯏꯕꯅꯤꯗ꯫ ꯑꯥꯔꯊꯒꯤ ꯋꯥꯅꯤꯗ꯫ ꯊꯥꯒꯠꯆꯩ, ꯊꯥꯒꯠꯆꯩ ꯏꯆꯦ꯫ ꯑꯗꯣ ꯄꯨꯛꯅꯤꯡ ꯁꯣꯟꯊꯒꯨꯝꯁꯦ, ꯀꯩꯁꯨ ꯂꯩꯇꯦꯗ꯫ ꯑꯇꯩ ꯑꯗꯨꯝ ꯍꯥꯏꯕꯤꯌꯨ, ꯍꯥꯏꯕꯤꯌꯨ, ꯍꯥꯏꯕꯤꯌꯨ꯫ ꯑꯗꯒꯤꯗꯤ ꯏꯌꯥ ꯆꯤꯡꯃꯤꯗꯣ ꯌꯥꯝꯁꯨ ꯏꯄ꯭ꯋꯥꯁꯨ ꯌꯥꯝ ꯃꯥꯜꯂꯦ, ꯑꯗꯒꯤꯗꯤ ꯌꯥꯝꯁꯨ ꯀꯩ ꯇꯧꯋꯤ, ꯑꯗꯨ ꯌꯥꯝꯁꯨ ꯑꯉꯥꯡ ꯑꯣꯏꯔꯤ, ꯒ꯭ꯔꯦꯖꯨꯑꯦꯁꯟꯁꯨ ꯇꯝꯃꯦ ꯍꯥꯏꯌꯦꯕꯀꯣ꯫ ꯑꯗꯣ ꯏꯄ꯭ꯋꯥ ꯂꯧꯗꯅ ꯀꯣꯛꯁꯨ ꯌꯥꯝ ꯐꯔꯝꯒꯗꯧ ꯃꯥꯜꯂꯤ꯫ IASꯀꯨꯝꯕ ꯇ꯭ꯔꯥꯏ ꯑꯝꯇ ꯇꯧꯍꯟꯅꯤꯡꯕ ꯏꯆꯦꯅ꯫ IASꯀꯤ ꯀꯣꯛꯇꯨꯗꯤ ꯂꯩꯇ꯭ꯔꯦ ꯉꯁꯥꯏꯒꯤꯀꯣ꯫ IASꯀꯤ ꯀꯣꯛꯁꯤ ꯈꯔ ꯑꯗꯨꯝ ꯂꯩ꯫ ꯑꯗꯣ ꯃꯉꯣꯟꯗ IASꯀꯤ ꯀꯣꯛꯁꯦ ꯃꯥꯒꯤ ꯃꯔꯥꯏꯕꯛ ꯊꯤꯕ ꯍꯥꯏꯇꯥꯔꯦ꯫ ꯃꯥꯁꯦ ꯑꯉꯥꯡ ꯑꯣꯏꯔꯤꯉꯩꯗ ꯑꯅꯥꯕ ꯃꯆꯥ ꯃꯆꯥ ꯈꯔ ꯃꯥꯁꯦ ꯂꯣꯏꯅꯔꯛꯑꯦ, ꯃꯥꯁꯦ ꯅꯍꯥꯟꯋꯥꯏꯗꯒꯤ꯫ ꯑꯗꯨꯅ ꯑꯅꯥꯕꯁꯤ ꯂꯣꯏꯅꯔꯛꯄꯁꯤꯅ ꯃꯔꯝ ꯑꯣꯏꯔꯀꯥꯟꯗ ꯃꯉꯣꯟꯗ ꯌꯥꯝꯅ ꯑꯋꯥꯕꯁꯤ ꯊꯦꯡꯅꯈꯤ ꯍꯥꯏꯇꯥꯔꯦ꯫ ꯃꯗꯨꯃꯛꯅꯁꯨ ꯑꯩꯉꯣꯟꯗ ꯍꯥꯏꯇꯥꯔꯦꯀꯣ, ꯑꯩ ꯏꯁꯥꯗ ꯑꯩꯉꯣꯟꯗ ꯐꯥꯎꯈꯤꯕ, ꯄꯤꯛꯂꯤꯕ ꯑꯉꯥꯡꯗꯨꯗ ꯃꯉꯣꯟꯗ ꯌꯥꯝꯅ ꯑꯣꯄꯔꯦꯁꯟ ꯑꯃꯈꯛ ꯗꯔꯀꯥꯔ ꯂꯩꯈꯤꯕ ꯍꯥꯏꯇꯥꯔꯦ, ꯄꯤꯛꯏꯉꯩꯗ ꯆꯍꯤ 1 ꯐꯥꯔꯛꯄ ꯑꯗꯨꯋꯥꯏꯗ꯫ ꯑꯗ ꯑꯩꯉꯣꯟꯗ ꯌꯥꯝ ꯅꯨꯡꯉꯥꯏꯈꯤꯗ꯭ꯔꯦꯕ꯫ ꯅꯨꯡꯉꯥꯏꯈꯤꯗ꯭ꯔꯦ ꯃꯤꯟꯁ, ꯄꯤꯛꯂꯤꯕ ꯑꯉꯥꯡꯗꯨꯅ ꯑꯅꯥꯕꯗꯣ ꯍꯧꯔꯛꯑꯀꯥꯟꯗ ꯃꯥꯅ ꯈꯥꯡꯕ ꯉꯝꯗꯕ, ꯑꯗꯒꯤ ꯑꯩꯈꯣꯏꯒꯤ ꯂꯦꯞꯄ ꯈꯔ ꯈꯔ ꯍꯧꯔꯛꯑꯀꯥꯟꯗꯅꯤꯀꯣ꯫ ꯑꯗꯨꯅ ꯑꯅꯥꯕꯁꯤ ꯍꯧꯔꯛꯑꯀꯥꯟꯗ ꯃꯥꯅ ꯀꯞꯄ ꯈꯣꯠꯄꯁꯤ ꯎꯕꯗ, ꯑꯩꯈꯣꯏ ꯏꯃꯨꯡꯗ ꯂꯩꯕ ꯃꯤꯁꯦ, ꯏꯃꯥꯁꯨ ꯄꯥꯕꯨꯡꯁꯨ ꯑꯗꯨ ꯂꯣꯏ ꯀꯞꯄꯦ ꯑꯩꯈꯣꯏꯁꯦ꯫ ꯃꯥ ꯑꯅꯥꯕꯁꯤ ꯍꯧꯔꯛꯑꯀꯥꯟꯗ ꯑꯩꯈꯣꯏ ꯌꯥꯝ ꯋꯥꯏꯑꯦꯕ꯫ ꯑꯗꯒꯤ ꯑꯁ ꯑꯩꯅ ꯈꯜꯂꯦꯕ, ꯏꯆꯥ ꯑꯃꯈꯛ ꯄꯣꯛꯆꯕ ꯏꯆꯥꯁꯤꯗꯁꯨ ꯀꯔꯤꯅꯣ ꯇꯧꯔꯤꯁꯤꯕꯣ ꯀꯥꯏꯅꯀꯣ꯫ ꯃꯇꯝꯗꯨꯗꯤ ꯑꯩꯗꯤ ꯂꯥꯏꯅꯥ ꯑꯃꯐꯥꯎ ꯂꯩꯇ꯭ꯔꯤꯕ ꯃꯇꯝꯗ ꯑꯩꯗꯤ ꯂꯣꯛꯐꯥꯎ ꯊꯨꯡꯕꯤꯕ ꯃꯤ ꯅꯠꯇꯦ꯫ ꯑꯩꯅꯗꯤ ꯏꯁꯥꯁꯦ ꯇꯤꯛ ꯇꯤꯛ ꯂꯥꯎꯅ ꯐꯕ, ꯃꯥꯅ ꯑꯗꯨꯃꯥꯏꯅ ꯑꯅꯥꯕ ꯑꯃꯒ ꯂꯣꯏꯅꯔ ꯂꯥꯛꯄ ꯍꯥꯏꯇꯥꯔꯦ꯫ ꯑꯗ ꯑꯩꯁꯦ ꯁ꯭ꯇ꯭ꯔꯒꯜꯅꯤ꯫ ꯃꯇꯝꯗ ꯌꯨꯝ ꯄꯥꯟ ꯃꯇꯨꯡꯗ ꯑꯩꯅꯁꯨ ꯃꯌꯥꯝ ꯍꯥꯏꯖꯈ꯭ꯔꯦ, ꯏꯃꯥꯟꯅꯕꯤ ꯕꯥꯔꯇꯣꯟ ꯇꯧꯔꯛꯄ ꯑꯩ ꯆꯠꯄ ꯉꯝꯗꯦꯅ꯫ ꯑꯗꯣ ꯑꯩ ꯁ꯭ꯇ꯭ꯔꯒꯜꯅꯤ, ꯑꯩ ꯐꯣꯇꯣ ꯀꯥꯞꯄ, ꯚꯤꯗꯤꯑꯣ ꯀꯥꯞꯄ, ꯑꯩ ꯊꯕꯛꯇꯤ ꯑꯔꯣꯏꯕꯤꯅꯤ ꯑꯩꯅ ꯇꯧꯔꯤꯁꯦ, ꯀꯦꯕꯜ ꯅꯦꯠꯋꯥꯛ ꯇꯧꯕ, ꯑꯗꯒꯤꯗꯤ ꯁꯦꯜꯁꯤ ꯇꯥꯟꯅꯕ ꯍꯥꯏꯇꯥꯔꯦ꯫ ꯍꯧꯔꯛꯄꯗ ꯉꯥꯏꯕ, ꯕꯤꯒꯤꯅꯤꯡ, ꯍꯧꯕꯗ ꯉꯥꯏꯕ꯫ ꯑꯗꯨꯒ ꯂꯝ ꯈꯔꯒꯗꯨꯗꯤ ꯀꯥꯟꯅꯕꯗꯤ ꯁꯨꯝ ꯍꯧꯔꯛꯀꯗꯣꯏꯅꯤꯀꯣ꯫ ꯑꯗꯨ ꯃꯇꯝꯗꯨꯗ ꯌꯨꯝ ꯄꯥꯟꯕꯒ, ꯑꯗꯨꯒ ꯑꯗꯒꯤ ꯖꯦꯃꯤ ꯌꯥꯎꯔꯛꯄ, ꯖꯦꯃꯤ ꯌꯥꯎꯔꯛꯑ ꯃꯇꯨꯡꯗ ꯃꯉꯣꯟꯗ ꯑꯅꯥꯕ ꯑꯃ ꯌꯥꯎꯔꯛꯄꯗꯨꯒ ꯇꯧꯔꯀꯥꯟꯗ ꯃꯥꯁꯦ, ꯑꯗꯨꯅ ꯑꯩꯈꯣꯏꯅ ꯃꯥꯁꯦ ꯑꯗꯨꯝ ꯁꯦꯟꯅꯔ ꯊꯝꯃꯦ꯫ ꯃꯔꯨ ꯑꯣꯏꯅ ꯃꯥ ꯆꯦꯟꯕ ꯈꯣꯠꯄ ꯁꯥꯟꯅꯍꯟꯕꯁꯨ ꯌꯥꯗꯦꯕ꯫ ꯑꯗꯨꯅ ꯃꯥ ꯆꯦꯟꯕꯒ ꯁꯥꯟꯅꯕꯒ ꯃꯥ ꯑꯅꯥꯕꯁꯦ ꯍꯦꯛꯇ ꯍꯧꯕ꯫ ꯑꯗꯨꯅ ꯑꯩꯈꯣꯏꯅ ꯃꯥꯁꯦ ꯐꯥꯖꯤꯜꯂ ꯊꯝꯕꯁꯤꯗ, ꯆꯦꯟ ꯆꯣꯡꯕ ꯁꯥꯟꯅꯒꯗꯕ ꯑꯉꯥꯡꯗꯨ ꯐꯥꯖꯤꯟ ꯊꯝꯕ ꯍꯥꯏꯁꯦ ꯃꯃꯥ ꯃꯄꯥ ꯀꯔꯤ ꯑꯣꯏꯔꯝꯒꯅꯤ? ꯑꯁ, ꯃꯁꯤ ꯈꯨꯋꯥ ꯑꯃꯅꯦꯕ꯫ ꯑꯗꯨꯅ ꯃꯥꯁꯦ ꯁꯦꯟꯅꯕꯗ ꯃꯤ ꯑꯝꯇ ꯄꯥꯏꯍꯟꯗ꯭ꯔꯦ꯫ ꯃꯃꯥꯁꯦ ꯑꯗꯨꯝ ꯃꯥ ꯑꯗꯨꯝ ꯀꯣꯜ ꯂꯩꯈ꯭ꯔꯕꯅꯦ꯫ ꯑꯗꯒꯤ ꯑꯩꯈꯣꯏꯅ ꯈꯔ ꯄꯥꯏ, ꯑꯗꯒꯤ ꯏꯃꯥꯅ ꯈꯔ ꯄꯥꯏ, ꯄꯥꯕꯨꯡꯅ ꯈꯔ ꯄꯥꯏ, ꯑꯗꯨꯃꯥꯏꯅ ꯇꯧꯔꯒ ꯂꯩꯕꯅꯦ꯫ ꯑꯗꯨꯗꯒꯤ ꯆꯍꯤꯁꯤ 5 ꯁꯨꯔꯀꯥꯟꯗ ꯑꯣꯄꯔꯦꯁꯟ ꯇꯧꯁꯦ ꯍꯥꯏꯕ꯫ ꯑꯗ ꯆꯍꯤ 5ꯁꯤ ꯉꯥꯏ ꯉꯝꯗ꯭ꯔꯦꯕ꯫ ꯀꯩꯅꯣꯗ ꯑꯩꯈꯣꯏ ꯁꯣꯝꯗ ꯃꯥꯏ ꯑꯅꯥꯕꯁꯦ ꯌꯥꯝ ꯇꯣꯠꯇꯅ ꯍꯧꯕꯅ ꯃꯔꯝ ꯑꯣꯏꯔꯀꯥꯟꯗ꯫ ꯃꯗꯨꯗꯒꯤ ꯆꯍꯤ 5 ꯁꯨꯗ꯭ꯔꯤꯉꯩꯗ, ꯆꯍꯤ 3.5ꯗ ꯅꯝꯗꯅ ꯑꯩꯅ ꯗꯣꯛꯇꯔ ꯑꯃꯈꯛ ꯇꯥꯟꯅꯔꯀꯥꯟꯗ ꯃꯥꯁꯤ ꯀꯩꯅꯣ ꯇꯧꯊꯣꯛꯈ꯭ꯔꯦꯕ, ꯑꯣꯄꯔꯦꯁꯟꯁꯤ ꯇꯧꯊꯣꯛꯈ꯭ꯔꯦꯕ꯫ Then ꯑꯣꯄꯔꯦꯁꯟꯁꯤ ꯇꯧꯕꯗꯤ ꯃꯥ ꯑꯅꯥꯕꯁꯤ ꯐꯔꯦꯅ ꯑꯩꯈꯣꯏꯅ ꯀ꯭ꯌꯣꯔ ꯇꯧꯔꯦꯅ ꯂꯧꯈ꯭ꯔꯦ꯫ ꯑꯗꯩ ꯈꯔ ꯂꯩꯔꯀꯥꯟꯗ ꯑꯅꯥꯕꯗꯣ ꯑꯣꯏꯁꯟꯗ꯭ꯔꯤꯉꯩꯗ ꯃꯥꯅ ꯆꯦꯟꯕ ꯍꯧꯔꯨꯕꯗꯤ ꯑꯅꯥꯕꯁꯤ ꯈꯤꯇꯪ ꯑꯃꯨꯛ ꯂꯩꯍꯧꯔꯦꯕ꯫ ꯑꯗꯨꯃꯥꯏꯅ ꯇꯧꯗꯅ ꯁꯨꯝ ꯂꯩꯔꯛꯄꯗꯨꯗꯒꯤ ꯃꯃꯩꯊꯪꯗ ꯑꯩꯅ ꯁꯤꯖꯗ ꯗꯣꯛꯇꯔ ꯑꯃꯈꯛ ꯌꯦꯡꯉꯨꯕꯗꯤ, "ꯀꯔꯤꯒꯤ ꯑꯣꯄꯔꯦꯁꯟ ꯇꯧꯔꯤꯅꯣ? ꯍꯨꯠꯂꯒ ꯇꯧꯗꯧꯅꯦꯅ" ꯗꯣꯛꯇꯔ ꯑꯃꯅꯁꯨ ꯑꯩꯉꯣꯟꯗ ꯊꯤꯅꯁꯨ ꯉꯥꯡꯉꯛꯑꯦ, ꯆꯩꯔꯦ꯫ "ꯅꯣꯏ ꯀꯔꯤꯒꯤ ꯈꯪꯗ꯭ꯔꯤꯅꯣ? ꯑꯉꯥꯡ ꯃꯆꯥꯁꯤ ꯀꯩ ꯇꯧꯔꯤꯅꯣ ꯈꯣꯠꯂꯤꯅꯣ?" ꯑꯩꯈꯣꯏ ꯈꯪꯗꯦ, ꯌꯥꯝ ꯁꯦꯡꯅ ꯍꯥꯏꯔꯀꯥꯟꯗ꯫ ꯑꯗꯣ ꯂꯣꯏꯅ ꯍꯧꯈ꯭ꯔꯦ, ꯄꯨꯝꯅꯃꯛꯁꯤ ꯂꯣꯏ ꯍꯧꯈ꯭ꯔꯦꯀꯣ꯫ ꯑꯗꯨꯃꯥꯏꯅ ꯇꯧꯗꯅ ꯆꯍꯤ 5, 6, 7ꯁꯤ ꯃꯥꯏ ꯀꯩꯅꯣꯁꯤ ꯇꯧꯕꯗꯤ ꯑꯅꯥꯕꯁꯤ ꯑꯗꯨꯝ ꯐꯗꯤ ꯐꯈ꯭ꯔꯦ꯫ ꯐꯈ꯭ꯔꯒꯁꯨ ꯍꯧꯖꯤꯛ ꯈꯔ ꯈꯔ ꯍꯥꯏꯇꯥꯔꯦ, ꯃꯥꯒꯤ ꯄ꯭ꯔꯣꯕ꯭ꯂꯦꯝ ꯃꯆꯥ ꯑꯃ ꯂꯩꯔꯤ ꯍꯧꯖꯤꯛꯁꯨ꯫ ꯍꯧꯗꯤ ꯍꯧꯔꯛꯇ꯭ꯔꯦ, ꯍꯧꯔꯛꯇ꯭ꯔꯒꯁꯨ ꯖꯦꯃꯤꯒꯤꯁꯨ ꯑꯣꯄꯔꯦꯁꯟ ꯑꯃ ꯑꯗꯨꯝ ꯗꯔꯀꯥꯔ ꯑꯣꯏ ꯂꯩꯔꯤ ꯍꯧꯖꯤꯛꯁꯨ꯫ ꯑꯗꯨꯅ ꯃꯔꯝ ꯑꯣꯏꯔꯀꯥꯟꯗ ꯉꯁꯥꯏꯒꯤ ꯃꯥꯒꯤ ꯏꯖꯨꯀꯦꯁꯟꯗ ꯌꯥꯝ ꯆꯥꯎꯅ ꯆꯩꯊꯦꯡ ꯄꯤꯈ꯭ꯔꯦ꯫ ꯑꯗꯣ ꯃꯥ ꯀ꯭ꯂꯥꯁ 6 ꯁ꯭ꯋꯥꯏ, 7 ꯁ꯭ꯋꯥꯏꯐꯥꯎꯗꯤ ꯔꯣꯜ ꯅꯝꯕꯔ 1 2, 1 2, 1 2 ꯑꯗꯨꯝ ꯇꯥꯔ ꯂꯥꯛꯑꯦ ꯃꯥꯁꯦ꯫ ꯑꯗꯣ 7, 8, 9, 10 ꯀꯥꯔꯛꯄ ꯁ꯭ꯋꯥꯏꯗꯗꯤ 1 2ꯗ ꯇꯥꯕ ꯉꯝꯈꯤꯗ꯭ꯔꯦ꯫ ꯈꯔ ꯍꯟꯊꯔꯒ ꯂꯥꯛꯑꯦ, ꯑꯗꯨꯕꯨ ꯕꯠ ꯑꯗꯨꯝ ꯆꯠꯂꯤ ꯍꯥꯏꯇꯥꯔꯦ, ꯁ꯭ꯇꯤꯜ ꯍꯧꯖꯤꯛ ꯆꯠꯂꯤ꯫ ꯑꯗꯨꯝ ꯍꯧꯖꯤꯛꯄꯨꯗꯤ ꯃꯁꯥ ꯃꯎ ꯐꯅ ꯂꯩ꯫ ꯑꯗꯨꯅꯤꯗ, ꯑꯗꯨꯅ ꯉꯁꯥꯏ IAS ꯄꯜꯂꯛꯄꯗꯣ, ꯑꯗꯨꯒ ꯑꯩꯅ ꯑꯃꯨꯛ ꯄꯨꯁꯜꯂꯤꯅ ꯑꯇꯩ ꯅꯠꯇꯦ꯫ ꯑꯩꯒꯤ ꯂꯝꯁꯤꯗ ꯀꯔꯤꯒꯨꯝꯕ ꯃꯥꯅ ꯉꯝꯖꯍꯧ ꯇꯥꯔꯒꯗꯤ ꯃꯥꯁꯨ ꯑꯗꯨꯝ ꯇꯧꯖꯍꯧꯕ ꯌꯥꯏ꯫ ꯃꯔꯝꯗꯤ ꯑꯩꯅ ꯐꯝꯃꯤ ꯐꯝꯕꯥꯛꯁꯤ ꯄꯤꯕꯥꯐꯝ ꯅꯠꯇꯦ꯫ ꯅꯣꯡꯃ ꯑꯩ ꯑꯗꯨꯝ ꯆꯠꯈꯤꯅꯤ, ꯇꯥꯕꯤꯔꯤꯕ ꯃꯌꯥꯝꯁꯨ ꯑꯗꯨꯝ ꯆꯠꯈꯤꯅꯤ꯫ ꯃꯥꯅ ꯉꯝꯃꯦ, ꯉꯝꯖꯍꯧꯔꯦ, ꯅꯠꯇ꯭ꯔꯒ ꯃꯥꯏ ꯃꯔꯥꯏꯕꯛ ꯍꯥꯏꯇꯥꯔꯦ꯫ ꯑꯗꯣ ꯁꯦꯝꯕꯤꯕ ꯌꯥꯕ, ꯇꯧꯕ ꯌꯥꯕꯗꯤ ꯑꯩꯈꯣꯏ ꯑꯗꯨꯝ ꯇꯧꯅꯤ꯫ ꯑꯩ ꯌꯥꯝ ꯁꯥꯡꯃꯟꯈ꯭ꯔꯦ ꯑꯩ ꯉꯥꯡꯉꯤꯁꯦ, ꯑꯗꯣ ꯃꯌꯥꯝꯗꯁꯨ ꯑꯩꯅ ꯁꯨꯝ ꯇꯝꯊꯣꯛꯆꯅꯤꯡꯕꯅꯤ꯫ ꯃꯁꯤꯅꯤ ꯑꯩꯒꯤꯁꯨ ꯑꯩꯒꯤ ꯋꯥꯔꯤ, ꯑꯗꯣꯝꯒꯤꯁꯨ ꯑꯗꯣꯝꯒꯤ ꯋꯥꯔꯤ ꯇꯝꯃꯤꯗꯅ ꯑꯗꯨꯝ ꯇꯝꯕ ꯌꯥꯏ꯫ ꯃꯁꯤꯅꯤ ꯄꯨꯛꯅꯤꯡꯒꯤ ꯋꯥꯔꯣꯜ ꯍꯥꯏꯁꯦ꯫ ꯏꯆꯦ, ꯋꯥ ꯈꯤꯇꯪ ꯍꯥꯏꯒꯦ꯫ ꯑꯗꯒꯤꯗꯤ ꯉꯔꯥꯡꯒꯤ ꯙ꯭ꯔꯨꯕꯗꯣ꯫ ꯍꯣꯏ, ꯍꯣꯏ꯫ ꯑꯗꯨ ꯅꯤꯡꯊꯧꯔꯣꯟ ꯃꯦꯒꯥꯖꯤꯒꯤ ꯃꯈꯣꯟꯁꯦ ꯌꯥꯝ ꯃꯥꯟꯕ ꯏꯄꯥꯅ ꯁꯥꯕꯗꯣ꯫ ꯑꯗꯒꯤ ꯏꯄꯥꯒꯤ ꯈꯔꯕꯨꯗꯤ ꯁꯥꯡꯗꯧꯔꯦ, ꯏꯄꯥꯒꯤ ꯀꯩꯁꯦ, ꯏꯟꯁꯄꯦꯛꯇꯔ ꯇꯌꯥꯏꯁꯦ꯫ ꯀꯩꯅꯣ, MM ꯃꯅꯥꯎꯕꯤꯅ ꯁꯤꯔꯤꯌꯦꯜ ꯑꯃ ꯏꯈꯤꯕ ꯕꯁꯟꯇ ꯅꯣꯡꯉꯥꯜꯂꯝꯗꯥꯏꯁꯦ꯫ ꯕꯁꯟꯇ ꯅꯣꯡꯉꯥꯜꯂꯝꯗꯥꯏ ꯀꯩꯗꯧꯕ? ꯃꯥ ꯔꯦꯗꯤꯑꯣꯗ ꯑꯗꯨ ꯁꯟꯗꯣꯛꯈꯤꯕꯀꯣ꯫ ꯑꯗꯨꯗꯒꯤꯗꯤ ꯏꯄꯥꯅ ꯍꯦꯟꯅ ꯐꯖꯔꯕꯩ ꯋꯥꯅꯤꯗ, ꯏꯟꯁꯄꯦꯛꯇꯔ ꯇꯌꯥꯏꯁꯦ꯫ ꯃꯤꯅ ꯈꯨꯕꯥꯛ ꯈꯨꯕ ꯇꯥꯔꯦꯅꯦ, ꯏꯆꯦ, ꯊꯥꯒꯠꯆꯔꯤ꯫ ꯈꯨꯒꯦ ꯈꯨꯁꯅꯨ ꯀꯩꯗꯧꯒꯦ, ꯐꯖꯩ ꯍꯥꯏꯕ, ꯐꯖꯩ ꯍꯥꯏꯕꯅꯤ ꯀꯩꯅꯣ, ꯃꯥꯏꯗꯤ ꯌꯥꯝ ꯁꯥꯡꯅ ꯇꯧꯈꯤꯕꯀꯣ꯫ ꯍꯣꯏ, ꯍꯣꯏ, ꯍꯣꯏ꯫ ꯃꯌꯥꯝ ꯅꯨꯡꯉꯥꯏꯍꯜꯂꯤꯅꯤꯅ ꯑꯩꯅ ꯁꯨꯝ ꯑꯃꯒꯤ ꯑꯃꯒꯤ ꯃꯇꯧ ꯇꯝꯖꯔꯤꯅꯦ꯫ ꯑꯗꯣ ꯑꯩꯈꯣꯏꯗꯤ ꯇꯝꯖꯕꯅꯤ, ꯑꯣꯔꯤꯖꯤꯅꯦꯜꯗꯒꯤ ꯑꯩꯈꯣꯏꯅ ꯍꯦꯟ ꯌꯥꯄꯣꯟꯇꯦꯗ꯫ ꯑꯗꯨꯕꯨ ꯍꯣꯏ, ꯇꯝꯃꯤꯅꯤ ꯁꯨꯝ ꯃꯌꯥꯝꯒꯤ ꯅꯨꯡꯉꯥꯏꯕꯗꯣ꯫ ꯉꯔꯥꯡꯁꯨ ꯑꯣꯖꯥ ꯀꯩꯔꯥꯎ ꯍꯦꯛ ꯁꯥꯖꯟ ꯃꯥꯟꯒꯦꯔꯥ ꯃꯥꯜꯂꯣꯏꯔꯥ ꯀꯣ꯫ ꯑꯗ ꯑꯩ ꯀꯥꯏ ꯇꯧꯔꯒ꯫ ꯑꯗꯒꯤꯗꯤ ꯗꯣꯅꯔꯗꯣ ꯏꯆꯦꯁꯦ ꯌꯥꯎꯒꯦ ꯇꯧꯕꯅꯦ, ꯑꯗꯨꯗ ꯊꯥꯕ ꯈꯣꯠꯄꯁꯨ ꯑꯉꯥꯡꯁꯤꯡꯗꯁꯨ ꯍꯥꯏꯅꯤꯡꯗ꯭ꯔꯦ꯫ ꯅꯣꯡꯃ ꯌꯥꯏꯔꯤꯄꯣꯛ ꯕꯖꯥꯔ ꯊꯣꯛꯄꯗ ꯅꯪꯒꯤ ꯌꯥꯏꯔꯤꯄꯣꯛꯇꯒꯤ ꯋꯥꯁꯑꯞ ꯇꯧꯋꯦ ꯍꯥꯏꯕ ꯑꯉꯥꯡꯗꯨꯗ ꯁꯤꯟꯅꯔ ꯊꯥꯍꯜꯂꯛꯀꯦ꯫ ꯐꯅꯤ, ꯐꯅꯤ, ꯐꯅꯤ꯫ ꯍꯣꯏ, ꯍꯣꯏ, ꯌꯥꯝ ꯁꯥꯡꯃꯟꯈ꯭ꯔꯦ, ꯊꯝꯃꯒꯦ꯫ ꯍꯣ, ꯐꯅꯤ, ꯐꯅꯤ, ꯊꯥꯒꯠꯆꯔꯤ, ꯊꯥꯒꯠꯆꯔꯤ꯫ ꯀꯣꯜꯁꯨ ꯃꯌꯥꯝ ꯀꯣꯜ ꯇꯧꯁꯤꯟꯕꯤꯌꯨ꯫ ꯃꯇꯝꯁꯤꯡ ꯑꯁꯤꯒꯤ 37 ꯍꯥꯏꯇꯥꯔꯦ, ꯑꯅꯥꯗꯔ 23 ꯃꯤꯅꯤꯠ ꯂꯩꯔꯤ꯫ ꯁꯤ ꯃꯇꯨꯡꯗ ꯂꯦꯞꯆꯔꯗꯧꯕꯅꯤ꯫ ꯃꯈꯥ ꯇꯥꯅ ꯑꯃꯨꯛ ꯗ꯭ꯔꯃꯥꯗꯨ ꯅꯝꯖꯒꯗꯧꯔꯤꯕꯅꯤ꯫ ꯃꯌꯥꯝ ꯌꯦꯡꯃꯤꯟꯅꯁꯤ ꯅꯨꯡꯉꯥꯏ ꯅꯨꯡꯉꯥꯏꯕ ꯗ꯭ꯔꯃꯥꯁꯤꯡ꯫ ꯃꯌꯥꯝꯅ ꯈꯥꯏꯅꯔꯒ ꯑꯩꯈꯣꯏ ꯅꯨꯡꯉꯥꯏ ꯅꯨꯡꯉꯥꯏꯕ ꯏꯁꯩ ꯌꯦꯡꯕ ꯐꯪꯉꯦ, ꯇꯥꯕ ꯐꯪꯉꯦ꯫ ꯃꯌꯥꯝ ꯈꯥꯏꯅꯗꯅ ꯑꯩꯈꯣꯏ ꯑꯋꯥꯕꯒꯤ ꯃꯇꯦꯡ ꯄꯥꯡꯕ ꯉꯝꯃꯦ꯫ ꯃꯌꯥꯝ ꯈꯥꯏꯅꯗꯅ ꯑꯩꯈꯣꯏ ꯑꯩꯈꯣꯏꯒꯤ ꯃꯔꯛꯁꯤꯗ ꯃꯦꯝꯕꯔ ꯌꯥꯎꯔꯤꯕꯁꯤꯡꯒꯤ ꯃꯔꯛꯇ ꯏꯆꯥ ꯑꯐꯕ ꯑꯩꯠ ꯄꯣꯖꯤꯁꯟ ꯃꯇꯦꯡ ꯄꯥꯡꯕ ꯉꯝꯃꯦ꯫ ꯑꯩꯈꯣꯏꯒꯤ ꯗꯣꯅꯔꯗ ꯌꯥꯎꯗ꯭ꯔꯒꯁꯨ ꯀꯛꯆꯤꯡꯗꯒꯤ ꯑꯃꯁꯨ ꯂꯥꯏꯕꯛ ꯐꯕꯤ ꯍꯥꯏꯖꯕ ꯇꯥꯏ, ꯏꯆꯥ ꯑꯥꯏꯅꯥꯗꯁꯨ ꯃꯇꯦꯡ ꯄꯥꯡꯕ ꯉꯝꯃꯦ꯫ ꯃꯁꯤꯒꯤꯗꯁꯨ ꯅꯠꯇꯦ, ꯈꯨꯟ ꯉꯥꯛꯄ ꯀꯌꯥꯒꯤꯁꯨ ꯃꯇꯦꯡ ꯄꯥꯡꯕ ꯉꯝꯃꯦ, ꯀꯌꯥ ꯑꯃꯁꯨ ꯄꯥꯡꯈꯤꯅꯤ꯫ ꯑꯗꯨꯅ ꯍꯧꯖꯤꯛꯁꯨ ꯑꯃꯨꯛ ꯄꯨꯊꯣꯛꯇꯨꯅ ꯗ꯭ꯔꯃꯥ, ꯃꯦꯗꯥꯝ ꯅꯟꯗꯤꯅꯤꯅ ꯑꯅꯧꯕ ꯗ꯭ꯔꯃꯥ ꯑꯃ ꯈꯨꯠꯁꯤꯟꯅꯒꯗꯧꯔꯦ꯫ ꯁꯤꯒꯤ ꯃꯃꯥꯡꯗ ꯗ꯭ꯔꯃꯥ ꯑꯃꯁꯨ ꯍꯧꯖꯤꯛ ꯂꯣꯏꯗꯅ ꯂꯣꯏꯁꯤꯜꯂꯛꯑꯦ, ꯃꯌꯥꯝꯅ ꯎꯠꯆꯔꯅꯤ꯫ ꯑꯗꯨꯅ ꯃꯊꯪ ꯃꯊꯪ ꯑꯩꯈꯣꯏ ꯇꯧꯃꯤꯟꯅꯁꯤ꯫ ꯑꯗꯨꯒ ꯍꯌꯦꯡꯒꯤ ꯊꯧꯔꯝꯗ ꯐꯦꯁ ꯇꯨ ꯐꯦꯁꯇ ꯍꯌꯦꯡ ꯑꯦꯜ.ꯁꯤ. ꯁꯔꯃꯒ ꯎꯅꯕ ꯑꯩꯈꯣꯏ ꯊꯧꯔꯝ ꯇꯥꯃꯤꯟꯅꯁꯤ꯫ ꯃꯔꯨꯑꯣꯏꯅ ꯅꯨꯄꯤꯒꯤ ꯋꯥꯍꯪ ꯍꯥꯏꯇꯥꯔꯦ, ꯅꯨꯄꯤ ꯂꯛꯇꯒꯤ ꯂꯧꯈꯠꯆꯕ ꯊꯧꯔꯝ꯫ ꯑꯗꯨꯅ ꯅꯨꯄꯤ ꯂꯛꯇꯒꯤ ꯄ꯭ꯔꯣꯒ꯭ꯔꯥꯝꯁꯦ ꯑꯩꯈꯣꯏ ꯈꯔ ꯄꯨꯈꯠꯆꯔꯛꯀꯦ꯫ ꯍꯌꯦꯡꯁꯨ ꯄꯨꯡ 11:30ꯗ ꯁꯔꯨꯛ ꯁꯣꯏꯗꯅ ꯌꯥꯕꯤꯌꯨ, ꯋꯥꯍꯪ ꯍꯪꯕꯤꯌꯨ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯗꯣꯅꯔꯒꯤ, ꯗꯥꯏꯃꯟꯒꯤ ꯏꯕꯨꯡꯉꯣ꯫ ꯇꯔꯥꯝꯅ ꯑꯣꯛꯆꯔꯤ, ꯃꯤꯡꯒ ꯂꯩꯐꯝ ꯍꯥꯏꯕꯤꯌꯨ꯫ ꯏꯕꯨꯡꯉꯣ, ꯑꯩ ꯄꯤꯁꯨꯝꯊꯣꯡꯗꯒꯤ ꯏꯃꯥ ꯖꯥꯟꯗꯣꯅꯦ꯫ ꯑꯣ, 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 ꯇꯔꯥꯝꯅ ꯑꯣꯛꯆꯔꯤ ꯏꯃꯥ ꯖꯥꯟꯗꯣ, ꯇꯥꯛꯄꯤꯌꯨ, ꯀꯔꯤ ꯋꯥꯐꯝ ꯍꯥꯏꯕꯤꯅꯤꯡꯕ? ꯏꯕꯨꯡꯉꯣꯒꯤ ꯇꯥꯗꯗꯤ ꯑꯩꯗꯤ ꯑꯍꯤꯡꯒ ꯀꯨꯏꯔꯦ ꯇꯨꯝꯗꯕ꯫ ꯄꯨꯡ 12ꯒ ꯃꯤꯅꯤꯠ 20ꯒꯤꯁꯦ ꯑꯗꯨꯝ ꯇꯥ ꯂꯩꯔꯕ꯫ ꯑꯗꯣ ꯑꯩꯅ ꯑꯃꯨꯛ ꯏꯟꯁꯄꯦꯛꯇꯔ ꯇꯩ ꯇꯥꯍꯟꯕꯗꯒꯤ ꯏꯃꯥ ꯍꯣꯏ ꯇꯨꯝꯗꯕꯗꯤ ꯅꯥꯗꯣꯔꯤ ꯖꯥꯠꯂꯥ? ꯌꯥꯅꯤ, ꯌꯥꯅꯤ, ꯀꯩꯁꯨ ꯇꯧꯔꯣꯏ꯫ ꯅꯨꯡꯊꯤꯟꯗ ꯉꯥꯏꯍꯥꯛ ꯉꯥꯏꯍꯥꯛ ꯄꯣꯊꯥꯏ꯫ ꯑꯩꯁꯦ ꯆꯍꯤ 11 ꯍꯥꯏꯒꯠꯂꯛꯑꯦꯕ, ꯁ꯭ꯇ꯭ꯔꯣꯛ ꯇꯧꯁꯦ, BP stroke. BP stroke ꯇꯧꯔ ꯂꯩꯔꯤꯁꯦ? ꯑꯧ, ꯂꯩꯔꯤꯁꯦ꯫ ꯑꯗꯨ ꯇꯥꯗꯗꯤ ꯌꯥꯗ꯭ꯔꯦꯕ꯫ ꯅꯨꯡꯇꯤꯒꯤ ꯇꯥꯔꯤꯅꯦ꯫ ꯑꯣꯀꯦ꯫ ꯇꯥꯔꯒ ꯄꯣꯊꯥꯖꯔꯤ ꯍꯥꯏꯇꯥꯔꯦ꯫ ꯑꯩ ꯏꯁꯥꯁꯦ ꯍꯧꯖꯤꯛꯁꯦ ꯐꯤꯖꯤꯑꯣꯊꯦꯔꯥꯄꯤ ꯇꯧꯗꯅ ꯍꯧꯒꯠꯄ ꯉꯝꯖꯩ, ꯑꯗꯩ ꯋꯥꯁꯔꯨꯝ ꯆꯪꯕ ꯉꯝꯃꯤ, ꯑꯗꯣ ꯑꯣꯏ ꯊꯪꯕ ꯈꯣꯡ ꯈꯨꯠꯁꯤꯗꯤ ꯐꯅꯦꯛ ꯁꯦꯠꯄꯕꯨ ꯉꯝꯗꯦ꯫ ꯀꯔꯤꯝ ꯉꯝꯄꯣꯠꯇꯦ꯫ ꯐꯤꯖꯤꯑꯣꯊꯦꯔꯥꯄꯤ ꯇꯧꯃꯟꯗꯅꯅꯦ꯫ ꯈꯤꯇꯪꯗꯤ ꯐꯔꯦ꯫ ꯏꯃꯥ ꯌꯥꯡꯅ ꯑꯗꯨꯝ ꯐꯕꯤꯔꯛꯄ ꯑꯣꯏꯁꯅꯨ꯫ ꯏꯃꯥꯅ ꯋꯥꯔꯤ ꯇꯥꯕꯤꯔꯒ ꯄꯣꯊꯥꯕ ꯅꯨꯡꯉꯥꯏꯕ꯫ ꯍꯣꯏ꯫ ꯏꯕꯨꯡꯉꯣꯒꯤꯁꯦ ꯇꯥꯗ꯭ꯔꯗꯤꯅꯦ, ꯇꯨꯝꯕ ꯌꯥꯗꯦ꯫ ꯄꯨꯡ 8:30ꯒꯤ, ꯑꯌꯨꯛꯀꯤ 8:30, ꯅꯨꯡꯗꯥꯡꯒꯤ 8:30, ꯅꯨꯡꯗꯥꯡꯒꯤ 12 ꯃꯤꯅꯤꯠ 20ꯁꯦ ꯑꯗꯨꯝ ꯇꯥꯕ꯫ ꯃꯤꯒꯤ ꯑꯅꯥꯕꯒꯤ ꯄꯥꯎ ꯍꯥꯏꯔꯗꯤ ꯏꯁꯥꯁꯦ ꯄꯥꯈꯠꯂꯦꯕ꯫ ꯏꯃꯥ ꯄꯥꯈꯠꯄꯤꯒꯅꯨ꯫ ꯏꯃꯥꯗꯤ ꯅꯥꯗꯅ ꯂꯩꯗꯣ ꯄꯥꯈꯠꯂꯗꯤ ꯀꯃꯥꯏꯅ ꯇꯧꯅꯤ ꯏꯃꯥ ꯀꯣ? ꯑꯗ ꯍꯧꯖꯤꯛꯇꯤꯅꯦ ꯆꯠꯄꯁꯨ ꯉꯝꯖꯔꯦ꯫ ꯑꯗꯒꯤ ꯋꯥꯁꯔꯨꯝ ꯆꯪꯕꯁꯨ ꯉꯝꯃꯦ, ꯑꯗꯒꯤ ꯆꯥꯛ ꯆꯥꯕꯁꯨ ꯉꯝꯃꯦ꯫ ꯍꯣꯏ꯫ ꯂꯣꯏ ꯈꯔ ꯈꯔꯗꯤ ꯉꯝꯖꯔꯦ꯫ ꯑꯗꯣ ꯏꯕꯨꯡꯉꯣ ꯀꯨꯏꯅ ꯇꯧꯕꯤꯈꯣꯀꯣ ꯏꯟꯁꯄꯦꯛꯇꯔ ꯇꯌꯥꯏꯁꯦ꯫ ꯐꯅꯤ, ꯐꯅꯤ, ꯏꯃꯥ꯫ ꯑꯗꯨꯝ ꯌꯥꯔꯤꯕ ꯃꯈꯩ ꯍꯣꯠꯅꯖꯒꯦ ꯑꯗꯨꯝ, ꯏꯃꯥ, ꯀꯣ꯫ ꯑꯩ ꯈꯣꯡꯖꯣꯝꯗ ꯌꯥꯝ ꯂꯥꯛꯑꯝꯃꯦ꯫ ꯍꯣꯏ, ꯍꯣꯏ꯫ ꯈꯣꯡꯖꯣꯝꯒꯤ ꯁꯥꯄꯝꯗꯣ ꯑꯗꯨꯗ ꯌꯥꯝ ꯂꯥꯛꯑꯝꯃꯦꯕ꯫ ꯑꯩꯈꯣꯏꯒꯤ ꯁꯦꯂꯨꯡꯕ ꯍꯥꯏꯅ ꯑꯃ, ꯃꯥꯒꯤ ꯅꯨꯄꯤ ꯑꯃ, ꯀꯩꯅꯣꯒꯤ ꯑꯁꯥꯝꯒꯤ ꯅꯨꯄꯤ ꯑꯃ ꯂꯧꯕꯗꯣ꯫ ꯑꯧ, ꯑꯧ, ꯑꯧ꯫ ꯃꯣꯏ ꯀꯂꯦꯛꯇꯔ ꯃꯣꯏꯒ ꯌꯥꯝ ꯈꯪꯅꯩꯌꯦ ꯑꯩ꯫ ꯏꯟꯗꯣꯝꯆꯥ ꯁꯨꯁꯤꯂꯥ꯫ ꯁꯨꯁꯤꯂꯥ꯫ ꯑꯗꯨꯅꯦ ꯌꯥꯝ ꯂꯥꯛꯑꯝꯃꯦ ꯃꯣꯏꯗ꯫ ꯃꯣꯏꯒꯤ ꯑꯍꯟ ꯂꯩꯇꯕ ꯂꯥꯛꯑꯝꯃꯤ꯫ ꯃꯣꯏꯒꯤ ꯗꯦꯕ ꯀꯔꯃꯒ ꯏꯅꯥꯎꯅꯨꯄꯥꯒ ꯌꯥꯝꯅ ꯇꯤꯟꯅꯕ꯫ ꯍꯣꯏ, ꯍꯣꯏ꯫ ꯂꯥꯛꯑꯝꯃꯤ꯫ ꯑꯗꯣ ꯌꯥꯝ ꯐꯕꯅꯦ ꯁꯨꯁꯤꯂꯥꯗ ꯑꯩ ꯍꯪꯉꯗꯤ ꯃꯥꯅ ꯂꯣꯏꯅꯤ꯫ ꯑꯣ, ꯑꯣ, ꯑꯣ꯫ ꯌꯥꯝ ꯅꯨꯡꯁꯤꯅꯅ ꯂꯩꯃꯤꯟꯅꯕ꯫ ꯑꯣꯀꯦ, ꯑꯣꯀꯦ꯫ ꯑꯗꯩ ꯌꯥꯝ ꯅꯨꯡꯉꯥꯏꯖꯩ꯫ ꯁꯦꯂꯨꯡꯕꯒꯗꯣ ꯑꯩꯈꯣꯏꯗ ꯆꯥꯛ ꯏꯁꯤꯡ ꯆꯥꯗꯅ ꯑꯗꯨꯝ ꯅꯨꯡꯉꯥꯏꯅ ꯂꯩꯔꯝꯈ꯭ꯔ ꯄꯣꯠꯅꯤ꯫ ꯍꯣꯏ, ꯍꯣꯏ꯫ ꯑꯗꯣ ꯏꯕꯨꯡꯉꯣ ꯀꯩꯅꯣꯝꯇ ꯍꯪꯖꯒꯦ꯫ ꯍꯥꯏꯕꯤꯌꯨ꯫ ꯏꯕꯨꯡꯉꯣ, ꯀꯩꯅꯣꯒꯤ ꯑꯩꯈꯣꯏꯒꯤ ꯀꯣꯛ ꯐꯅꯕ ꯕꯦꯅꯣꯂꯤꯌꯥꯒꯗꯨ ꯊꯛꯄ꯭ꯔꯣ? ꯀꯣꯛ ꯐꯅꯕ ꯀꯔꯤ? ꯕꯦꯅꯣꯂꯤꯌꯥꯅ ꯑꯃ ꯂꯩꯗꯅ ꯑꯉꯥꯡꯒꯤ꯫ ꯀꯔꯤꯝ ꯊꯛꯇꯦꯗ ꯑꯗꯨꯒꯨꯝꯕ꯫ ꯑꯁ, ꯏꯕꯨꯡꯉꯣ ꯍꯩꯈ꯭ꯔꯦꯗꯀꯣ ꯏꯕꯨꯡꯉꯣ꯫ ꯀꯔꯥꯏ? ꯄꯨꯊꯣꯔꯛꯏꯕ ꯃꯌꯥꯝꯁꯦ꯫ ꯑꯣ꯫ ꯑꯩꯅ ꯈꯜꯂꯦ ꯕꯦꯅꯣꯂꯤꯌꯥꯒꯗꯨ ꯊꯛꯄ꯭ꯔꯅꯦꯅ ꯈꯜꯂꯦ꯫ ꯊꯥꯏꯅ ꯑꯉꯥꯡ ꯏꯟꯈꯠꯂꯛꯄꯗꯗꯤ ꯕꯦꯅꯣꯂꯤꯌꯥꯒꯗꯨ ꯄꯤꯊꯛꯑꯒ ꯕ꯭ꯔꯦꯟ ꯐꯩꯌꯦꯅ ꯌꯥꯝ ꯇꯧꯈ꯭ꯔꯦꯕ ꯃꯌꯥꯝ ꯅꯍꯥꯟꯋꯥꯏ꯫ ꯀꯗꯥꯏꯗꯒꯤꯅꯣꯗ ꯏꯃꯥ? ꯆꯥꯛ ꯐꯥꯎꯕ ꯄꯨꯛ ꯊꯟꯅ ꯆꯥꯔꯛꯄꯖꯥꯠ ꯅꯠꯇꯦꯗ꯫ ꯄꯪꯂꯩꯗ ꯂꯩꯔꯛꯄꯖꯥꯠꯅꯤ, ꯆꯔꯥ ꯈꯔ ꯋꯥꯠꯂ ꯃꯣꯔꯣꯛ ꯈꯔ ꯃꯦꯠꯂꯒ ꯍꯥꯏꯗꯨꯅꯦ ꯑꯗꯨ ꯏꯃꯥ ꯑꯩꯅ ꯇꯝꯖꯔꯤꯗꯣ꯫ ꯑꯗꯨ ꯀꯩꯝꯇ ꯀꯥꯏꯕ ꯂꯩꯇꯦ, ꯑꯗꯨꯝ ꯄꯨꯟꯁꯤꯒꯤꯗꯤꯀꯣ꯫ ꯃꯥꯒꯤ ꯃꯥꯒꯤ ꯁꯕꯝ ꯁꯕꯝꯗꯨꯒꯤ ꯋꯥꯅꯤ ꯏꯃꯥ ꯄꯨꯟꯁꯤꯁꯦ꯫ ꯑꯗꯨꯒ ꯇꯧꯕꯗꯗꯤ ꯃꯇꯝ ꯄꯨꯝꯅꯃꯛꯇ ꯈꯔ ꯄꯣꯂꯥꯏꯠ ꯑꯣꯏꯕ, ꯈꯔ ꯄꯣꯖꯤꯇꯤꯚ ꯑꯣꯏꯕ ꯍꯥꯏꯕ ꯇꯥꯔꯦ ꯏꯃꯥ, ꯈꯔ ꯄꯦꯟꯊꯣꯛꯄ ꯍꯥꯏꯇꯥꯔꯦꯀꯣ꯫ ꯄꯦꯟꯗꯕꯗꯤ ꯃꯌꯥꯝ ꯂꯩꯗꯅ꯫ ꯉꯁꯤꯒꯤ ꯑꯩ ꯊꯣꯛꯂꯛꯑꯒ, ꯍꯦꯛ ꯌꯨꯝꯗꯒꯤ ꯊꯣꯛꯂꯛꯑꯒ ꯁꯨꯃꯥꯡꯁꯤꯗ ꯂꯦꯞꯄꯒ ꯑꯩꯅ ꯄꯦꯜꯂꯔꯣꯏꯒꯦꯅ ꯄꯦꯜꯂꯣꯏꯗꯧꯕ ꯃꯌꯥꯝ ꯍꯥꯏꯕ ꯃꯇꯝꯗ, ꯄꯦꯜꯂꯣꯏꯗꯧꯕ ꯃꯌꯥꯝꯁꯨ ꯄꯤꯛ ꯊꯟꯅ ꯂꯩꯅꯦꯅ ꯈꯜꯂꯦꯕ꯫ ꯑꯗꯨ ꯈꯔ ꯄꯦꯟꯊꯣꯛꯄ ꯈꯔ ꯇꯥꯔꯦ꯫ ꯑꯗꯨꯒ ꯑꯗꯨꯃꯥꯏꯅ ꯇꯧꯕꯅꯤꯗ ꯏꯃꯥ꯫ ꯄꯨꯟꯁꯤꯒꯤꯗꯤ ꯇꯥꯡꯀꯛ ꯍꯥꯏꯕ ꯇꯥꯔꯦ꯫ ꯊꯥꯒꯠꯆꯩ, ꯊꯥꯒꯠꯆꯩ ꯏꯃꯥ꯫ ꯑꯗꯨ ꯅꯨꯡꯉꯥꯏꯖꯗꯦꯕ꯫ ꯑꯗꯨꯅ ꯐꯣꯟꯁꯦ ꯇꯧꯕꯁꯦ ꯉꯝꯗ꯭ꯔꯕ ꯑꯩꯅ꯫ ꯅꯍꯥꯟ ꯅꯣꯡꯃ ꯑꯃꯁꯨ 12ꯔꯛ ꯅꯝꯃꯦ꯫ ꯕꯤꯖꯤ, ꯕꯤꯖꯤ ꯇꯧꯕꯗꯨꯗ ꯑꯩꯁꯦ ꯇꯧꯕ ꯉꯝꯗ꯭ꯔꯕ, ꯑꯗꯨꯅ ꯇꯣꯛꯑꯕ꯫ ꯃꯔꯛ ꯃꯔꯛꯇ ꯇꯧꯖꯔꯛꯀꯦ꯫ ꯐꯅꯤ, ꯐꯅꯤ, ꯏꯃꯥ꯫ ꯏꯃꯥ ꯅꯥꯕ ꯌꯥꯡꯅ ꯐꯕꯤꯌꯨ, ꯏꯃꯥ ꯀꯣ꯫ ꯊꯧꯔꯝꯁꯤ ꯏꯃꯥꯅ ꯇꯥꯕꯤꯔꯒ ꯑꯋꯥꯕ ꯀꯣꯛꯏ, ꯄꯣꯊꯥꯏꯅ ꯇꯥꯕꯗꯣ ꯌꯥꯝ ꯅꯨꯡꯉꯥꯏꯖꯩ꯫ ꯃꯔꯝꯗꯤ ꯏꯃꯥ ꯈꯔ ꯈꯔ ꯆꯠꯄꯁꯨ ꯉꯝꯃꯦꯅ ꯇꯥꯖꯕꯗ ꯌꯥꯝ ꯅꯨꯡꯉꯥꯏꯕ ꯐꯥꯎꯏ, ꯏꯃꯥ꯫ Thank you, ꯏꯃꯥ꯫ ꯃꯔꯨꯑꯣꯏꯅ ꯏꯃꯥꯒꯨꯝꯕ ꯉꯥꯛꯇꯅꯤ, ꯏꯃꯥ ꯃꯌꯥꯝ ꯍꯥꯏꯇꯥꯔꯦ꯫ ꯑꯗꯨ ꯃꯌꯥꯝ ꯉꯁꯤ ꯑꯩꯈꯣꯏ ꯊꯧꯔꯝ ꯂꯥꯏꯚ ꯆꯦꯠꯇ ꯌꯥꯝ ꯌꯥꯎꯏ꯫ ꯖꯦꯃꯤꯒꯤ ꯑꯅꯥꯕꯗꯨ ꯀꯔꯤꯅꯣ? ꯑꯆꯩ ꯌꯥꯝ ꯑꯔꯨꯕ ꯑꯅꯥꯕ ꯅꯠꯇꯦꯗ, ꯍꯥꯔꯅꯤꯌꯥꯅꯤꯗ, ꯍꯥꯔꯅꯤꯌꯥ꯫ ꯍꯥꯔꯅꯤꯌꯥꯁꯤ ꯑꯗꯨꯝ ꯅꯨꯄꯤꯗꯁꯨ ꯅꯨꯄꯥꯗꯁꯨ ꯀꯣꯟꯅ ꯑꯗꯨꯝ ꯂꯩꯕ ꯌꯥꯎꯏ꯫ ꯑꯗꯣ ꯍꯥꯔꯅꯤꯌꯥ ꯑꯣꯄꯔꯦꯁꯟꯁꯦ ꯑꯣꯜꯔꯦꯗꯤ ꯐꯤꯅꯤꯁ ꯂꯣꯏꯈ꯭ꯔꯕꯅꯦꯕ꯫ ꯑꯗꯣ ꯍꯧꯖꯤꯛꯁꯦ ꯑꯉꯥꯡ ꯑꯣꯏꯔꯤꯉꯩꯗ ꯈꯔ ꯁꯣꯟꯈꯤꯕꯗꯣ, ꯑꯗꯨꯒꯤ ꯍꯥꯔꯅꯤꯌꯥꯗꯨꯒꯤ ꯃꯥꯁꯦ ꯈꯔ ꯑꯃꯨꯛꯁꯨ ꯍꯥꯏꯇꯥꯔꯦ, ꯈꯔ ꯈꯔ ꯑꯃꯨꯛꯁꯨ ꯂꯩꯕ ꯍꯥꯏꯇꯥꯔꯦ꯫ ꯌꯥꯝ ꯂꯨꯕ ꯄ꯭ꯔꯣꯕ꯭ꯂꯦꯝ ꯅꯠꯇꯦ ꯍꯥꯔꯅꯤꯌꯥꯒꯤꯗꯤ꯫ ꯉꯁꯤ ꯑꯗꯨꯝ ꯆꯠꯂꯒ ꯑꯗꯨꯝ ꯑꯣꯄꯔꯦꯁꯟ ꯑꯃ ꯇꯧꯔꯀꯥꯟꯗ ꯅꯣꯡꯃ ꯂꯩꯔꯒ ꯑꯗꯨꯝ ꯂꯥꯛꯄ ꯌꯥꯕ, ꯍꯧꯖꯤꯛꯇꯤ ꯌꯥꯝ ꯆꯥꯎꯈꯠꯂꯕꯅꯤꯅ ꯍꯨꯠꯂꯒ ꯇꯧꯔꯒ ꯑꯗꯨꯝ ꯇꯧꯕ ꯌꯥꯕꯅꯤ ꯍꯥꯏꯕ ꯇꯥꯏ꯫ ꯀꯩꯁꯨꯕꯨꯗꯤ ꯑꯣꯏꯗ꯭ꯔꯦ꯫ ꯑꯗꯣ ꯃꯇꯝꯗꯨꯗꯗꯤ ꯍꯥꯏꯇꯥꯔꯦ, ꯀꯔꯥꯏ, ꯖꯦꯃꯤꯅ ꯍꯥꯔꯅꯤꯌꯥ ꯅꯥꯔꯛꯄ ꯃꯇꯝꯗ ꯍꯥꯔꯅꯤꯌꯥ ꯅꯥꯕꯗꯨꯒꯤ ꯑꯣꯄꯔꯦꯁꯟ ꯇꯧꯅꯅꯕꯒꯤ ꯂꯨꯄꯥ 40,000, 30,000, 50,000 ꯄꯨꯊꯣꯛꯅꯕꯒꯤ ꯁꯦꯟ ꯂꯩꯔꯝꯕ ꯅꯠꯇꯦ ꯍꯥꯏꯇꯥꯔꯦ꯫ ꯈꯨꯠꯇ ꯂꯨꯄꯥ 5,000 ꯄꯥꯏꯔ ꯌꯥꯄꯣꯟꯇꯦꯕ꯫ ꯁ꯭ꯇ꯭ꯔꯒꯜ ꯃꯇꯝ ꯍꯥꯏꯇꯥꯔꯦꯀꯣ, ꯄꯨꯟꯁꯤꯁꯦ꯫ ꯃꯤꯒꯤ ꯑꯋꯥꯕ ꯂꯣꯏ ꯂꯩꯗꯅ ꯃꯤꯄꯨꯝ ꯈꯨꯗꯤꯡꯃꯛꯀꯤ꯫ ꯑꯗꯨꯅ ꯑꯩꯅ ꯍꯥꯏꯖꯩꯁꯦ, ꯃꯇꯝ ꯑꯃꯗ ꯄꯥꯡꯒꯜ ꯂꯩꯔꯝꯃꯦ, ꯑꯩꯒꯤ ꯄꯋꯥꯔ, ꯑꯩꯒꯤ ꯄꯥꯡꯒꯜ ꯌꯥꯝ ꯀꯟꯕꯗꯣ, ꯎꯗꯒꯤ ꯆꯣꯡꯊꯕꯗ ꯀꯩꯁꯨꯝ ꯇꯧꯔꯝꯗꯦ ꯋꯥꯔꯤꯕꯨ꯫ ꯍꯧꯖꯤꯛꯇꯤ ꯗꯥꯔꯤꯗꯩ ꯆꯣꯡꯊꯕ ꯌꯥꯗ꯭ꯔꯦꯅ꯫ ꯑꯗꯨꯅ ꯉꯁꯥꯏꯒꯤ ꯄꯥꯡꯒꯜ ꯂꯩꯔꯤꯉꯩꯗ ꯁꯦꯜ ꯂꯩꯇꯕ, ꯑꯗꯣ ꯁꯦꯜ ꯈꯔ ꯂꯩꯔꯀꯥꯟꯗ ꯄꯥꯡꯒꯜ ꯂꯩꯇꯕ, ꯁꯤꯅꯤ ꯃꯤꯑꯣꯏꯕꯒꯤ ꯄꯨꯟꯁꯤ ꯍꯥꯏꯇꯥꯔꯦ꯫ ꯁꯤꯗꯤ ꯑꯔꯨꯝ ꯑꯌꯥꯡ, ꯑꯅꯦꯝ ꯑꯋꯥꯡ, ꯁꯤꯗꯤ ꯑꯗꯨꯝ ꯂꯩꯒꯅꯤ ꯍꯥꯏꯕ ꯇꯥꯔꯦ ꯄꯨꯝꯅꯃꯛ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯑꯩ ꯋꯥꯡꯖꯤꯡ ꯆꯥꯎꯕ꯫ ꯇꯔꯥꯝꯅ ꯑꯣꯛꯆꯔꯤ ꯆꯥꯎꯕ, ꯍꯥꯏꯕꯤꯌꯨ, ꯀꯔꯤ ꯋꯥꯐꯝ ꯍꯥꯏꯕꯤꯅꯤꯡꯉꯤ? ꯅꯪ ꯉꯁꯥꯏ ꯄꯨꯡ 11ꯗ ꯂꯤꯂꯥ ꯊꯥꯔꯛꯄꯗꯣ, ꯑꯗꯣ ꯍꯣꯔꯦꯟ ꯄꯨꯡ 4 ꯑꯗꯨꯝ ꯊꯥꯔꯛꯑꯣꯏꯗ꯭ꯔꯣ? ꯑꯣ, ꯊꯥꯔꯛꯀꯅꯤ, ꯊꯥꯔꯛꯀꯅꯤ꯫ ꯉꯁꯤꯒꯤꯗꯤ ꯑꯩꯈꯣꯏꯅ ꯊꯧꯔꯝꯗꯣ, ꯈꯨꯠꯁꯦꯝ ꯔꯦꯗꯤꯑꯣꯁꯨ ꯉꯁꯤꯒꯤꯗꯤ ꯌꯥꯗꯕ, ꯁꯔꯚꯔ ꯌꯥꯗꯕꯗꯒꯤ꯫ ꯑꯗꯨꯅ ꯊꯧꯔꯝꯁꯦ ꯑꯩꯈꯣꯏꯅ ꯈꯤꯇꯪ ꯂꯣꯏ ꯉꯟꯈꯠꯆꯔꯀꯥꯟꯗ ꯃꯔꯛꯀꯤꯗꯨ ꯑꯩꯈꯣꯏꯅ ꯂꯤꯂꯥ ꯑꯃ ꯊꯥꯖꯤꯜꯂꯒ ꯑꯣꯏꯅ ꯊꯝꯒꯦꯅ꯫ ꯑꯗꯨꯅ ꯍꯌꯦꯡꯈꯩ ꯃꯌꯥꯝ ꯈꯪꯕꯤꯔꯣ, ꯁꯤꯒꯨꯝꯕ ꯃꯇꯝꯗ ꯑꯌꯨꯛꯇ ꯗ꯭ꯔꯃꯥ ꯑꯃ ꯊꯥꯖꯤꯜꯂꯛꯑꯕ, ꯂꯤꯂꯥ ꯑꯃ ꯊꯥꯖꯤꯜꯂꯕ, ꯑꯦꯁ, ꯃꯣꯏꯁꯤ ꯂꯤꯂꯥ ꯑꯃ ꯅꯝꯃꯦ, ꯗ꯭ꯔꯃꯥ ꯑꯃ ꯅꯝꯃꯦ, ꯑꯗꯨꯝ ꯈꯪꯕꯤꯔꯣ꯫ ꯑꯗꯨꯅ ꯅꯨꯡꯇꯤꯒꯤ ꯊꯝꯃꯗ꯭ꯔꯥꯅ ꯀꯩꯅꯣ ꯁꯦꯝꯗꯣꯛꯈ꯭ꯔꯕꯅ꯫ ꯊꯝꯖꯔꯣꯏ, ꯊꯝꯖꯔꯣꯏ꯫ ꯗ꯭ꯔꯃꯥ ꯑꯩꯈꯣꯏ ꯑꯌꯥꯝꯕ ꯑꯩꯈꯣꯏꯒꯤꯗꯤ ꯂꯥꯏꯚ ꯊꯧꯔꯝ ꯑꯣꯏꯅ ꯇꯧꯖꯒꯦ꯫ ꯔꯦꯀꯣꯔꯗꯤꯡꯁꯦ ꯑꯩꯈꯣꯏ ꯌꯥꯝꯅ ꯇꯧꯖꯗꯕꯅꯤ ꯍꯥꯏꯇꯥꯔꯦ꯫ ꯑꯗꯨꯅ ꯌꯥꯔꯤꯈꯩꯗꯤ꯫ ꯑꯦꯅꯤꯋꯦ, ꯆꯥꯎꯕ, ꯑꯗꯨꯝ ꯍꯥꯏꯕꯤꯌꯨ, ꯑꯇꯩ ꯀꯔꯤ ꯀꯔꯤ ꯆꯤꯊꯕ ꯂꯩꯕꯤꯔꯤ? ꯑꯗꯨ ꯍꯪꯒꯦꯅ ꯇꯧꯖꯩ꯫ ꯍꯣꯔꯦꯟ ꯄꯨꯡ 5ꯒꯤ ꯂꯤꯂꯥ ꯑꯗꯨꯝ ꯊꯝꯖꯔꯤ, ꯁꯣꯏꯗꯅ ꯑꯗꯨꯝ ꯂꯥꯛꯆꯒꯅꯤ꯫ Thank you. ꯊꯥ ꯊꯥꯡꯗꯤ ꯊꯧꯔ ꯊꯧꯔꯒ, ꯊꯧꯔ ꯊꯧꯔ ꯊꯥꯡꯒꯤ ꯃꯌꯥꯁꯦ ꯍꯦꯜꯂꯤ꯫ ꯄꯨꯟꯁꯤꯁꯨ ꯑꯋꯥꯕꯁꯦ ꯅꯩꯅ ꯅꯩꯅ ꯅꯩꯅꯔꯒ ꯄꯨꯟꯁꯤꯒꯤ ꯃꯍꯥꯎ ꯈꯪꯕ ꯍꯦꯜꯂꯛꯄꯅꯦꯕ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯍꯜꯂꯣ꯫ ꯀꯕꯣꯛꯇꯒꯤ ꯃꯪꯂꯦꯝꯕ ꯀꯧꯏꯅꯦ꯫ ꯇꯥꯛꯄꯤꯌꯨ, ꯃꯪꯂꯦꯝꯕ꯫ ꯅꯨꯡꯁꯥꯒꯤ ꯃꯩꯁꯥ ꯂꯛꯁꯤꯗ ꯑꯣꯖꯥ ꯖꯦꯝꯁꯀꯤ ꯑꯩꯈꯣꯏ ꯍꯧꯖꯤꯛ ꯄꯨꯛꯅꯤꯡꯒ ꯋꯥꯔꯣꯜ ꯁꯟꯗꯣꯛꯄꯤꯁꯤ ꯌꯥꯝ ꯍꯧꯕꯗꯒꯤ ꯂꯣꯏꯐꯥꯎ ꯇꯥꯖꯩꯌꯦꯕꯀꯣ꯫ ꯇꯥꯛꯄꯤꯌꯨ, ꯑꯣꯖꯥ ꯃꯪꯂꯦꯝꯕ꯫ ꯌꯥꯝ ꯅꯨꯡꯉꯥꯏꯌꯦ꯫ ꯑꯗꯣ ꯑꯣꯖꯥꯁꯤ ꯚꯣꯠꯀ ꯂꯦꯞꯄꯗꯤ ꯀꯥꯗꯧ ꯃꯑꯣꯡ ꯃꯥꯟꯕ ꯍꯥꯏꯕ ꯇꯥꯔꯦ꯫ ꯀꯗꯥꯏꯗꯩꯅꯣ, ꯀꯗꯥꯏꯗꯩꯅꯣ, ꯅꯅꯥꯏ? ꯀꯔꯤꯝꯇ ꯃꯇꯤꯛ ꯆꯥꯖꯕ ꯅꯠꯇꯦ꯫ ꯑꯩ ꯂꯦꯞꯁꯨ ꯂꯦꯞꯆꯔꯣꯏ, ꯇꯧꯁꯨ ꯇꯧꯖꯔꯣꯏ ꯃꯗꯨꯒꯤ ꯊꯕꯛꯇꯣ꯫ ꯑꯩ ꯁꯨꯝ ꯃꯌꯥꯝꯒꯤꯀꯣ ꯑꯗꯨꯝ ꯀꯣꯂꯔꯁꯤꯡꯁꯤꯒꯤꯅꯦ, ꯍꯣꯠꯅꯖꯒꯦ꯫ ꯑꯣꯖꯥ꯫ ꯀꯣꯂꯔꯁꯤꯡꯁꯤꯒꯤ ꯍꯥꯏꯗꯤ ꯁꯨꯝ ꯇꯥꯕ ꯀꯥꯟꯗ ꯑꯣꯖꯥ ꯖꯦꯝꯁꯁꯤ ꯑꯩꯈꯣꯏ ꯌꯥꯝꯅ ꯑꯩꯈꯣꯏꯒꯤ ꯄꯨꯈꯠꯄꯤꯕ ꯍꯥꯏꯕ ꯇꯥꯔꯦ꯫ ꯑꯗꯨꯗ ꯑꯁ, ꯑꯣꯖꯥ ꯖꯦꯝꯁꯁꯤ ꯚꯣꯠꯀ ꯂꯦꯞꯄꯗꯤ ꯑꯩꯒꯤ ꯄꯨꯛꯅꯤꯡꯒꯤ, ꯑꯩꯒꯤ ꯋꯥꯈꯜꯒꯤ ꯋꯥꯅꯤꯀꯣ꯫ ꯀꯗꯥꯏꯗꯩꯅꯣ, ꯀꯗꯥꯏꯗꯩꯅꯣ? ꯀꯣꯜ ꯇꯧꯔꯛꯏꯗꯣ ꯋꯥꯡꯖꯤꯡ ꯇꯦꯟꯊꯥꯗꯒꯤ ꯑꯌꯥꯝꯕ ꯅꯠꯇꯦ, ꯃꯄꯥꯟ ꯂꯝꯗꯩ ꯉꯥꯛꯇꯅꯤ꯫ ꯑꯗꯨꯅ ꯑꯗꯨ ꯊꯥꯒꯠꯆꯔꯤ, ꯊꯥꯒꯠꯆꯔꯤ, ꯑꯣꯖꯥ ꯃꯥꯂꯦꯝꯕ꯫ ꯑꯗꯣ ꯑꯣꯖꯥ, ꯀꯩꯅꯣꯝꯇꯒ ꯍꯥꯏꯍꯧꯒꯦ꯫ ꯍꯟꯗꯛꯀꯤ ꯑꯩꯈꯣꯏꯒꯤ ꯅꯣꯡꯂꯩ ꯅꯨꯡꯁꯤꯠꯅ ꯇꯧꯈꯤꯕ, ꯁꯤꯠꯈꯤꯕ, ꯇꯦꯛꯈꯤꯕ, ꯀꯥꯏꯈꯤꯕ ꯃꯌꯥꯝꯁꯦ, ꯁꯥꯔ, ꯍꯧꯖꯤꯛ ꯍꯥꯏꯗꯤ ꯇꯥꯡ 5ꯗꯅꯦ, ꯉꯁꯤ ꯇꯥꯡ 23, 4 ꯌꯧꯔꯦ꯫ ꯌꯦꯁ꯫ ꯑꯗꯨ ꯁꯤꯗ ꯑꯩꯈꯣꯏꯅ, ꯑꯩꯈꯣꯏꯒꯤ ꯁꯥꯔ, ꯑꯩꯈꯣꯏꯒꯤ DC ꯑꯣꯏꯕꯤꯔꯤꯕ ꯁꯨꯕꯥꯁꯅ ꯍꯥꯏꯕ ꯇꯥꯔꯦ, ꯇꯥꯕꯤꯔꯝꯕ ꯌꯥꯏ, ꯇꯥꯕꯤꯔꯝꯗꯕ ꯌꯥꯏꯑꯕꯀꯣ꯫ ꯑꯗꯨ ꯔꯦꯗꯤꯑꯣꯗ ꯑꯩ ꯀꯣꯂꯔ ꯑꯩꯅ ꯅꯠꯇꯕꯁꯨ ꯑꯇꯣꯞꯄ ꯀꯣꯂꯔꯅꯁꯨ ꯃꯌꯥꯝ ꯄꯨꯈꯠꯄꯤꯔꯦꯕꯀꯣ꯫ ꯌꯥꯔꯒꯗꯤ ꯑꯋꯥ ꯑꯅꯥ ꯇꯥꯔꯕꯁꯤꯡꯁꯤꯗ ꯈꯤꯇꯪ ꯃꯥꯒꯤ ꯁꯔꯀꯥꯔꯒꯤ ꯁꯥꯏꯠꯇꯒꯤ ꯌꯥꯝꯒꯦꯔꯥ ꯋꯥꯠꯀꯦꯔꯥ, ꯇꯤꯟ ꯃꯅꯥ ꯑꯃꯇ ꯑꯣꯏꯔꯁꯨ, ꯑꯅꯤꯇ ꯑꯣꯏꯔꯁꯨ ꯁꯥꯔꯒꯤ ꯈꯨꯠꯊꯥꯡꯁꯤꯗ ꯄꯤꯕꯤꯔꯒꯗꯤ, ꯍꯧꯖꯤꯛ ꯅꯨꯡꯁꯥꯒꯤ ꯃꯩꯁꯥꯁꯤꯅꯦ, ꯅꯍꯥꯟ ꯂꯦꯟ ꯇꯥꯈꯤꯕꯒꯤꯅꯦ, ꯌꯨꯝ ꯀꯩꯁꯤ ꯍꯦꯛꯇ ꯃꯑꯣꯡ ꯇꯥꯅꯗ꯭ꯔꯦꯕ ꯂꯩꯔꯤꯕ ꯍꯧꯖꯤꯛ ꯍꯧꯖꯤꯛ ꯆꯦꯟꯁꯤꯗ꯫ ꯑꯗꯨꯅ ꯌꯥꯔꯒꯗꯤ, ꯇꯥꯕꯤꯔꯝꯕ ꯇꯥꯔꯒꯗꯤ, ꯑꯩꯈꯣꯏ ꯁꯥꯔ, ꯑꯩꯈꯣꯏ DC ꯁꯥꯔꯅ, ꯁꯨꯕꯥꯁꯅ ꯈꯤꯇꯪ ꯃꯥꯒꯤꯗꯨ ꯁꯤꯁꯤ ꯄꯤꯔꯅꯤ, ꯁꯤꯗꯤ ꯄꯤꯔꯔꯣꯏ, ꯑꯗꯨ ꯁꯤ ꯇꯥꯡ ꯑꯁꯨꯛ ꯉꯥꯏꯕꯤꯌꯨ ꯍꯥꯏꯅ ꯑꯗꯨꯃꯥꯏꯅ ꯍꯥꯏꯕꯤꯔꯒꯗꯤ ꯅꯨꯡꯉꯥꯏꯖꯒꯅꯤ ꯈꯟꯖꯕ꯫ ꯃꯥꯂꯦꯝꯕ, ꯇꯥꯛꯄꯤꯌꯨ, ꯇꯥꯛꯄꯤꯌꯨ, ꯇꯥꯖꯩ, ꯇꯥꯖꯩ, ꯃꯈꯥ ꯍꯥꯏꯕꯤꯌꯨ꯫ ꯑꯗꯨꯗ ꯑꯩꯈꯣꯏꯅ ꯀꯣꯂꯔ ꯑꯃ ꯑꯣꯏꯅ ꯁꯦꯡꯅ ꯑꯩꯒꯤ ꯑꯋꯥꯠꯄꯗꯨꯈꯛ ꯑꯩꯒꯤ ꯄꯨꯛꯅꯤꯡꯒꯤꯗꯨ ꯑꯩ ꯍꯥꯏꯖꯕꯅꯦꯕꯀꯣ, ꯗꯥꯏꯃꯟ ꯇꯤꯚꯤ ꯆꯦꯅꯦꯜꯗꯀꯣ꯫ ꯑꯗꯨꯗ ꯌꯥꯔꯒꯗꯤ ꯑꯩꯈꯣꯏ ꯋꯥꯀꯠꯄꯁꯤ ꯀꯨꯏꯔꯦ ꯋꯥꯀꯠꯂꯛꯏꯁꯦ꯫ ꯍꯦꯛ ꯇꯥꯡ 5ꯗ ꯇꯧꯈꯤꯕꯗꯒꯤ ꯅꯨꯃꯤꯠ ꯅꯤꯅꯤ ꯍꯨꯝꯅꯤ ꯂꯩꯕꯗꯒꯤ ꯑꯁꯨꯝ ꯋꯥꯀꯠꯇꯅ ꯂꯥꯛꯂꯝꯅꯦꯕ꯫ ꯉꯁꯤꯐꯥꯎꯗ ꯔꯤꯛꯁ ꯑꯃ ꯐꯥꯎꯕ ꯂꯥꯛꯇꯕꯁꯤ ꯁꯥꯔ ꯁꯦꯡꯅ ꯅꯨꯡꯉꯥꯏꯖꯗꯦ꯫ ꯍꯥꯏꯗꯤ ꯑꯩ ꯏꯅꯥꯛ ꯈꯨꯜꯂꯦ ꯍꯥꯏꯕ ꯅꯠꯇꯕ, ꯂꯥꯏꯔꯩ ꯍꯥꯏꯕ ꯅꯠꯇꯕ, ꯑꯩꯒꯤ ꯇꯧꯐꯝ ꯊꯣꯛꯄ ꯗ꯭ꯌꯨꯇꯤ, ꯂꯩꯀꯥꯏꯒꯤ ꯃꯦꯝꯕꯔ, ꯄ꯭ꯔꯙꯥꯟꯗ, ꯗꯤꯁꯤꯗ ꯆꯠꯂꯒ ꯑꯩꯒꯤ ꯊꯥꯐꯝ ꯊꯣꯛꯄ ꯐꯣꯝ ꯅꯨꯡ ꯂꯣꯏ ꯊꯥꯖꯤꯟꯖꯔꯤꯅꯦꯕ꯫ ꯊꯥꯒꯠꯆꯔꯤ꯫ ꯍꯣꯏ, ꯃꯗꯨ ꯌꯥꯝ ꯀꯟꯅ ꯃꯔꯥꯡ ꯀꯥꯏꯅ ꯂꯩꯇꯕꯒꯤꯔꯥ ꯀꯔꯤꯒꯤꯅꯣ ꯃꯌꯥꯝꯁꯨ ꯄꯦꯟꯅꯗ꯭ꯔꯦ꯫ ꯑꯣꯖꯥ ꯃꯥꯡꯂꯦꯝꯕ, ꯂꯣꯏꯅ ꯇꯥꯖꯔꯦ꯫ ꯑꯩꯈꯣꯏꯅ ꯐꯪꯗꯕꯁꯤꯡ ꯀꯔꯤꯒꯤꯅꯣ ꯈꯪꯗꯦ꯫ ꯑꯗꯨꯒ ꯇꯁꯦꯡꯕꯗꯤ ꯗꯤꯁꯤꯅ ꯃꯤꯅ ꯍꯥꯏꯔꯦꯅ ꯍꯦꯛꯇ ꯄꯤꯕ ꯌꯥꯕꯁꯨ ꯑꯣꯏꯔꯝꯃꯣꯏ꯫ ꯇꯁꯦꯡꯕꯗꯤ ꯀꯅꯥꯅꯣꯝꯒꯤ ꯈꯨꯠꯊꯥꯡꯗ ꯃꯗꯨ ꯃꯦꯟꯈꯠꯂꯛꯏꯕ, ꯊꯥꯖꯤꯜꯂꯛꯏꯗꯨ ꯀꯔꯤ ꯑꯁꯣꯏꯕ ꯂꯩꯕꯅꯣ, ꯀꯩꯗꯧꯕꯅꯣ, ꯋꯥꯠꯂꯤꯕ꯭ꯔꯥ, ꯅꯠꯇ꯭ꯔ ꯄꯩꯁꯥ ꯀꯣꯟꯅꯗ꯭ꯔꯥ, ꯃꯔꯝ ꯑꯃꯗꯤ ꯂꯩꯔꯝꯕ ꯌꯥꯏ꯫ ꯑꯗꯨ ꯑꯣꯖꯥ ꯃꯥꯡꯂꯦꯝꯕꯅ ꯍꯥꯏꯕꯤꯗꯨꯁꯨ ꯌꯥꯝ ꯆꯨꯝꯃꯤ꯫ ꯊꯥ ꯐꯥꯔꯛꯀꯗꯧꯔꯦ, ꯍꯧꯖꯤꯛ ꯐꯥꯎꯕ ꯌꯧꯗ꯭ꯔꯤꯕꯁꯤꯡꯁꯤ ꯌꯧꯍꯟꯕꯤꯌꯨ, ꯑꯋꯥꯠꯄꯁꯤꯡꯁꯤ ꯊꯨꯡꯍꯟꯕꯤꯌꯨ ꯑꯗꯣ ꯍꯥꯏꯕꯅꯤ꯫ ꯑꯃꯨꯛꯇꯪ ꯍꯥꯏꯍꯧꯒꯦ ꯁꯥꯔ꯫ ꯑꯃꯨꯛꯇꯪ ꯍꯥꯏꯍꯧꯖꯒꯦ꯫ ꯑꯩꯈꯣꯏꯒꯤ ꯁꯩꯁꯛꯄ, ꯑꯩꯈꯣꯏꯒꯤ ꯇꯞꯇꯥ ꯖꯌꯟꯇ, ꯃꯅꯤꯄꯨꯔꯒꯤ ꯇꯣꯞ ꯁꯤꯡꯒꯔꯁꯦ, ꯃꯥꯒꯤ ꯏꯁꯩꯁꯤ ꯁꯥꯔ ꯊꯥꯕ ꯌꯥꯗꯕ꯭ꯔꯥ? ꯑꯩꯗꯤ ꯑꯅꯧꯕ ꯅꯠꯇꯦꯀꯣ꯫ ꯍꯟꯗꯛꯀꯤ ꯏꯔꯥꯡꯁꯤꯒꯤ ꯃꯥꯒꯤ ꯃꯌꯥꯝ ꯄꯨꯊꯣꯛꯈ꯭ꯔꯦ꯫ ꯑꯔꯤꯕ ꯂꯩꯗꯅ ꯐꯖ ꯐꯖꯕ ꯃꯥꯒꯤ꯫ ꯌꯥꯝ ꯂꯩꯌꯦ ꯑꯣꯖꯥ, ꯑꯗꯣ ꯈ꯭ꯋꯥꯏ ꯂꯨꯏꯁꯦ ꯀꯣꯄꯤꯔꯥꯏꯠꯅ ꯑꯃꯈꯛ ꯂꯩꯕ꯫ ꯑꯗꯣ ꯀꯣꯄꯤꯔꯥꯏꯠꯁꯦ ꯃꯥ ꯏꯁꯩꯁꯦ ꯑꯩꯈꯣꯏꯅ ꯌꯨꯇ꯭ꯌꯨꯕꯇ ꯍꯥꯞꯀꯥꯟꯗ ꯌꯨꯇ꯭ꯌꯨꯕꯇ ꯀꯣꯄꯤꯔꯥꯏꯠ ꯀ꯭ꯂꯦꯝ ꯑꯅ ꯑꯃꯈꯛ ꯍꯦꯛ ꯂꯥꯛꯄ꯫ ꯀꯣꯄꯤꯔꯥꯏꯠ ꯀ꯭ꯂꯦꯝꯁꯦ ꯂꯥꯛꯄꯁꯤꯅ ꯑꯩꯈꯣꯏꯅ ꯊꯥꯖꯔꯤꯕ ꯄ꯭ꯔꯣꯒ꯭ꯔꯥꯝꯁꯤꯗ ꯀꯣꯄꯤꯔꯥꯏꯠ ꯀ꯭ꯂꯦꯝꯗꯨꯅ ꯑꯩꯈꯣꯏꯗ ꯌꯨꯇ꯭ꯌꯨꯕꯇ ꯕꯦꯔꯥ ꯌꯥꯝ ꯀꯥꯕ ꯍꯥꯏꯕ ꯇꯥꯔꯦ꯫ ꯑꯗꯣ ꯄꯥꯝꯗꯤ ꯌꯥꯝ ꯄꯥꯝꯖꯕ ꯑꯣꯖꯥ ꯏꯁꯩꯁꯤꯡꯁꯤ ꯀꯩꯁꯨ ꯀꯥꯏꯕꯗꯤ ꯂꯩꯇꯦ꯫ ꯑꯗꯣ ꯀꯣꯄꯤꯔꯥꯏꯠ ꯀ꯭ꯂꯦꯝ ꯂꯥꯛꯄꯁꯤꯅ ꯃꯥꯒꯤ ꯆꯦꯅꯦꯜꯗꯒꯤ ꯅꯠꯇ꯭ꯔꯗꯤ ꯑꯩꯈꯣꯏꯅ ꯊꯥꯕꯗ ꯍꯦꯛ ꯅꯨꯡꯉꯥꯏꯇꯕꯁꯨ ꯀꯩꯅꯣ ꯇꯧꯕꯁꯨ ꯌꯥꯎꯏ ꯑꯣꯖꯥ꯫ ꯑꯗꯨꯕꯨ ꯊꯥꯕ ꯌꯥꯕꯁꯨ ꯑꯗꯨꯝ ꯃꯔꯛꯇ ꯑꯗꯨꯝ ꯌꯥꯎꯏ꯫ ꯑꯗꯨ ꯃꯈꯣꯏ ꯌꯦꯡꯖꯒꯦ ꯑꯣꯖꯥ ꯃꯥꯡꯂꯦꯝꯕ꯫ ꯏꯁꯩꯁꯨ ꯑꯌꯥꯝꯕ ꯑꯣꯖꯥꯒꯤ ꯏꯁꯩꯁꯨ ꯂꯣꯏꯅ ꯂꯩꯖꯕ ꯉꯥꯛꯇꯅꯤ꯫ Thank you ꯑꯣꯖꯥ ꯃꯥꯡꯂꯦꯝꯕ, ꯊꯥꯒꯠꯆꯔꯤ ꯊꯧꯔꯝ ꯁꯔꯨꯛ ꯌꯥꯕꯤꯔꯛꯄ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯊꯧꯔꯝꯁꯤꯒꯤ ꯉꯁꯤ ꯃꯤꯅꯤꯠ ꯌꯥꯝ ꯂꯩꯖꯗ꯭ꯔꯦ, ꯃꯤꯅꯤꯠ 10ꯒꯨꯝꯕ ꯂꯩꯖꯔꯤ꯫ ꯃꯤꯅꯤꯠ 10ꯁꯤ ꯃꯅꯨꯡꯗ ꯀꯣꯜ ꯇꯧꯕꯤꯌꯨ ꯃꯌꯥꯝ꯫ ꯍꯜꯂꯣ꯫ ꯍꯜꯂꯣ, ꯏꯌꯥꯝꯕ, ꯅꯅꯥꯎ ꯁꯦꯛꯁꯄꯤꯌꯔ ꯏꯀꯥꯏ ꯈꯨꯝꯅꯖꯔꯤ꯫ ꯇꯔꯥꯝꯅ ꯑꯣꯛꯆꯔꯤ꯫ ꯊꯥꯒꯠꯆꯔꯤ ꯏꯌꯥꯝꯕ, ꯇꯥꯕꯤꯔꯤꯕ ꯃꯌꯥꯝ ꯄꯨꯝꯅꯃꯛꯁꯨ ꯏꯀꯥꯏ ꯈꯨꯝꯅꯖꯔꯤ꯫ ꯂꯤꯂꯥ ꯗ꯭ꯔꯃꯥ ꯑꯃ ꯅꯝꯃꯤꯗꯣ ꯃꯃꯤꯡ ꯄꯟꯕꯤꯈꯤꯕ꯭ꯔꯥ? ꯑꯩꯅꯗꯤ ꯇꯥꯍꯧꯗ꯭ꯔꯦ ꯏꯌꯥꯝꯕ꯫ ꯗ꯭ꯔꯃꯥ ꯃꯃꯤꯡꯁꯦ ꯊꯣꯜꯂꯛꯑꯅꯤ, ꯌꯥꯝ ꯀꯟꯅ ꯅꯝꯃꯤ ꯍꯧꯖꯤꯛꯁꯦ꯫ ꯃꯃꯤꯡꯁꯦ ꯑꯩꯈꯣꯏ ꯌꯥꯝ ꯀꯟꯅ ꯈꯟꯅꯔꯤ꯫ ꯍꯣꯏ꯫ ꯃꯃꯤꯡꯁꯤꯗꯤ ꯉꯔꯥꯡ ꯅꯍꯥꯟꯗꯒꯤ ꯅꯝꯅꯤ ꯍꯥꯏꯕꯗꯤ ꯃꯃꯤꯡ ꯀꯔꯤ ꯀꯧꯒꯦꯅ ꯃꯌꯥꯝꯅ ꯍꯪꯉꯛꯏꯁꯦ, ꯑꯩꯅ ꯃꯃꯤꯡꯁꯦ ꯈꯨꯝꯕ ꯉꯝꯗ꯭ꯔꯤ꯫ ꯑꯗꯣ ꯍꯥꯞꯆꯔꯛꯑꯒꯦ ꯑꯗꯨ ꯃꯃꯤꯡꯁꯦ꯫ ꯗ꯭ꯔꯃꯥꯗꯨꯕꯨꯗꯤ ꯏꯌꯥꯝꯕꯅ ꯑꯗꯨꯝ ꯍꯥꯏꯐꯦꯠ ꯚꯤꯖꯨꯋꯦꯜꯗ ꯑꯣꯗꯤꯑꯣ ꯌꯥꯎꯗꯅ ꯊꯥꯗꯣꯔꯛꯄꯗ ꯐꯖꯔꯅꯤ꯫ ꯌꯦꯜꯂꯣ ꯁꯦꯠꯄꯤꯗꯣ ꯑꯩꯈꯣꯏ ꯃꯦꯗꯥꯝꯗꯣ ꯌꯥꯝ ꯍꯩꯕꯅꯦꯕ꯫ ꯃꯥꯅ ꯇꯧꯕꯗ, ꯍꯥꯏꯗꯤ ꯗꯥꯏꯂꯣꯛ ꯇꯧꯔꯛꯄꯗ ꯀꯞꯇꯕ ꯌꯥꯎꯗꯦ, ꯏꯃꯣꯁꯅꯦꯜ ꯑꯣꯏ꯫ ꯍꯧꯖꯤꯛꯇꯁꯨ ꯃꯥ ꯀꯞꯄꯒꯤ ꯑꯃ ꯇꯧꯈꯤ ꯍꯥꯏꯇꯥꯔꯦ꯫ ꯑꯧ, ꯑꯧ, ꯑꯧ꯫ ꯍꯌꯦꯡ ꯑꯩꯈꯣꯏ ꯇꯥꯔ ꯑꯃꯨꯛ ꯀꯞꯄ ꯍꯥꯏꯗꯨꯅꯤ꯫ ꯇꯥꯔꯒ ꯀꯞꯄ ꯑꯗꯨꯗꯤ꯫ ꯑꯁꯦꯡꯕꯅꯤ, ꯌꯥꯝꯅ ꯂꯤꯂꯥ ꯗ꯭ꯔꯃꯥꯗꯒ ꯇꯧꯔꯤꯁꯦ, ꯑꯦꯛꯆꯨꯋꯦꯂꯤ ꯑꯩꯗꯤ ꯑꯗꯨꯝ ꯀꯞꯄꯦ ꯍꯥꯏꯇꯥꯔꯦ, ꯔꯦꯗꯤꯑꯣ ꯀꯩꯅꯣ ꯇꯧꯕꯁꯦ꯫ ꯀꯞꯇꯕ ꯃꯤꯁꯨ ꯌꯥꯎꯔꯝꯒꯅꯤꯀꯣ, ꯑꯁꯦꯡꯕ ꯐꯤꯂꯤꯡꯗꯣ ꯐꯥꯎꯋꯦ ꯍꯥꯏꯕ ꯊꯃꯣꯏꯗ꯫ ꯃꯥꯅꯤ, ꯃꯥꯅꯤ꯫ ꯉꯁꯤꯁꯨ ꯃꯥꯒꯤ ꯁꯤꯟꯁꯦ ꯀꯞꯄꯒꯤ ꯁꯤꯟ ꯑꯗꯨꯝ ꯌꯥꯎꯔꯤ꯫ ꯃꯥꯒꯤ ꯋꯥꯔꯤꯁꯤ ꯅꯨꯡꯁꯤꯕ ꯋꯥꯔꯤ ꯑꯃꯅꯤ ꯍꯥꯏꯇꯥꯔꯦ꯫ ꯇꯥꯛꯄꯤꯌꯨ, ꯁꯦꯛꯁꯄꯤꯌꯔ, ꯃꯈꯥ ꯍꯥꯏꯕꯤꯌꯨ꯫ ꯃꯈꯥ ꯇꯥꯔꯛꯄꯗ ꯑꯩꯈꯣꯏ ꯕꯦ ꯑꯣꯐ ꯕꯦꯡꯒꯣꯜ ꯂꯣꯝꯗꯒꯤ ꯅꯣꯡꯂꯩ ꯅꯨꯡꯁꯤꯠ ꯑꯃꯁꯨ ꯌꯧꯔꯛꯀꯗꯧꯔꯦꯅ ꯃꯣꯏ ꯅꯣꯔꯠ ꯏꯁꯇ ꯑꯗꯨꯝ ꯑꯩꯈꯣꯏ ꯇꯥꯔꯤꯛ 27, 28ꯗ ꯑꯗꯨꯝ ꯀꯜꯂꯞꯅ ꯅꯣꯡ ꯆꯨꯒꯅꯤꯅ ꯍꯥꯏꯔꯤ꯫ ꯑꯗꯨꯅ ꯃꯦꯠ ꯗꯤꯄꯥꯔꯠꯃꯦꯟꯗꯒꯤ ꯐꯪꯉꯛꯄ ꯄꯥꯎꯅ ꯃꯌꯥꯝ ꯑꯩꯈꯣꯏꯒꯤ ꯌꯨꯝ ꯀꯩ ꯍꯟꯗꯛꯀꯤ ꯂꯦꯟꯗ ꯁꯣꯛꯈꯤꯕ ꯁꯦꯝꯖꯤꯟꯕꯗꯤ ꯉꯝꯗ꯭ꯔꯤꯕ ꯍꯥꯏꯇꯥꯔꯦꯀꯣ, ꯏꯌꯥꯝꯕ꯫ ꯃꯈꯣꯏꯁꯤꯡꯗꯨ ꯈꯤꯇꯪ ꯄꯨꯕꯅꯤ ꯂꯪꯕꯅꯤ ꯇꯧꯔꯒ ꯁꯦꯝꯖꯤꯟꯕꯤꯕ ꯌꯥꯕ꯭ꯔꯥ, ꯑꯗꯣꯝ ꯑꯗꯣꯝꯒꯤ ꯂꯩꯐꯝ ꯌꯨꯝꯗꯣ ꯍꯥꯏꯇꯥꯔꯦ꯫ ꯇꯁꯦꯡꯅ ꯍꯥꯏꯔꯒꯗꯤ ꯍꯧꯖꯤꯛ ꯇꯧꯔꯤꯕ ꯃꯑꯣꯡꯁꯤꯗ ꯉꯔꯥꯡ ꯅꯍꯥꯟꯗꯒ ꯇꯧꯔꯤꯗꯣ ꯑꯌꯨꯕꯗꯨꯗ ꯑꯗꯨꯝ ꯌꯨꯁꯜꯂꯝꯅꯤꯅ ꯎꯄꯥꯏ ꯂꯩꯇꯦꯕ꯫ ꯑꯗꯨ ꯅꯠꯇ꯭ꯔꯒꯅ ꯌꯨꯝꯗꯣ ꯊꯥꯗꯣꯛꯑꯒ ꯑꯩꯈꯣꯏ ꯀꯩ ꯍꯥꯏꯅꯤ, ꯁꯥꯐꯒꯗꯕ ꯃꯐꯝ ꯑꯦꯅꯤ ꯑꯩꯈꯣꯏ ꯁꯨꯃꯥꯏꯅ ꯂꯩꯇ꯭ꯔꯦꯅ ꯍꯧꯖꯤꯛ ꯃꯌꯥꯝ ꯁꯥꯕ ꯂꯩꯇ꯭ꯔꯣ ꯏꯌꯥꯝꯕ? ꯑꯩꯈꯣꯏꯒꯤ ꯑꯆꯧ ꯑꯆꯧꯕ ꯀꯝꯃꯨꯅꯤꯇꯤ ꯍꯣꯜꯅꯆꯤꯡꯕ ꯑꯗꯨꯝꯕꯗꯨꯗ ꯂꯩꯕꯅ ꯑꯃꯨꯛ ꯐꯔꯗ꯭ꯔꯥꯅꯕꯨ ꯈꯟꯖꯜꯂꯛꯑꯕꯅꯦ ꯑꯩ ꯁꯨꯝ ꯃꯣꯠꯇ꯫ ꯅꯣꯡ ꯆꯨꯕꯗꯨꯉꯩꯗꯤ ꯆꯣꯠꯍꯧꯗꯦꯗꯅꯀꯣ ꯏꯌꯥꯝꯕ꯫ ꯑꯗꯨꯃꯥꯏꯅ ꯇꯧꯔꯒ ꯅꯣꯡ ꯑꯃ ꯂꯥꯛꯏ ꯍꯥꯏꯕ ꯑꯃꯁꯨ ꯍꯥꯏ, ꯇꯥꯔꯤꯛ 27, 28ꯗ ꯃꯌꯥꯝ ꯈꯤꯇꯪ ꯆꯦꯛꯁꯤꯟꯃꯤꯟꯅꯁꯤ, ꯂꯥꯛꯑꯒꯗꯤ, ꯆꯨꯔꯛꯑꯒꯗꯤ ꯑꯋꯥꯕ ꯇꯥꯗꯣꯔꯤ ꯁꯦꯝꯕ ꯉꯝꯗꯕ ꯃꯈꯣꯏꯒꯤꯗꯤ ꯍꯥꯏꯇꯥꯔꯦ꯫ ꯑꯗꯨꯒ ꯑꯍꯨꯝꯁꯨꯕꯗꯅ ꯑꯩꯈꯣꯏ ꯉꯔꯥꯡ ꯅꯍꯥꯟ ꯎꯌꯥꯜꯒꯤꯗ ꯏꯕꯨꯙꯧ ꯄꯥꯈꯪꯕꯒꯤ ꯂꯥꯏꯁꯪ ꯑꯃ ꯃꯩ ꯊꯥꯗꯣꯛꯑꯝꯕꯒꯤ ꯃꯇꯥꯡꯁꯦ꯫ ꯑꯩꯅ ꯁꯨꯝ ꯈꯟꯖꯔꯛꯏꯅꯤ, ꯃꯁꯤꯗꯩꯗ ꯌꯦꯛꯅꯕ ꯀꯩꯁꯨ ꯌꯧꯔꯛꯄ ꯉꯝꯒꯗ꯭ꯔꯥ? ꯑꯩꯕꯨꯗꯤ ꯆꯞ ꯆꯥꯅꯕꯨꯗꯤ ꯃꯐꯝꯗꯨ ꯆꯠꯂꯨꯗꯅ ꯀꯩꯅꯣ ꯇꯧꯕꯅꯤꯅ ꯈꯪꯗꯦꯀꯣ, ꯆꯠꯂꯨꯕ ꯅꯠꯇꯕꯅꯤꯅ꯫ ꯑꯗꯨ ꯌꯦꯛꯅꯕꯗꯤ ꯅꯠꯇ꯭ꯔꯦ, ꯑꯗꯨꯋꯥꯏꯗ ꯂꯩꯕ ꯈꯔꯅ ꯇꯧꯕ ꯑꯣꯏꯗꯣꯔꯤꯅꯤ꯫ ꯑꯩꯅ ꯈꯜꯂꯤꯁꯦ, ꯗ꯭ꯔꯒ ꯆꯥꯕ ꯅꯍꯥ ꯈꯔꯅ ꯗ꯭ꯔꯒꯁꯦ ꯑꯁꯣꯝꯗꯒꯤ ꯄꯤꯁꯜꯂꯛꯑꯒ, ꯐ꯭ꯔꯤꯗ ꯑꯣꯏꯔꯁꯨ ꯃꯃꯜ ꯌꯥꯝꯅ ꯍꯣꯡꯅ ꯄꯤꯁꯜꯂ ꯄꯤꯖꯔꯒ, ꯑꯗꯨ ꯇꯧꯔꯣꯅ ꯇꯧꯔꯒ ꯑꯗꯨꯝꯕ ꯌꯥꯎꯔꯖꯥꯠꯂ ꯆꯤꯡꯅꯔꯛꯏꯅꯤ ꯁꯨꯝ꯫ ꯑꯗꯨꯅ ꯗ꯭ꯔꯒ ꯆꯥꯕ ꯀꯥꯡꯕꯨꯅ ꯇꯧꯒꯗꯕ ꯑꯣꯏꯗꯧ ꯃꯥꯟꯕ ꯍꯥꯏꯇꯥꯔꯦ꯫ ꯑꯗꯨꯕꯨ ꯌꯥꯝ ꯉꯥꯎꯁꯟꯅꯕ ꯃꯤꯁꯨ ꯏꯁꯣꯔꯗꯤ ꯀꯤꯕꯒꯁꯨ ꯌꯥꯎꯏ꯫ ꯍꯣꯏ, ꯑꯗꯨꯕꯨ ꯂꯥꯏꯁꯪꯗꯒꯤ ꯀꯩꯅꯣꯒ ꯐꯛꯇꯅ ꯄꯨꯈꯤꯕꯁꯨ ꯑꯗꯨꯝ ꯌꯥꯎꯏꯗ꯫ ꯑꯗꯨꯒꯨꯝꯕꯅꯦꯁꯨ ꯈꯪꯗ꯭ꯔꯦ, ꯗ꯭ꯔꯒ ꯆꯥꯕꯩ ꯇꯧꯔꯤꯅꯦꯁꯨ ꯈꯪꯗ꯭ꯔꯦ, ꯅꯠꯇ꯭ꯔꯒ ꯑꯇꯣꯞꯄ ꯃꯤ ꯑꯃꯅ ꯇꯧꯁꯜꯂꯒ ꯍꯥꯏꯇꯥꯔꯦꯀꯣ, ꯙꯔꯃꯗꯨꯗ ꯆꯠꯇꯕ ꯑꯇꯣꯞꯄ ꯙꯔꯃ ꯍꯥꯏꯇꯥꯔꯦ, ꯑꯇꯣꯞꯄ ꯙꯔꯃ ꯑꯃꯗ ꯂꯩꯕ ꯃꯤ ꯑꯃꯅ ꯌꯥꯝ ꯊꯑꯣꯏ ꯎꯁꯤꯠꯇꯅ ꯇꯧꯒꯦ ꯌꯥꯎꯅ ꯇꯧꯕ ꯑꯃꯁꯨ ꯑꯣꯏꯔꯝꯕꯁꯨ ꯌꯥꯏ꯫ ꯑꯗꯨ ꯈꯪꯗꯦ, ꯑꯩꯈꯣꯏꯅ ꯚꯥꯞꯅ ꯄꯪꯁꯥ ꯁꯥꯒꯠꯂꯨꯕꯗꯤ ꯈꯪꯗ꯭ꯔꯦ, ꯑꯁꯦꯡꯕꯗꯨ ꯈꯪꯗ꯭ꯔꯕꯅꯤꯅ꯫ ꯑꯗꯨꯕꯨ ꯆꯤꯡꯅꯕꯗꯨꯗꯤ ꯃꯌꯥꯝ ꯂꯩꯔꯦ ꯍꯥꯏꯇꯥꯔꯦ꯫ ꯍꯥꯏꯕꯤꯌꯨ, ꯍꯥꯏꯕꯤꯌꯨ꯫ ꯍꯣꯏ, ꯂꯩꯔꯦ, ꯂꯩꯔꯦ꯫ ꯑꯁꯦꯡꯕꯁꯨ ꯀꯩꯁꯨ ꯈꯪꯕ ꯉꯝꯃꯣꯏ, ꯄꯨꯂꯤꯁꯅꯕꯨꯗꯤ ꯀꯦꯁ ꯄꯥꯏꯔꯦ, ꯈꯪꯕ ꯉꯝꯃꯗꯤ ꯕꯦꯁ ꯇꯥꯔꯦ ꯍꯥꯏꯇꯥꯔꯦ꯫ ꯑꯗꯣ ꯑꯩꯗꯤ ꯉꯝꯗꯧ ꯃꯥꯟꯗꯦ꯫ ꯑꯗꯨꯒ ꯉꯝꯕꯤꯔꯛꯑꯒꯗꯤ ꯌꯥꯝ ꯐꯔꯦ꯫ ꯅꯨꯡꯉꯥꯏꯖꯗꯦ, ꯌꯥꯝ ꯅꯛꯅꯅ ꯑꯗꯨꯃꯥꯏꯅ ꯇꯧꯁꯜꯂꯛꯄꯗꯣ꯫ ꯑꯩꯈꯣꯏ ꯃꯔꯛꯁꯤꯗ ꯑꯗꯨꯝ ꯆꯌꯦꯠꯅꯕ, ꯆꯃꯝꯅꯕ ꯁꯨꯝ ꯂꯩꯍꯟꯕꯒꯤ ꯃꯑꯣꯡ ꯑꯃꯈꯛ ꯃꯥꯟꯕ ꯍꯥꯏꯇꯥꯔꯦ꯫ ꯃꯥꯅꯤ꯫ ꯑꯗꯨꯒ ꯃꯈꯥ ꯇꯥꯔꯛꯄ ꯑꯔꯣꯏꯕ, ꯏꯔꯣꯏ ꯂꯣꯏꯕꯗꯅ ꯑꯩꯅ ꯍꯥꯏꯖꯅꯤꯡꯕꯁꯦ, ꯑꯩꯈꯣꯏꯒꯤ ꯍꯧꯖꯤꯛ ꯀꯔꯤꯅꯣ ꯋꯥꯐꯝꯗꯨ ꯀꯥꯎꯕꯨ ꯀꯥꯎꯒꯦ ꯇꯧꯋꯦ꯫ ꯑꯩꯈꯣꯏ ꯑꯊꯧꯕ ꯃꯌꯥꯝ ꯑꯃ ꯂꯩꯈꯤꯗꯦꯀꯣ, ꯏꯌꯥꯝꯕ꯫ ꯑꯗ ꯑꯩꯈꯣꯏꯁꯦ, ꯏꯌꯥꯝꯕꯗꯁꯨ ꯑꯩ ꯑꯗꯨꯝ ꯋꯥꯍꯪ ꯑꯣꯏꯅ ꯑꯗꯨꯝ, ꯑꯩꯈꯣꯏꯁꯦ, ꯑꯩ ꯏꯁꯥꯃꯛꯁꯦ ꯃꯄꯥꯟꯗ ꯊꯕꯛ ꯆꯪꯉꯛꯄꯗ ꯃꯩꯇꯩ ꯍꯥꯏꯕ ꯑꯣꯞꯁꯟꯁꯦ ꯌꯥꯎꯗꯕꯅꯤꯅ ꯃꯨꯁꯂꯤꯝ, ꯈ꯭ꯔꯤꯁꯇꯤꯌꯥꯟ ꯅꯠꯇ꯭ꯔꯒꯅ ꯍꯤꯟꯗꯨ ꯍꯥꯏꯕ ꯑꯍꯨꯝꯁꯤꯗꯪꯅꯦꯕꯀꯣ꯫ ꯑꯗ ꯑꯩꯈꯣꯏꯁꯦ ꯀꯔꯤꯗ ꯂꯥꯛꯀꯦ ꯍꯥꯏꯔꯗꯤ ꯑꯩꯁꯨ ꯎꯄꯥꯏ ꯂꯩꯇꯕꯅꯤꯅ ꯍꯤꯟꯗꯨꯗ ꯈꯣꯠꯂꯦꯕ꯫ ꯑꯗꯣ ꯑꯩꯅ ꯍꯥꯏꯖꯅꯤꯡꯉꯤꯅ ꯑꯩꯈꯣꯏꯁꯦ ꯑꯁꯦꯡꯕ ꯍꯤꯟꯗꯨ ꯑꯣꯏꯔꯕ꯭ꯔꯥ ꯅꯠꯇ꯭ꯔꯒꯅ ꯑꯣꯏꯗ꯭ꯔꯤꯕ꯭ꯔꯥ? ꯏꯁꯥꯒꯤ ꯂꯥꯏꯅꯤꯡꯗꯤ ꯂꯩꯔꯤꯕꯅꯤ, ꯑꯗꯣ ꯍꯟꯗꯛꯀꯤ ꯑꯊꯧꯕꯁꯤꯡ ꯂꯩꯈꯤꯗꯕꯗ ꯂꯩꯔꯣꯜ ꯆꯟꯕꯒꯤ ꯃꯑꯣꯡ ꯃꯇꯧꯁꯦ ꯑꯩꯅ ꯌꯥꯝ ꯆꯥꯎꯊꯣꯛꯆꯩ, ꯑꯩ ꯏꯁꯥꯁꯨ ꯀꯜꯂꯛꯆꯩ, ꯄꯥꯝꯃꯦ ꯍꯥꯏꯇꯥꯔꯦ꯫ ꯍꯣꯏ꯫ ꯑꯗꯨꯒ ꯃꯩ ꯊꯥꯕꯒꯤ ꯑꯥꯔꯊꯁꯨ ꯂꯩꯔꯝꯒꯅꯤꯀꯣ, ꯑꯩꯈꯣꯏꯅ ꯈꯪꯗꯕ ꯋꯥꯅꯤ꯫ ꯑꯩꯈꯣꯏ ꯁꯤꯕꯗ ꯑꯗꯨꯝ ꯑꯩꯈꯣꯏ ꯀ꯭ꯔꯤꯁꯅꯒꯤ ꯌꯦꯜꯂꯣ ꯀꯩꯅꯣꯒ ꯇꯧꯕ ꯀꯩꯅꯣꯗ ꯑꯗꯨꯝ ꯁꯤꯖꯤꯟꯅꯩꯌꯦꯕ ꯑꯌꯥꯝꯕꯗꯤ꯫ ꯑꯗꯣ ꯃꯈꯣꯏꯒꯤꯗꯣ ꯑꯩꯅ ꯉꯁꯥꯏ ꯄꯨꯈꯠꯆꯔꯛꯏꯗꯤ, ꯉꯁꯥꯏꯒꯤ ꯂꯥꯟꯗ ꯊꯋꯥꯏ ꯄꯣꯟꯊꯥ ꯄꯤꯈ꯭ꯔꯕ ꯃꯈꯣꯏꯗꯨꯅ ꯇꯧꯈꯤꯕ ꯃꯑꯣꯡ ꯃꯇꯧꯗꯨꯁꯨ ꯃꯥꯟꯅꯅ ꯄꯨꯂꯞ ꯃꯇꯝꯗ ꯃꯣꯏ ꯍꯤꯟꯗꯨ ꯆꯠꯄ ꯑꯗꯒꯤ ꯃꯩꯇꯩ ꯆꯠꯄ ꯑꯗꯨꯝ ꯇꯣꯉꯥꯟ ꯇꯣꯉꯥꯟꯕ ꯂꯣꯏ ꯌꯥꯎꯔꯝꯃꯅꯤ, ꯄꯨꯂꯞ ꯃꯥꯟꯅꯅ ꯆꯠꯈ꯭ꯔꯦ ꯍꯥꯏꯇꯥꯔꯦ ꯂꯤꯡꯖꯦꯜ꯫ ꯃꯣꯏ ꯂꯩꯔꯣꯟ ꯆꯟꯕ ꯃꯇꯝꯗ꯫ ꯑꯗꯨꯗꯨꯝꯇꯪ ꯑꯩꯅ ꯁꯨꯝ ꯏꯁꯥꯗ ꯀꯜꯂꯛꯆꯈꯤꯕ ꯃꯇꯝꯗꯨꯗꯤ ꯑꯩ ꯍꯥꯏꯅꯤꯡꯕꯅꯦ꯫ ꯑꯗꯣ ꯑꯩ ꯀꯩꯅꯣ ꯇꯧꯕ, ꯌꯥꯝꯅ ꯏꯔꯥꯡꯗꯣ ꯀꯜꯂꯤꯉꯩꯗꯨꯗ ꯑꯣꯏꯕ ꯑꯩꯅ ꯍꯥꯏꯕꯗ ꯅꯨꯡꯉꯥꯏꯇꯕ ꯍꯥꯏꯇꯥꯔꯦ ꯁꯥꯔ꯫ ꯍꯣꯏ, ꯍꯣꯏ꯫ ꯍꯧꯖꯤꯛꯇꯤ ꯈꯤꯇꯪ ꯃꯤꯁꯤ ꯃꯤꯅꯥꯗꯣ ꯍꯟꯊꯔꯛꯄꯗ ꯃꯣꯏꯒꯤ ꯇꯧꯈꯤꯕ ꯃꯌꯥꯝꯗꯨꯒꯤ ꯐ꯭ꯌꯨꯅꯔꯦꯜ ꯇꯧꯈꯤꯕ ꯃꯑꯣꯡꯗꯣ ꯀꯜꯂꯛꯇꯣꯏ ꯄꯥꯝꯖꯩ ꯍꯥꯏꯕꯅꯤꯗ ꯏꯌꯥꯝꯕꯀꯣ꯫ ꯑꯣꯀꯦ꯫ ꯑꯩꯈꯣꯏꯁꯦ, ꯑꯩꯈꯣꯏꯒꯤ ꯏꯁꯥ ꯏꯁꯥꯒꯤ ꯂꯥꯏꯅꯤꯡ ꯂꯩꯅ ꯍꯥꯏꯕ ꯋꯥꯅꯤ꯫ ꯊꯥꯏꯅ ꯑꯩꯈꯣꯏ ꯏꯕꯦꯟꯗꯧ ꯏꯕꯨꯙꯧ ꯍꯣꯏ ꯃꯇꯝꯗ ꯌꯨꯝꯗ ꯁꯥ ꯉꯥ ꯆꯥꯕ ꯌꯥꯔꯝꯗꯦ꯫ ꯑꯩꯈꯣꯏ ꯉꯥ ꯐꯥꯎꯗ ꯀꯩꯅꯣ ꯇꯧꯔꯁꯨ ꯑꯩꯈꯣꯏ ꯊꯔꯣꯏ ꯐꯥꯎꯗ ꯊꯣꯡꯕ ꯌꯥꯔꯝꯗꯦꯕ꯫ ꯍꯧꯖꯤꯛꯇꯤ ꯑꯩ ꯑꯩꯅ ꯄꯥꯝꯖꯕ ꯆꯤꯟꯖꯥꯛ, ꯑꯩ ꯑꯩꯅ ꯄꯥꯝꯖꯕ ꯂꯥꯏꯅꯤꯡ, ꯑꯩ ꯑꯩꯅ ꯀꯩꯅꯣ ꯇꯧꯕ ꯂꯣꯏ ꯆꯠꯅꯔꯕꯅꯤꯅ ꯃꯊꯣꯡ ꯃꯔꯝ ꯑꯃꯈꯛ ꯈꯪꯗꯕ ꯃꯑꯣꯡ ꯃꯇꯧ ꯍꯥꯏꯖꯔꯤꯕ ꯑꯩꯁꯨ ꯈꯪꯖꯤꯜꯂꯛꯇꯕ ꯐꯤꯕꯝ꯫ ꯁꯥ ꯉꯥ, ꯃꯔꯝꯅ ꯁꯥ ꯉꯥ ꯌꯦꯅꯈꯥꯗ ꯊꯣꯡꯉꯤ, ꯉꯥꯄ꯭ꯔꯨꯝ ꯏꯃꯨꯡꯗ ꯄꯨꯁꯟꯅꯗꯦ ꯃꯇꯝ ꯑꯃꯗꯗꯤꯀꯣ꯫ ꯑꯗꯒꯤ ꯑꯃꯥꯡꯁꯪ ꯆꯪꯉꯨꯔꯒꯁꯨ ꯏꯔꯨꯖꯗꯅ ꯇꯧꯕꯗ ꯍꯦꯛꯇ ꯏꯔꯨꯖꯗꯅ ꯅꯄꯥ ꯊꯣꯔꯥꯏ ꯃꯆꯥꯅ ꯇꯥꯜꯂꯦꯕ ꯐꯖꯅ ꯆꯩꯔꯒ꯫ ꯆꯥꯛ ꯊꯣꯡꯂꯤꯕ ꯃꯤꯗꯨ ꯋꯥꯁꯔꯨꯝ ꯆꯪꯉꯨꯔꯗꯤ ꯐꯤ ꯍꯣꯡꯒꯗꯧꯔꯤꯕꯅꯤ꯫ ꯌꯥꯝ ꯆꯨꯝꯖꯥꯠꯅꯤ꯫ ꯐꯤꯔꯣꯟ ꯍꯥꯏꯁꯤ ꯐꯤꯔꯣꯟꯗ ꯃꯍꯤꯛ ꯃꯇꯥꯏ ꯃꯌꯥꯝ ꯄꯛꯑꯝꯗꯣꯔꯤꯕꯅꯦꯕ꯫ ꯑꯗꯣ ꯍꯧꯖꯤꯛꯇꯤ ꯌꯥꯝ ꯂꯨꯔꯤ ꯋꯥꯐꯝꯁꯦ, ꯑꯩꯈꯣꯏꯅ ꯋꯥꯁꯔꯨꯝ ꯆꯪꯀꯥꯟꯗ ꯃꯤꯅ ꯋꯥꯁꯔꯨꯝ ꯆꯪꯉꯝꯃꯒꯗꯤ ꯋꯥꯁꯔꯨꯝ ꯆꯪꯉꯨꯕ ꯃꯤ ꯑꯃꯗꯨꯒꯤ ꯆꯪꯉꯨꯕ ꯃꯊꯛꯇꯨꯗ ꯑꯩꯈꯣꯏ ꯆꯪꯁꯤꯟꯒꯗꯕ ꯅꯠꯇꯦ꯫ ꯏꯁꯤꯡꯅ ꯍꯥꯟꯅ ꯋꯥꯁ ꯇꯧꯊꯣꯛꯀꯗꯕꯅꯤ, ꯑꯗꯨ ꯃꯊꯪꯗ ꯑꯩꯈꯣꯏ ꯆꯪꯗꯧꯅꯤ ꯀꯥꯏꯅ꯫ ꯍꯧꯖꯤꯛꯇꯤ ꯂꯤꯚꯔꯒꯤ ꯑꯅꯥꯕ ꯐꯥꯎꯕꯗ ꯑꯩꯈꯣꯏꯒꯤ ꯏꯁꯤꯡꯗꯒꯤ ꯍꯥꯏꯇꯥꯔꯦ, ꯌꯨꯔꯤꯅꯦꯜꯗꯒꯤ ꯀꯩꯅꯣꯗꯒꯤ ꯂꯥꯟꯁꯤꯟꯕ ꯉꯝꯃꯤ ꯀꯥꯏꯅ ꯍꯥꯏꯁꯦ꯫ ꯑꯗꯨꯅ ꯌꯥꯝ ꯆꯦꯛꯁꯤꯟꯕꯒꯤ ꯃꯇꯝꯅꯤ꯫ ꯑꯗꯨꯒ ꯑꯁꯦꯡꯕꯅꯤ, ꯋꯥꯁꯔꯨꯝ ꯑꯁꯤꯗꯤ ꯃꯍꯤꯛ ꯃꯇꯥꯏꯁꯦ ꯑꯗꯨꯝ ꯂꯩꯕ ꯇꯥꯕꯅꯤ, ꯑꯃꯥꯡ ꯑꯁꯣꯏꯅꯤꯅ꯫ ꯑꯗꯨꯅ ꯃꯗꯨꯗ ꯁꯦꯠꯂꯨ ꯆꯥꯔꯨꯕ ꯐꯤꯔꯣꯟ ꯑꯩꯈꯣꯏꯅ ꯃꯄꯥꯟ ꯊꯝꯃꯝꯃꯤꯁꯦ ꯏꯄꯥ ꯏꯄꯨꯅ, ꯃꯗꯨꯗꯩꯗꯨꯗ ꯐꯤꯗꯨꯗ ꯃꯍꯤꯛ ꯄꯛꯂꯛꯀꯅꯤ ꯍꯥꯏꯁꯤ, ꯑꯗꯨꯛ ꯍꯥꯏꯖꯤꯅꯤꯛ ꯑꯣꯏꯕꯁꯤ ꯏꯄꯥ ꯏꯄꯨꯅ ꯌꯥꯝ ꯉꯟꯅ ꯈꯪꯈ꯭ꯔꯦꯕ꯫ ꯑꯃꯥꯡ ꯑꯁꯣꯏꯅ ꯃꯣꯏꯅ ꯑꯗꯣꯝꯗ ꯃꯥꯡꯉꯤ ꯍꯥꯏꯗꯣ ꯍꯥꯏꯕꯩ ꯋꯥꯅꯤ꯫ ꯌꯥꯝ ꯁꯦꯡꯅꯗꯤ ꯋꯥꯁꯔꯨꯝ ꯆꯪꯉꯨꯕꯗꯨꯅ ꯍꯧꯖꯤꯛꯇꯤ ꯑꯗꯣ ꯋꯥꯁꯔꯨꯝꯗ ꯐꯠ ꯆꯪꯉꯨꯔꯅꯤ, ꯑꯗꯨꯝ ꯊꯣꯛꯂꯛꯑꯅꯤ, ꯃꯈꯨꯠ ꯍꯥꯝꯇꯣꯛꯑꯒ ꯑꯗꯨꯝ ꯋꯥꯁꯔꯨꯝ ꯆꯪꯉꯨꯕꯗꯨꯅ ꯏꯃꯨꯡꯗ ꯑꯗꯨꯝ ꯆꯥꯛ ꯊꯣꯡꯉꯦꯕ꯫ ꯑꯗꯨ ꯑꯣꯏꯔꯒꯗꯤ ꯃꯗꯨ ꯑꯍꯜ ꯂꯃꯟꯁꯤꯡꯅ ꯃꯥꯡꯉꯦꯅ ꯍꯥꯏꯔꯝ ꯇꯥꯔꯒꯗꯤ ꯀꯤꯅꯕ ꯍꯥꯏꯅ, ꯄꯥꯞ ꯂꯩꯌꯦ, ꯄꯥꯞ ꯄꯨꯏꯌꯦ ꯍꯥꯏꯔꯒꯗꯤ, ꯑꯗꯒꯤꯗꯤ ꯆꯥꯅ ꯆꯥꯅ ꯊꯣꯡꯕ ꯌꯥꯗꯦ ꯀꯥꯏꯗꯣ, ꯁꯥꯏꯔ ꯁꯥꯏꯔ ꯃꯇꯤꯟ ꯆꯣꯡꯅꯤ, ꯑꯃ ꯇꯧꯅꯤ, ꯌꯥꯝꯅ ꯍꯦꯟꯅ ꯀꯩꯅꯣ ꯇꯧꯈ꯭ꯔꯖꯥꯠꯅꯤꯗ ꯏꯄꯥ ꯏꯄꯨꯅ ꯇꯧꯔꯝꯕꯁꯦ꯫ ꯐꯤ ꯆꯤꯡꯈꯠꯀꯗꯕꯅꯤ, ꯆꯥꯛ ꯊꯣꯡꯂꯤꯗꯣ ꯇꯔꯨ ꯇꯅꯥꯟꯗꯧꯅꯤ ꯀꯥꯏꯅ ꯍꯥꯏ꯫ ꯍꯧꯖꯤꯛꯇꯤ ꯀꯔꯤꯝ ꯂꯩꯇ꯭ꯔꯦꯗꯅꯀꯣ꯫ ꯍꯣꯏ, ꯀꯅꯥꯒꯨꯝꯕ ꯏꯃꯨꯡ ꯃꯅꯨꯡꯗꯗꯤ ꯌꯥꯝ ꯐꯖꯅ ꯉꯥꯛꯄꯁꯨ ꯑꯗꯨꯝ ꯂꯩ꯫ ꯌꯥꯝ ꯅꯨꯡꯉꯥꯏ ꯁꯦꯛꯁꯄꯤꯌꯔ, ꯍꯥꯏꯕꯤꯌꯨ, ꯑꯇꯩ ꯀꯔꯤ ꯀꯔꯤ ꯍꯥꯏꯕꯤꯅꯤꯡꯕ ꯂꯩ? ꯂꯣꯏꯁꯤꯟꯖꯔꯒꯦ ꯏꯌꯥꯝꯕ, ꯂꯤꯂꯥꯗꯣ ꯈꯔ ꯊꯨꯅ ꯑꯗꯨꯝ ꯐꯣꯡꯕꯤꯔꯣ, ꯃꯌꯥꯝ ꯇꯥꯗꯕꯤ꯫ Okay, okay, okay. Thank you, thank you. ꯊꯥꯒꯠꯆꯔꯤ꯫ ꯑꯣꯖꯥ ꯎꯖꯤꯠ ꯚꯤꯗꯤꯑꯣ ꯑꯃ ꯊꯥꯕꯤꯔꯛꯄꯅꯤ꯫ ꯑꯣꯖꯥ ꯎꯖꯤꯠꯀꯤ ꯚꯤꯗꯤꯑꯣ ꯑꯃ ꯊꯥꯕꯤꯔꯛꯏ꯫ ꯑꯣꯖꯥ ꯎꯖꯤꯠꯇꯤ ꯀꯣꯜ ꯇꯧꯔꯛꯄꯗꯤ ꯅꯪꯗꯧ ꯃꯥꯟꯗ꯭ꯔꯦ, ꯑꯗꯨꯕꯨ ꯅꯪꯉꯒꯗꯤ ꯁꯤ ꯃꯔꯝꯁꯨ ꯑꯩ ꯄꯥꯊꯣꯛꯆꯒꯦ꯫ ꯍꯜꯂꯣ꯫ ꯍꯜꯂꯣ꯫ ꯁꯥꯔ, ꯑꯩ ꯂꯥꯡꯃꯩꯗꯣꯡꯗꯩ ꯑꯌꯤꯡꯕꯤ꯫ ꯇꯥꯛꯄꯤꯌꯨ, ꯀꯔꯤ ꯍꯥꯏꯕꯤꯅꯤꯡꯉꯤ? ꯁꯥꯔ, ꯑꯩ ꯀꯩꯅꯣꯝꯃ ꯍꯥꯏꯖꯒꯦ꯫ ꯁꯥꯔꯅ ꯁꯤ ꯏꯆꯥ ꯖꯦꯃꯤꯗꯣ ꯑꯉꯥꯡ ꯑꯣꯏꯔꯤꯉꯩꯗ ꯅꯥꯏ ꯍꯥꯏꯕꯗꯣ, ꯑꯩꯒꯤ ꯏꯆꯥꯅꯨꯄꯥ ꯌꯥꯏꯐꯕ ꯏꯁꯩ ꯁꯛꯄꯗꯣ꯫ ꯑꯁ, ꯑꯗꯨꯁꯨ ꯑꯉꯥꯡ ꯑꯣꯏꯔꯤꯉꯩꯁꯤꯗ ꯍꯦꯛꯇ ꯃꯕꯨꯛ ꯅꯥꯏꯌꯦꯅ ꯍꯦꯛꯇ ꯊꯔꯣ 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 ꯑꯣꯟꯗꯅ ꯇꯧꯕ꯫ ꯍꯣꯏ, ꯍꯣꯏ, ꯀꯔꯤ ꯑꯅꯥꯕꯅꯣꯗꯤ ꯈꯪꯗꯕꯗꯣ꯫ ꯑꯧ꯫ ꯑꯗꯨ ꯏꯆꯥ ꯖꯦꯃꯤ ꯅꯥꯏꯌꯦꯅ ꯍꯥꯏꯔꯛꯄꯗꯨꯗ ꯑꯩ ꯑꯁ, ꯃꯤꯠꯇ ꯆꯞ ꯃꯥꯟꯅꯈꯤꯕ ꯍꯥꯏꯇꯥꯔꯦ꯫ ꯑꯧ, ꯑꯗꯨꯅꯤ꯫ ꯑꯗꯨꯅ ꯌꯥꯝ ꯑꯋꯥꯕ ꯊꯦꯡꯅꯈꯤ ꯍꯥꯏꯇꯥꯔꯦ ꯑꯩꯉꯣꯟꯗ꯫ ꯑꯗꯨꯅ ꯃꯗꯨꯗ ꯊꯦꯡꯅꯈꯤꯕ ꯑꯋꯥꯕꯗꯨꯅ ꯍꯥꯏꯇꯥꯔꯦꯀꯣ꯫ ꯑꯧ꯫ ꯑꯩꯒꯤ ꯏꯁꯥꯗꯕꯨ ꯍꯥꯏꯇꯥꯔꯦ, "ꯑꯁ, ꯏꯆꯥꯈꯩꯁꯦ ꯑꯃꯁꯤꯅ ꯈꯤꯔꯦꯗ" ꯀꯥꯏꯅ ꯂꯩꯕ ꯖꯥꯠꯇꯣ ꯑꯗꯨꯗ ꯂꯩꯈꯤ ꯍꯥꯏꯇꯥꯔꯦ꯫ ꯍꯥꯏꯗꯤ ꯃꯉꯣꯟꯗ ꯂꯣꯏꯅ ꯐꯣꯀꯁ ꯇꯧꯔꯀꯥꯟꯗ ꯑꯗꯨꯝ ꯂꯨꯞ ꯂꯩꯈ꯭ꯔꯦꯕ꯫ ꯑꯧ꯫ ꯑꯗ ꯌꯥꯝ ꯋꯥꯈꯤꯕꯗꯣ, ꯍꯥꯏꯗꯤ ꯋꯥꯕꯗꯤ ꯀꯔꯤ ꯍꯥꯏꯇꯥꯔꯦ, ꯃꯥ ꯅꯥꯔꯒ ꯑꯩꯈꯣꯏꯅ ꯈꯥꯡ ꯉꯝꯗꯕꯗꯣ꯫ ꯑꯗꯨꯒ ꯑꯧ, ꯑꯗꯨꯅꯦ ꯑꯩꯈꯣꯏꯁꯨ ꯑꯗꯒꯤ ꯇꯧꯔꯤꯕ꯫ ꯑꯅꯥꯕꯗꯣ ꯑꯉꯥꯡꯅꯦꯅ ꯃꯔꯣꯟ ꯊꯣꯛꯇꯅ ꯁꯤꯅꯦꯁꯨ ꯍꯥꯏ ꯉꯝꯕ ꯅꯠꯇꯦ, ꯑꯗꯒꯤ ꯃꯥꯏꯕꯗ ꯑꯃꯨꯛ ꯗꯣꯛꯇꯔꯗ ꯑꯃꯨꯛ ꯌꯦꯡꯉꯤ, ꯑꯗꯨꯅꯦꯁꯨ ꯍꯥꯏ ꯉꯝꯗꯦ ꯃꯇꯝꯗꯨꯗꯗꯤ꯫ ꯑꯗꯣ ꯍꯧꯖꯤꯛꯀꯥꯟꯗ ꯑꯩꯈꯣꯏ ꯑꯦꯛꯁꯄꯤꯔꯤꯌꯦꯟꯁ ꯍꯥꯏꯇꯥꯔꯦ, ꯍꯧꯖꯤꯛꯇꯤ ꯃꯤꯅ ꯍꯧꯔꯛꯑꯀꯥꯟꯗꯅꯦ, ꯃꯤꯅ ꯁꯨꯡꯍꯥꯏ ꯍꯥꯏꯗ꯭ꯔꯁꯨ ꯑꯩꯈꯣꯏꯅ ꯑꯗꯨꯝ ꯗꯣꯛꯇꯔ ꯁꯥꯔꯦꯕ꯫ "ꯑꯦ, ꯅꯣꯏꯗꯣ ꯍꯥꯔꯠ ꯌꯥꯅꯤ, ꯑꯗꯨꯅꯤ, ꯅꯣꯏꯗꯣ ꯑꯗꯨꯅꯤ" ꯀꯥꯏꯅ ꯇꯧꯔꯤꯁꯦ꯫ ꯈꯪꯗ꯭ꯔꯤꯉꯩꯗꯗꯤ ꯃꯤꯁꯦ ꯂꯣꯏꯅ ꯄꯪꯁꯤꯜꯂꯤꯀꯣ꯫ ꯑꯗꯨꯅ ꯍꯧꯖꯤꯛꯇꯤ ꯑꯩꯈꯣꯏꯗ ꯍꯥꯏꯔꯗꯤ ꯑꯩꯈꯣꯏꯅꯐꯥꯎ ꯌꯥꯝ ꯃꯤꯉꯣꯟꯗꯐꯥꯎ ꯍꯥꯏꯕꯖꯥꯠꯅꯤ, "ꯑꯦ, ꯑꯗꯨꯗꯤ ꯅꯣꯏꯗꯣ ꯑꯗꯨꯅꯤ, ꯑꯗꯥꯅꯤ" ꯀꯥꯏꯅ꯫ ꯍꯧꯖꯤꯛ ꯂꯩꯁꯥꯕꯤ ꯃꯄꯨꯡ ꯐꯥꯔꯀꯥꯟꯗ ꯇꯧꯕ ꯌꯥꯎꯔꯤ, ꯑꯍꯜ ꯑꯣꯏꯔꯀꯥꯟꯗ ꯇꯧꯕ ꯌꯥꯎꯔꯤ, ꯑꯗꯩ ꯃꯈꯜ ꯃꯈꯜ ꯂꯩꯗꯅꯀꯣ ꯑꯅꯥꯕꯁꯦ ꯍꯧꯖꯤꯛꯀꯥꯟꯗꯤ꯫ ꯍꯣꯏ, ꯑꯩꯈꯣꯏꯒꯤꯅ ꯑꯗꯨꯗꯤ ꯅꯠꯇꯕ꯫ ꯑꯩꯈꯣꯏꯒꯤ ꯁꯤꯡꯂꯤ ꯆꯦꯛꯈꯥꯏꯕꯅꯦꯅ, ꯄꯨꯛꯀꯤ ꯁꯤꯡꯂꯤ ꯆꯦꯛꯈꯥꯏꯕꯅꯦꯅ꯫ ꯃꯥꯅ ꯑꯉꯥꯡ ꯑꯣꯏꯔꯤꯉꯩꯗ ꯁ꯭ꯀꯨꯜ ꯆꯠꯄꯁꯤꯗ, ꯍꯜꯂꯛꯄꯁꯤꯗ ꯃꯃꯥꯟꯅꯕꯈꯩꯅ ꯇꯥꯟꯅꯔꯛꯄ ꯖꯥꯠꯅꯦꯕ꯫ ꯑꯗꯨ ꯍꯜꯂꯛꯄꯗꯩ ꯃꯥꯁꯦ ꯃꯕꯨꯛ ꯅꯥꯏꯌꯦꯅ ꯍꯦꯛꯇ ꯃꯕꯨꯛꯁꯦ ꯈꯣꯔꯣ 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 ꯈꯣꯠꯄꯅꯦꯃꯤ꯫ ꯈꯥꯡꯕꯁꯦ ꯌꯦꯡꯕꯗ ꯋꯥꯕ ꯖꯥꯠꯅꯤ꯫ ꯑꯗꯒꯤꯗꯤ ꯑꯗꯨꯃꯥꯏꯅ ꯁꯨꯝ ꯇꯧꯔꯒ ꯗꯥꯛꯇꯔꯁꯤꯅ ꯆꯈꯥꯎꯒꯤꯅꯤ ꯑꯃꯨꯛ ꯍꯥꯏ, ꯑꯗꯩ ꯊꯤꯔꯤꯟꯒꯤꯅꯤ ꯑꯃꯨꯛ ꯍꯥꯏ, ꯑꯗꯒꯤꯗꯤ ꯀꯤꯗꯅꯤꯒꯤꯅꯦꯅ ꯑꯃꯨꯛ ꯍꯤꯗꯥꯛꯁꯦ ꯊꯥꯕ ꯍꯧꯔꯕꯅꯦꯕ꯫ ꯑꯗꯨꯗꯨꯒꯗꯤ ꯀꯣꯟꯅꯗ ꯑꯩ ꯚꯦꯁꯀꯨꯂꯥꯏꯇꯤꯁ ꯑꯅ ꯁꯤꯡꯂꯤ ꯆꯦꯛꯈꯥꯏꯕꯒꯤ ꯑꯣꯏ ꯂꯩꯔꯝꯗꯅꯅꯦ, ꯑꯇꯣꯞꯄ ꯃꯈꯜ ꯑꯃ꯫ ꯏꯍꯣꯡ ꯍꯣꯡꯕ ꯑꯃ ꯆꯥꯔꯒ ꯑꯗꯨꯝ ꯐꯈꯤꯕ꯫ ꯍꯣꯏ, ꯍꯣꯏ꯫ ꯑꯁ, ꯊꯥ 2-3ꯅꯤꯀꯣ ꯑꯗꯨꯃꯥꯏꯅ ꯑꯗꯨꯝ ꯊꯔꯣ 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 ꯑꯣꯜꯂ ꯂꯩꯕꯁꯦ꯫ ꯊꯥ 2-3ꯅꯤ, ꯑꯩꯈꯣꯏꯗꯤ ꯆꯍꯤ 4-5ꯅꯤ ꯑꯩꯈꯣꯏꯗꯤ꯫ ꯑꯁ, ꯑꯔꯣꯏꯕꯤꯅꯤ ꯍꯥꯏꯇꯥꯔꯦꯅꯦ꯫ ꯃꯗꯨ ꯈꯪꯉꯛꯄꯗꯗꯤ꯫ ꯑꯦꯅꯤꯋꯦ, ꯌꯥꯝ ꯅꯨꯡꯉꯥꯏꯖꯔꯦ꯫ ꯑꯐꯕ, ꯌꯥꯏꯐꯕ ꯁꯤꯁꯨ ꯑꯣꯏꯔꯁꯅꯨ꯫ ꯍꯥꯏꯖꯒꯦ ꯁꯥꯔ, ꯑꯩꯁꯦ Thank you. ꯑꯗꯨꯝ ꯇꯥꯗꯤ ꯇꯥꯖꯩꯀꯣ ꯁꯥꯔ, ꯐꯣꯟꯗꯤ ꯁꯨꯡꯇꯧ ꯇꯧꯖꯔꯛꯇꯦ꯫ ꯐꯅꯤ, ꯐꯅꯤ꯫ ꯂꯥꯏꯚ ꯆꯥꯠꯇꯒꯗꯤ ꯑꯗꯨꯝ ꯌꯥꯎꯖꯩ꯫ ꯍꯣꯏ, ꯍꯣꯏ, ꯍꯣꯏ꯫ ꯌꯥꯝ ꯅꯨꯡꯉꯥꯏꯖꯔꯦ ꯁꯔꯨꯛ ꯌꯥꯕꯤꯕ꯫ ꯍꯣꯏ, ꯊꯥꯒꯠꯆꯔꯤ꯫ ꯉꯁꯤꯒꯤ ꯊꯥꯒꯠꯆꯔꯤ ꯁꯥꯔ꯫ ꯑꯔꯣꯏꯕ ꯀꯣꯜ ꯑꯣꯏꯖꯔꯦ꯫ ꯂꯝꯗꯤꯡ ꯏꯖꯨꯀꯦꯇꯦꯠ ꯋꯦꯜꯐꯤꯌꯔ ꯑꯦꯁꯣꯁꯤꯌꯦꯁꯟ, ꯂꯦꯋꯥ, ꯂꯝꯗꯤꯡ, ꯊꯧꯕꯥꯜꯅ ꯃꯐꯝ ꯑꯁꯤꯅ ꯀꯣꯟꯕ ꯃꯐꯝꯗ ꯌꯨꯝꯗ ꯌꯣꯛꯄ ꯁꯥ ꯁꯟ ꯂꯥꯏꯅꯥ ꯇꯤꯟꯅꯥꯗꯒꯤ ꯉꯥꯛꯊꯣꯛꯅꯅꯕꯒꯤꯗꯃꯛ ꯄꯥꯏꯈꯠꯂꯛꯄ ꯊꯕꯛꯀꯤ ꯁꯔꯨꯛ ꯑꯃ ꯑꯣꯏꯅ ꯁꯉꯥꯏ ꯌꯨꯝꯐꯝ ꯚꯦꯇꯦꯅꯔꯤ ꯗꯤꯁꯄꯦꯟꯁꯔꯤꯒ ꯈꯨꯠꯁꯝꯅꯗꯨꯅ ꯀꯥꯂꯦꯟ ꯊꯥꯗ ꯁꯟꯗ ꯅꯥꯒꯗꯕ ꯂꯥꯏꯅꯥ ꯀꯌꯥꯗꯒꯤ ꯉꯥꯛꯊꯣꯛꯅꯅꯕ ꯍꯤꯗꯥꯛ ꯃꯈꯜ ꯑꯍꯨꯝ, foot and mouth disease, black quarter ꯑꯃꯗꯤ ꯍꯦꯃꯣꯔꯦꯖꯤꯛ ꯁꯦꯞꯇꯤꯁꯦꯃꯤꯌꯥ ꯍꯥꯏꯔꯤꯕ ꯑꯁꯤ ꯀꯥꯞꯊꯣꯛꯄꯒꯤ ꯊꯧꯔꯝ ꯑꯃ ꯂꯦꯋꯥ ꯂꯝꯗꯤꯡ ꯒ꯭ꯔꯥꯎꯟꯗ ꯄꯥꯡꯊꯣꯛꯈ꯭ꯔꯦ꯫ ꯁꯟꯒꯤ ꯍꯤꯗꯥꯛ ꯀꯥꯞꯊꯣꯛꯄ ꯑꯁꯤꯗ ꯁꯟ 35 ꯔꯣꯝ ꯍꯤꯗꯥꯛ ꯀꯥꯞꯈꯤ꯫ ꯂꯣꯏꯅꯅ ꯁꯟ ꯂꯣꯏꯔꯤꯕ ꯁꯟꯕꯨꯁꯤꯡ, ꯁꯉꯥꯏ ꯌꯨꯝꯐꯝ ꯚꯦꯇꯦꯅꯔꯤ ꯗꯤꯁꯄꯦꯟꯁꯔꯤ ꯁ꯭ꯇꯥꯐ ꯑꯃꯗꯤ ꯂꯦꯋꯥ ꯂꯝꯗꯤꯡꯒꯤ ꯊꯧꯃꯤꯁꯤꯡꯕꯨꯁꯨ ꯊꯥꯒꯠꯆꯔꯤ ꯍꯥꯏꯅ ꯇꯥꯛꯄꯤꯔꯤ꯫ Thank you so much. ꯍꯟꯅ ꯍꯟꯅ ꯊꯥꯒꯠꯆꯔꯤ꯫ ꯑꯗꯨꯒ ꯍꯌꯦꯡꯒꯤ ꯊꯥꯡꯖ ꯅꯨꯃꯤꯠꯀꯤ ꯑꯣꯏꯅ ꯑꯩꯈꯣꯏꯅ ꯊꯝꯖꯕ ꯐꯦꯁ ꯇꯨ ꯐꯦꯁ ꯊꯧꯔꯝ ꯍꯌꯦꯡ ꯁꯔꯨꯛ ꯌꯥꯕꯤꯌꯨ ꯃꯌꯥꯝ꯫ ꯑꯗꯨꯒ ꯊꯥꯒꯠꯆꯔꯤ ꯃꯦꯃꯤ ꯄꯨꯡꯌꯥꯝꯕꯝ ꯈꯨꯔꯥꯏꯗꯒꯤ ꯂꯨꯄꯥ 100 ꯄꯨꯛꯅꯤꯡ ꯊꯧꯒꯠꯄꯒꯤꯗꯃꯛ ꯂꯨꯄꯥ 100 ꯀꯥꯞꯄꯤꯔꯛꯄ ꯊꯥꯒꯠꯆꯔꯤ ꯍꯟꯅ ꯍꯟꯅ꯫ ꯍꯟꯅ ꯍꯟꯅ ꯊꯥꯒꯠꯆꯔꯤ꯫ ꯑꯩ ꯃꯈꯥ ꯇꯥꯕ ꯀꯣꯜ ꯂꯧꯈꯠꯆꯗ꯭ꯔꯦ꯫ ꯉꯁꯤꯒꯤ ꯇꯦꯡꯕꯥꯡꯕꯤꯔꯛꯄ ꯑꯩꯈꯣꯏꯒꯤ ꯂꯤꯁꯇ ꯌꯥꯎꯕ꯭ꯔꯥ ꯍꯥꯏꯗꯅ ꯉꯁꯤꯒꯤ ꯁꯤꯡꯒꯠꯆꯈꯤꯕꯁꯤꯡ ꯌꯦꯡꯖꯒꯦ꯫ ꯑꯗꯨꯒ ꯂꯥꯏꯁ꯭ꯔꯝ ꯔꯟꯖꯤꯠ ꯕꯤꯁꯅꯨꯄꯨꯔꯗꯒꯤ ꯃꯁꯨ ꯅꯨꯄꯥꯒꯤꯗꯃꯛꯇ ꯂꯨꯄꯥ 1000 ꯄꯤꯕꯤꯔꯛꯄ, ꯂꯨꯄꯥ 500ꯅ ꯂꯥꯛꯀꯗꯧꯔꯤꯕ ꯍꯥꯡꯆꯤꯠꯀꯤ ꯏꯁꯩꯒꯤꯗꯃꯛꯇ ꯄꯤꯕꯤꯔꯛꯄ ꯊꯥꯒꯠꯆꯔꯤ ꯍꯟꯅ ꯍꯟꯅ ꯁꯤꯒꯤꯗꯃꯛꯇ꯫ ꯑꯗꯨꯒ ꯊꯥꯒꯠꯆꯔꯤ꯫ ꯁꯦꯜꯒꯤ ꯃꯇꯦꯡ ꯑꯇꯩ ꯄꯥꯡꯈꯤꯕ ꯂꯩꯔꯕꯗꯤ ꯁ꯭ꯀ꯭ꯔꯤꯟꯁꯣꯠ ꯊꯥꯕꯤꯌꯨ ꯃꯌꯥꯝ꯫ ꯁ꯭ꯀ꯭ꯔꯤꯟꯁꯣꯠ ꯊꯥꯕꯤꯔꯀꯥꯟꯗ ꯍꯌꯦꯡꯒꯤ ꯊꯧꯔꯝꯗ ꯑꯃꯨꯛ ꯂꯥꯎꯊꯣꯛꯆꯒꯦ꯫ ꯉꯁꯤꯒꯤꯗꯤ ꯂꯤꯁ ꯏꯈꯠꯂꯛꯄꯗ ꯍꯥꯏꯕ ꯇꯥꯔꯦ, ꯑꯩꯈꯣꯏꯗ ꯉꯁꯤꯒꯤ ꯑꯣꯏꯅ ꯂꯤꯁ ꯏꯈꯠꯂꯛꯄꯒꯤ ꯈꯨꯗꯣꯡꯆꯥꯕꯁꯤ ꯂꯩꯈꯤꯗ꯭ꯔꯦ꯫ ꯃꯁꯤꯒꯤꯗꯃꯛꯇ ꯉꯥꯛꯄꯤꯒꯅꯤ꯫ ꯂꯣꯏꯅꯅ ꯉꯁꯤꯒꯤ ꯄꯨꯛꯅꯤꯡꯒꯤ ꯋꯥꯔꯣꯜ ꯃꯌꯥꯝ ꯄꯨꯝꯅꯃꯛꯅ ꯍꯦꯟꯅ ꯃꯄꯨꯡ ꯐꯥꯍꯟꯕꯤꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯑꯩꯈꯣꯏ ꯃꯤꯀꯨꯞ ꯈꯔꯒꯤ ꯇꯨꯡꯗ ꯑꯃꯨꯛ ꯉꯁꯤꯒꯤ ꯃꯈꯜ ꯃꯊꯦꯜꯒꯤ ꯊꯧꯔꯝ ꯑꯣꯏꯅ ꯑꯃꯨꯛ ꯊꯝꯖꯒꯦ꯫ ꯑꯗꯨꯒ ꯃꯈꯥ ꯇꯥꯕꯗꯤ ꯉꯁꯤꯒꯤ ꯂꯦꯝꯍꯧꯔꯤꯕ ꯗ꯭ꯔꯃꯥ ꯑꯁꯤꯒꯤ ꯁꯔꯨꯛ ꯅꯝꯖꯗꯨꯅ ꯃꯤꯌꯥꯝꯗ ꯌꯥꯝꯅ ꯌꯥꯡꯅ ꯈꯨꯠꯁꯤꯟꯅꯅꯕ ꯍꯣꯠꯅꯖꯒꯦ꯫ ꯂꯣꯏꯅꯅ ꯉꯁꯤꯒꯤ ꯗ꯭ꯔꯃꯥ ꯑꯁꯤꯒꯤ ꯁ꯭ꯄꯣꯟꯁꯔ ꯇꯧꯕꯤꯔꯕ ꯃꯦꯗꯥꯝ ꯅꯟꯗꯤꯅꯤ, ꯑꯗꯨ ꯃꯌꯥꯝ ꯄꯨꯝꯅꯃꯛꯅꯁꯨ ꯈꯨꯕꯥꯛ ꯈꯨꯕꯤꯌꯨ ꯏꯃꯣꯖꯤꯅ ꯗ꯭ꯔꯃꯥ ꯑꯁꯤ ꯄꯨꯊꯣꯛꯄꯗ ꯇꯦꯡꯕꯥꯡꯕꯤꯕꯒꯤꯗꯃꯛ ꯍꯥꯏꯕ ꯇꯥꯔꯦ, ꯁꯦꯜꯒꯤ ꯑꯣꯏꯕ ꯃꯇꯦꯡ, ꯑꯗꯨꯒ ꯄꯨꯛꯅꯤꯡ ꯊꯧꯒꯠꯄꯤꯕ ꯑꯁꯤꯒꯤꯗꯃꯛꯇ ꯊꯥꯒꯠꯆꯔꯤ꯫ ꯍꯟꯅ ꯍꯟꯅ ꯃꯌꯥꯝ ꯄꯨꯝꯅꯃꯛ ꯉꯁꯤꯒꯤꯗꯃꯛꯇꯗꯤ ꯄꯨꯛꯅꯤꯡꯒꯤ ꯋꯥꯔꯣꯜ ꯂꯣꯏꯁꯤꯟꯖꯕ ꯌꯥꯕ ꯂꯧꯖꯔꯤ꯫ ꯄꯨꯝꯅꯃꯛꯄꯨ ꯈꯨꯔꯨꯝꯖꯔꯤ꯫ And take care. ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ Doctor Johnson NEET Coaching Centre, Thoubal ꯑꯊꯣꯛꯄꯝ꯫ ꯀꯣꯆꯤꯡ ꯁꯦꯟꯇꯔ ꯑꯁꯤꯒꯤ ꯅꯤꯠ 2025ꯀꯤꯗꯃꯛꯇ ꯐꯣꯔꯝ ꯊꯥꯕ ꯍꯧꯖꯔꯤ꯫ ꯇ꯭ꯌꯨꯁꯟ ꯁꯦꯟꯇꯔ ꯑꯁꯤꯗ ꯍꯟꯗꯛ 10 ꯊꯥꯈ꯭ꯔꯕ, 11 ꯑꯃꯗꯤ 12 ꯇꯝꯂꯤꯕ ꯃꯍꯩꯔꯣꯏ ꯑꯃꯗꯤ 12 ꯄꯥꯁ ꯇꯧꯔꯕ ꯗꯣꯛꯇꯔ ꯇꯝꯕꯒꯤ ꯑꯦꯛꯖꯥꯝ ꯊꯥꯕꯤꯅꯤꯡꯕ ꯃꯍꯩꯔꯣꯏꯁꯤꯡꯅ ꯌꯥꯎꯕꯤꯕ ꯌꯥꯒꯅꯤ꯫ ꯁꯦꯟꯇꯔ ꯑꯁꯤꯗ ꯄꯤꯔꯤꯕ ꯈꯨꯗꯣꯡꯆꯥꯕꯁꯤꯡꯗꯤ ꯃꯣꯛ ꯇꯦꯁ ꯑꯃꯗꯤ ꯃꯟꯂꯤ ꯇꯦꯁ ꯄꯥꯡꯊꯣꯛꯆꯒꯅꯤ, ꯂꯣꯏꯅꯅ ꯇꯤꯞꯁ ꯑꯦꯟ ꯇ꯭ꯔꯤꯛꯁ, ꯑꯔꯥꯏꯕ ꯃꯦꯊꯣꯗ ꯀꯌꯥ ꯇꯥꯛꯄꯤ ꯇꯝꯕꯤꯒꯅꯤ꯫ ꯌꯥꯝꯅ ꯈꯨꯗꯣꯡꯆꯥꯔꯤꯕꯗꯤ ꯗꯣꯛꯇꯔ ꯃꯁꯥꯒꯤ ꯅꯤꯠ ꯄꯥꯁ ꯇꯧꯈꯤꯕꯒꯤ ꯑꯦꯛꯁꯄꯤꯔꯤꯌꯦꯟꯁ ꯀꯌꯥ ꯁꯤꯖꯤꯟꯅꯗꯨꯅ ꯌꯥꯝꯅ ꯂꯥꯏꯅ ꯁꯦꯂꯦꯛꯁꯟ ꯇꯧꯅꯅꯕ ꯇꯥꯛꯄꯤ ꯇꯝꯕꯤꯒꯅꯤ꯫ ꯕꯦꯆ ꯑꯁꯤꯗ ꯁꯥꯇ꯭ꯔ 10 ꯈꯛꯇꯃꯛ ꯂꯧꯖꯒꯅꯤ꯫ ꯊꯋꯥꯏ ꯌꯥꯎꯕ ꯃꯍꯩꯔꯣꯏ ꯑꯃꯗꯤ ꯃꯃꯥ ꯃꯄꯥꯁꯤꯡꯅ ꯄꯥꯎ ꯐꯥꯎꯕꯤꯔꯛꯎ, 76309 88906꯫ ꯑꯃꯨꯛꯀ ꯍꯟꯅ, 76309 88906꯫ ꯑꯍꯥꯟꯕ ꯂꯥꯛꯄꯗ ꯑꯍꯥꯟꯕ ꯈꯨꯗꯣꯡꯆꯥꯕ ꯄꯤꯖꯒꯅꯤ꯫ ꯉꯁꯤ ꯉꯁꯤꯃꯛ ꯇꯥꯟꯅꯕꯤꯌꯨ꯫ Doctor Johnson NEET Coaching Centre, Thoubal ꯑꯊꯣꯛꯄꯝ꯫ ꯄꯨꯁꯄꯥ ꯕꯦꯗꯤꯡ ꯗꯦꯀꯣꯔꯦꯁꯟ, ꯕꯤꯁꯅꯨꯄꯨꯔ꯫ ꯃꯅꯤꯄꯨꯔꯒꯤ ꯍꯧꯖꯤꯛ ꯋꯥꯔꯕ ꯃꯇꯝ ꯑꯁꯤꯗ ꯇꯉꯥꯏ ꯐꯗꯅ ꯂꯨꯍꯣꯡꯕꯗ ꯆꯪꯗꯕ ꯌꯥꯗꯕ ꯂꯨꯍꯣꯡꯕꯒꯤ ꯀꯥꯡꯈꯜ ꯁꯦꯠ ꯄꯨꯁꯄꯥ ꯕꯦꯗꯤꯡ ꯗꯦꯀꯣꯔꯦꯁꯟꯅ ꯑꯍꯣꯡꯕ ꯃꯃꯜꯗ ꯄꯤꯖꯔꯤ꯫ ꯑꯥꯏꯇꯦꯝ ꯈꯨꯗꯤꯡꯃꯛꯀꯤ ꯑꯣꯏꯅ ꯁꯨꯞꯅꯇꯪꯒꯤ ꯂꯨꯄꯥ 21,500꯫ ꯁꯦꯠꯇ ꯌꯥꯎꯔꯤꯕ ꯑꯥꯏꯇꯦꯝꯁꯤꯡꯗꯤ ꯕꯣꯔ ꯀꯩꯅꯥ ꯑꯅꯤꯒꯤ ꯀꯥꯡꯈꯜ ꯑꯅꯤ, ꯐꯃꯨꯡ ꯑꯅꯤꯒꯤ ꯕꯦꯗꯁꯦꯠ ꯑꯅꯤ, ꯀꯥꯟꯊ ꯀꯣꯚꯔ ꯑꯅꯤ, ꯀꯨꯁꯟ ꯀꯣꯚꯔ ꯑꯅꯤ, ꯄꯤꯂꯣ ꯀꯣꯚꯔ ꯑꯅꯤ, ꯃꯣꯟꯗꯨꯝ ꯀꯣꯚꯔ ꯑꯃ, ꯑꯦꯛꯁꯇ꯭ꯔꯥ ꯀꯥꯡꯈꯜ ꯑꯅꯤ, ꯃꯣꯟꯆꯦꯞ ꯑꯅꯤ, ꯃꯣꯟꯗꯨꯝ ꯑꯃ, ꯀꯨꯁꯟ ꯑꯍꯨꯝ, ꯀꯥꯟꯊ ꯑꯃ, ꯂꯩꯔꯨꯝ ꯑꯃ, ꯂꯨꯏ ꯑꯃ꯫ ꯄꯥꯝꯖꯕꯁꯤꯡꯅ ꯑꯀꯨꯞꯄ ꯃꯔꯣꯜꯒꯤꯗꯃꯛ ꯀꯣꯜ ꯇꯧꯕꯤꯌꯨ, 9612697906꯫ ꯑꯃꯨꯛ ꯍꯟꯅ, 9612697906꯫ ꯄꯨꯁꯄꯥ ꯕꯦꯗꯤꯡ ꯗꯦꯀꯣꯔꯦꯁꯟ, ꯕꯤꯁꯅꯨꯄꯨꯔ꯫ ꯅꯨꯡ ꯇꯨꯝꯍꯜꯂꯦ, ꯅꯨꯡ ꯇꯨꯝꯍꯜꯂꯦ꯫ ꯏꯁꯣꯔꯒꯤ ꯃꯪꯇꯥꯛ ꯑꯃꯗꯒꯤ ꯅꯨꯡ 27 mmꯒꯤ ꯃꯊꯛꯇ ꯂꯩꯕ ꯐꯥꯎꯕꯗ ꯁꯉꯥꯏ ꯌꯨꯝꯐꯝ ꯅꯨꯡꯐꯧ ꯄꯈꯥ ꯕꯦꯝꯗ ꯂꯩꯕ ꯁꯅꯥꯍꯜꯒꯤ ꯃꯅꯥ ꯃꯁꯤꯡꯅ ꯁꯦꯝꯕ ꯍꯤꯗꯥꯛ ꯊꯛꯄꯗꯒꯤ ꯅꯨꯡꯁꯤꯡ ꯄꯨꯡꯇꯨꯝ ꯇꯨꯝꯍꯟꯗꯨꯅ ꯐꯍꯟꯕ ꯉꯝꯂꯦ꯫ ꯃꯁꯤꯡꯒ, ꯀꯤꯗꯅꯤ, ꯏꯁꯤꯡ ꯀꯣꯝꯗ ꯂꯩꯕ ꯅꯨꯡꯁꯤꯡ ꯇꯨꯝꯍꯟꯗꯨꯅ ꯃꯥꯏ ꯄꯥꯛꯅ ꯂꯥꯌꯦꯡꯕ ꯉꯝꯂꯦ꯫ ꯅꯨꯡ ꯂꯩꯕꯁꯤꯡꯅ ꯑꯃꯨꯛꯇꯪ ꯆꯥꯡꯌꯦꯡ ꯇꯧꯊꯣꯛꯄꯤꯌꯨ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ, 9366752158꯫ ꯑꯃꯨꯛꯀ ꯍꯟꯅ, 9366752158꯫ ꯂꯥꯌꯦꯡꯖꯔꯤꯕ ꯁꯅꯥꯍꯜ, ꯁꯉꯥꯏ ꯌꯨꯝꯐꯝ ꯅꯨꯡꯐꯧ ꯄꯈꯥ ꯃꯦꯝ꯫ Slopeland Public School, largest and finest residential CBSE affiliated school, Khongjom. Class 11, science, arts, ꯀꯃꯔꯁꯀꯤ admission ꯍꯧꯔꯦ꯫ ꯁꯥꯇ꯭ꯔ ꯈꯨꯗꯤꯡꯃꯛ ꯑꯦꯗꯃꯤꯁꯟ ꯇꯧꯕꯗ ꯐ꯭ꯔꯤ ꯑꯣꯏꯖꯒꯅꯤ꯫ ꯂꯣꯏꯅꯅ ꯃꯤꯡ ꯆꯜꯂꯕ ꯁꯥꯇ꯭ꯔ ꯈꯨꯗꯤꯡꯃꯛꯇ ꯂꯨꯄꯥ 10,000 10,000 ꯈꯨꯗꯛꯇ ꯀꯦꯁ ꯑꯣꯏꯅ ꯄꯤꯖꯒꯅꯤ꯫ ꯑꯍꯥꯟꯕ ꯂꯥꯛꯄ ꯁꯥꯇ꯭ꯔ 100ꯗ ꯂꯨꯄꯥ 10,000 10,000, ꯄꯨꯟꯅ ꯂꯨꯄꯥ ꯂꯥꯈ 10 ꯄꯤꯔꯒꯅꯤ꯫ For more details, mail us at infos@slopelandpublicschool.com and WhatsApp us 9615520109. Once again, 9615520109. Admission open. Bachelor of Optometry for the session 2024-2025 at Yaima College of Optometry, Khangempali Pankha Huidrom Leikai, affiliated to Manipur University. The first college in Manipur to offer degree course in optometry approved by Optometry Council of India. Member of Indian Optometry Association, offers internship program under the care of Yaima Eye Hospital. For details, please visit the office of Yaima College, first floor, Yaima Eye Hospital, Khangempali Pankha Huidrom Leikai, or contact 9436080355. ꯍꯥꯡꯗꯣꯛꯆꯔꯦ, ꯍꯥꯡꯗꯣꯛꯆꯔꯦ꯫ YK college ꯋꯥꯡꯖꯤꯡꯒꯤ swimming pool ꯍꯟꯗꯛ ꯆꯍꯤꯒꯤ ꯏꯪ 2024ꯒꯤ ꯑꯣꯏꯅ ꯍꯥꯡꯗꯣꯛꯆꯔꯦ꯫ ꯁ꯭ꯋꯤꯃꯤꯡ ꯃꯁꯥꯟꯅꯕꯨ ꯄꯥꯝꯖꯕ ꯃꯤꯑꯣꯏꯁꯤꯡꯅ ꯑꯦꯗꯃꯤꯁꯟ ꯇꯧꯕꯤꯌꯨ꯫ ꯑꯦꯗꯃꯤꯁꯟ ꯐꯤꯁꯅ ꯂꯨꯄꯥ 700 ꯑꯗꯨꯒ ꯃꯟꯂꯤꯒꯤ ꯐꯤꯁꯅ ꯂꯨꯄꯥ 500ꯅꯤ꯫ ꯂꯥꯛꯂꯤꯕ ꯖꯨꯟꯒꯤ ꯇꯥꯡ 1ꯗꯒꯤ ꯁꯝꯃꯔ ꯀꯦꯝꯞ ꯑꯃꯁꯨ ꯍꯧꯖꯔꯒꯅꯤ꯫ ꯁ꯭ꯀꯨꯜ ꯈꯨꯗꯤꯡꯃꯛꯀꯤ ꯑꯣꯏꯅ ꯏꯟꯇꯔꯦꯁ ꯂꯩꯕ ꯁꯥꯇ꯭ꯔ ꯁꯥꯇ꯭ꯔꯤꯁꯤꯡꯅ ꯌꯥꯎꯕꯤꯅꯤꯡꯂꯕꯗꯤ ꯈꯨꯗꯣꯡꯆꯥꯕ ꯑꯁꯤ ꯂꯧꯕꯤꯌꯨ꯫ ꯑꯀꯨꯞꯄ ꯃꯔꯣꯜꯒꯤꯗꯃꯛ 8787482674, ꯑꯃꯨꯛ ꯍꯟꯅ 8787482674 ꯍꯥꯏꯔꯤꯕ ꯅꯝꯕꯔꯁꯤꯗ ꯀꯣꯜ ꯇꯧꯕꯤꯌꯨ꯫ ꯍꯛꯆꯥꯡ ꯐꯕꯅ ꯑꯁꯦꯡꯕ ꯂꯟꯅꯤ꯫ ꯁꯥꯟꯅ ꯈꯣꯠꯅꯕꯅ ꯅꯤꯁꯥꯗꯒꯤ ꯂꯥꯞꯅ ꯂꯩꯍꯜꯂꯤ ꯑꯃꯗꯤ ꯃꯣꯔꯦꯜꯒꯤ ꯚꯦꯂꯨ ꯋꯥꯡꯈꯠꯍꯜꯂꯤ ꯑꯃꯗꯤ ꯅꯦꯁꯅꯦꯜ ꯑꯃꯗꯤ ꯏꯟꯇꯔꯅꯦꯁꯅꯦꯜꯒꯤ ꯄ꯭ꯂꯦꯌꯥꯔ ꯑꯣꯏꯅꯅꯕ ꯃꯪꯂꯥꯟ ꯑꯗꯨ ꯃꯪꯐꯥꯎꯅꯕꯁꯨ ꯌꯥꯏ꯫ Admission open, admission open. New Era Higher Secondary School, Thoubal Okram ꯋꯥꯡꯃ ꯇꯥꯕ꯫ ꯍꯧꯈꯤꯕ ꯆꯍꯤ 2019ꯗꯒꯤ ꯀꯣꯁꯦꯝꯅ ꯂꯧꯕ ꯀ꯭ꯂꯥꯁ 12ꯀꯤ ꯑꯦꯛꯖꯥꯝꯁꯤꯡꯗ ꯁ꯭ꯀꯨꯜ ꯑꯁꯤꯒꯤ ꯄꯣꯖꯤꯁꯟ ꯍꯣꯜꯗꯔ ꯀꯌꯥ ꯄꯨꯊꯣꯛꯈꯤꯕꯗ ꯅꯠꯇꯅ, ꯍꯧꯈꯤꯕ ꯆꯍꯤ 2022-23ꯒꯤ ꯁꯦꯁꯟꯒꯤ ꯑꯣꯏꯅꯁꯨ ꯄꯣꯖꯤꯁꯟ ꯍꯣꯜꯗꯔ ꯅꯤꯄꯥꯟ, ꯏꯟꯁꯄꯥꯌꯔ ꯑꯦꯋꯥꯔꯗ 91, ꯂꯦꯇꯔ ꯃꯥꯔꯛ ꯁ꯭ꯇꯨꯗꯦꯟꯠ 1128, ꯐꯥꯔꯁ ꯗꯤꯕꯤꯖꯟ 547 ꯄꯨꯊꯣꯛꯇꯨꯅ ꯃꯅꯤꯄꯨꯔ ꯄꯨꯝꯕꯒꯤ ꯑꯍꯥꯟꯕ ꯃꯐꯝ ꯀꯟꯕ ꯉꯝꯈꯤꯕꯒꯨꯝ, ꯏꯪ 2023-24ꯒꯤ ꯁꯦꯁꯟ ꯑꯁꯤꯒꯤꯁꯨ ꯄꯣꯖꯤꯁꯟ ꯍꯣꯜꯗꯔ 16, ꯏꯟꯁꯄꯥꯌꯔ ꯑꯦꯋꯥꯔꯗ 101, ꯂꯦꯇꯔ ꯃꯥꯔꯛ ꯁ꯭ꯇꯨꯗꯦꯟꯠ 2925, ꯁꯕꯖꯦꯛ ꯇꯣꯄꯔ ꯑꯃ, ꯂꯣꯏꯅꯅ ꯑꯄꯨꯟꯕ ꯃꯍꯩꯔꯣꯏ ꯃꯁꯤꯡ 561 ꯑꯦꯛꯖꯥꯝ ꯁꯔꯨꯛ ꯌꯥꯕꯗ 100 ꯄꯥꯔꯁꯦꯟꯇꯦꯖ ꯐꯥꯔꯁ ꯗꯤꯕꯤꯖꯟꯗ ꯄꯥꯁ ꯇꯧꯗꯨꯅ ꯑꯃꯨꯛ ꯍꯟꯅ ꯃꯅꯤꯄꯨꯔ ꯄꯨꯝꯕꯒꯤ ꯑꯍꯥꯟꯕ ꯐꯤꯗꯥ ꯀꯟꯕ ꯉꯝꯂꯕ ꯁ꯭ꯀꯨꯜ꯫ ꯃꯁꯤꯗꯁꯨ ꯅꯠꯇꯅ ꯁ꯭ꯇꯦꯠ ꯂꯦꯚꯦꯜ ꯀꯝꯄꯤꯇꯤꯁꯟ ꯀꯌꯥꯗ ꯑꯍꯥꯟꯕ ꯃꯔꯥꯛ ꯀꯌꯥꯁꯨ ꯂꯦꯞꯇꯅ ꯄꯨꯔꯛꯂꯤ꯫ New Era Higher Secondary School, Thoubal Okram ꯋꯥꯡꯃ ꯇꯥꯕꯒꯤ ꯑꯅꯧꯕ ꯁꯦꯁꯟ ꯏꯪ 2024-25ꯒꯤ ꯀ꯭ꯂꯥꯁ 11 ꯁꯥꯏꯟꯁꯀꯤ ꯐꯣꯔꯝ ꯊꯥꯕ ꯍꯧꯖꯔꯦ꯫ ꯑꯦꯗꯃꯤꯁꯟ ꯐꯣꯔꯝ ꯄꯤꯁꯤꯟꯕꯒꯤ ꯑꯔꯣꯏꯕ ꯃꯇꯝ ꯕꯣꯁꯦꯝꯒꯤ ꯔꯤꯖꯜꯠ ꯍꯥꯏꯗꯣꯛꯈꯤꯕꯒꯤ ꯊꯪꯅꯕ ꯅꯨꯃꯤꯠ ꯐꯥꯎꯕ ꯑꯣꯏꯖꯒꯅꯤ꯫ ꯂꯣꯏꯅꯅ ꯁ꯭ꯀꯨꯜ ꯑꯁꯤꯗ ꯃꯍꯩꯔꯣꯏꯁꯤꯡꯅ ꯀꯥꯟꯅꯕ ꯐꯪꯂꯤꯕꯁꯤꯡꯗꯤ computer class, sound proof smart classroom, Wi-Fi campus, all classroom CCTV camera monitor, ꯅꯨꯄꯥ ꯃꯆꯥ ꯑꯃꯗꯤ ꯅꯨꯄꯤ ꯃꯆꯥꯁꯤꯡꯒꯤ separate hostel and boarding, sports club, library, sound proof study room, 24 hour ꯃꯩꯒꯤ ꯑꯋꯥꯠꯄ ꯂꯩꯍꯟꯗ꯭ꯔꯕ, ꯆꯍꯤ ꯑꯃꯗ ꯅꯨꯃꯤꯠ 225ꯅꯤ ꯃꯍꯩ ꯇꯝꯕ ꯐꯪꯍꯜꯂꯤꯕ, extra curricular activities, career counselling ꯄꯨꯝꯅꯃꯛ ꯐꯪꯍꯟꯗꯨꯅ ꯑꯍꯦꯟꯕ ꯂꯧꯁꯤꯟ ꯄꯤꯕꯗ ꯅꯠꯇꯅ ꯍꯣꯁꯇꯦꯂꯔꯁꯤꯡꯒꯤ ꯁꯕꯖꯦꯛ ꯈꯨꯗꯤꯡꯃꯛꯀꯤ ꯐ꯭ꯔꯤ ꯀꯣꯆꯤꯡ ꯀ꯭ꯂꯥꯁ, ꯈ꯭ꯋꯥꯏꯗꯒꯤ ꯑꯁꯣꯟꯕ ꯃꯍꯩꯔꯣꯏꯁꯤꯡꯒꯤ ꯁ꯭ꯄꯦꯁꯦꯜ ꯔꯦꯃꯤꯗꯤꯌꯦꯜ ꯀꯣꯆꯤꯡ ꯀ꯭ꯂꯥꯁ ꯄꯤꯗꯨꯅ ꯑꯣꯖꯥꯁꯤꯡꯅ ꯀꯠꯊꯣꯛꯄꯒ ꯂꯣꯏꯅꯅ ꯇꯨꯡꯒꯤ ꯃꯤꯔꯣꯜꯒꯤꯗꯃꯛ ꯁꯦꯝꯒꯠꯂꯤꯕ ꯁ꯭ꯀꯨꯜ ꯑꯁꯤꯗ ꯑꯗꯣꯝ ꯑꯗꯣꯝꯒꯤ ꯏꯆꯥꯁꯤꯡꯕꯨ ꯃꯤꯡ ꯆꯟꯁꯤꯟꯕꯤꯗꯨꯅ ꯏꯆꯥ ꯁꯦꯝꯕꯒꯤ ꯊꯧꯗꯥꯡ ꯂꯧꯃꯤꯟꯅꯁꯤ꯫ ꯏꯆꯥ ꯄꯣꯛꯆꯕꯒꯤ ꯆꯥꯎꯊꯣꯛꯆꯕ ꯐꯪꯃꯤꯟꯅꯁꯤ꯫ ꯑꯀꯨꯞꯄ ꯃꯔꯣꯜꯒꯤꯗꯃꯛ ꯀꯣꯜ ꯇꯧꯕꯤꯌꯨ 7085247055, ꯂꯣꯏꯅꯅ 8837040537 ꯑꯃꯗꯤ 9612915991꯫ ꯄꯥꯎꯖꯦꯟꯖꯔꯤꯕ New Era Higher Secondary School, Thoubal Okram ꯋꯥꯡꯃ ꯇꯥꯕ꯫ ꯍꯥꯡꯗꯣꯛꯆꯔꯦ, ꯍꯥꯡꯗꯣꯛꯆꯔꯦ, ꯑꯥꯏꯁꯦꯛ ꯊꯧꯕꯥꯜꯅ ꯏꯟꯈꯠꯂꯛꯂꯤꯕ ꯅꯍꯥꯔꯣꯜꯁꯤꯡꯒꯤꯗꯃꯛ ꯑꯃꯗꯤ ꯃꯍꯩꯔꯣꯏꯁꯤꯡꯒꯤꯗꯃꯛ AISEC Skill Knowledge Provider Centre, Thoubal Okram ꯋꯥꯡꯃ ꯇꯥꯕ, ꯊꯧꯕꯥꯜ꯫ ꯑꯥꯏꯁꯦꯛ ꯊꯧꯕꯥꯜꯅ ꯉꯁꯤ ꯃꯅꯤꯄꯨꯔꯒꯤ ꯃꯥꯌꯣꯛꯅꯔꯤꯕ ꯁꯤꯆꯨꯋꯦꯁꯟ ꯑꯁꯤꯗ ꯌꯦꯡꯂꯒ ꯃꯁꯥꯅ ꯃꯁꯥꯒꯤ ꯊꯕꯛ ꯄꯤꯖꯅꯕꯒꯤ ꯄꯥꯟꯗꯝꯗ ꯑꯥꯏꯁꯦꯛ NSDCꯅ ꯁꯔꯇꯤꯐꯥꯏꯗ ꯇꯧꯒꯗꯕ ꯁ꯭ꯀꯤꯜ ꯇ꯭ꯔꯦꯅꯤꯡꯒꯤ ꯈꯨꯗꯣꯡꯆꯥꯕ ꯄꯤꯖꯔꯤ꯫ ꯀꯣꯔꯁꯁꯤꯡ ꯑꯗꯨꯗꯤ: ꯑꯍꯥꯟꯕꯗ Certificate Course in Computer Concept, CCC, ꯑꯅꯤꯁꯨꯕꯗ Certificate Course in Accounting with Tally, ꯑꯃꯗꯤ ꯅꯨꯄꯤ ꯃꯆꯥꯁꯤꯡ, ꯍꯥꯎꯁꯋꯥꯏꯐꯁꯤꯡ ꯑꯃꯗꯤ ꯇ꯭ꯔꯥꯟꯁꯖꯦꯟꯗꯔꯁꯤꯡꯒꯤꯗꯃꯛꯇ Certificate Course in Basic of Beauty, Hair Dresser and Bridal Makeup꯫ Makeup course ꯑꯁꯤ ꯏꯟꯇ꯭ꯔꯣꯗꯛꯇꯔꯤ ꯑꯣꯐꯔ